ॐ नमः शिवाय। ॐ नमः शिवाय। ॐ नमः देव योगेश्वराय। महादेवं महाज्ञानं महायोगी महेश्वरं महापापहरं देवं मकराय नमः। प्रातः स्मरामि भवभीतिहरं सुरेशं गङ्गाधरं वृषभवाहनं श्रीकेशम्। ॐ नमः शिवाय। ॐ नमः शिवाय। ॐ नमः देव योगेश्वराय। ꯍꯦ ꯄ꯭ꯔꯚꯨ, ꯐꯪꯉꯝꯗ꯭ꯔꯕ ꯃꯤꯡꯊꯣꯜ 108 ꯐꯪꯕꯤꯔꯤꯕ ꯕ꯭ꯔꯍ꯭ꯃꯥ, ꯕꯤꯁꯅꯨ, ꯃꯍꯦꯁꯣꯔ ꯑꯍꯨꯝꯒꯤ ꯑꯄꯨꯟꯕ ꯁꯛꯇꯝ ꯄꯨꯗꯨꯅ ꯖꯒꯠ ꯒꯨꯔꯨ ꯑꯣꯏꯔꯤꯕ, ꯆꯦꯡ, ꯊꯣꯏꯗꯤꯡ, ꯂꯩ, ꯇꯨꯜꯁꯤ ꯄꯇ꯭ꯔ ꯈꯔꯗꯪ ꯀꯠꯆꯕ ꯅꯠꯇꯅ ꯅꯅꯥꯏꯒꯤ ꯑꯇꯩ ꯄꯣꯠꯂꯝ ꯂꯩꯖꯗꯦ꯫ ꯄ꯭ꯔꯚꯨ, ꯅꯪꯗꯤ ꯑꯆꯥꯟ ꯃꯤꯔꯥꯏ ꯅꯥꯏꯗꯦ ꯍꯥꯏꯕꯒꯤꯗꯃꯛ ꯁꯝꯚꯨꯅꯥꯊ ꯀꯧꯕꯅꯤ꯫ ꯇꯣꯜꯂꯕꯤ ꯅꯅꯥꯏ ꯀꯨꯟꯇꯤꯅ ꯊꯃꯣꯏꯒꯤ ꯑꯁꯦꯡꯕ ꯄ꯭ꯔꯦꯝ ꯚꯛꯇꯤꯒ ꯂꯣꯏꯅꯅ ꯅꯨꯃꯤꯠ ꯈꯨꯗꯤꯡꯒꯤ ꯆꯣꯔꯣꯟ ꯄꯨꯖꯥ ꯀꯠꯆꯕ ꯂꯠꯅꯕ ꯂꯩꯇꯅ ꯂꯧꯕꯤꯌꯨꯀꯣ, ꯍꯦ ꯚꯣꯂꯥꯅꯥꯊ, ꯍꯦ ꯗꯦꯕ ꯖꯣꯒꯦꯁ꯭ꯋꯔ꯫ ꯅꯅꯥꯏ ꯀꯨꯟꯇꯤꯒꯤ ꯏꯆꯥ ꯃꯉꯥꯁꯦ ꯒꯨꯔꯨꯖꯣꯟꯁꯤꯡꯒꯤ ꯁꯦꯕꯥ ꯐꯪꯖꯕ, ꯕꯦꯗ ꯙꯔꯃꯒꯤ ꯃꯅꯥꯏ ꯑꯣꯏꯖꯗꯨꯅ ꯁꯥꯙꯨ ꯕꯩꯁꯅꯣꯞꯀꯤ ꯃꯔꯨꯞ ꯑꯣꯏꯖꯕ, ꯍꯦ ꯁꯝꯚꯨ, ꯃꯇꯝ ꯂꯩꯕ ꯐꯤꯔꯤꯛꯇ ꯅꯪꯒꯤ ꯅꯈꯣꯡ ꯈꯥꯒꯤ ꯅꯅꯥꯏ ꯑꯣꯏꯖꯕ ꯄꯤꯅꯕꯤꯌꯨꯀꯣ, ꯍꯦ ꯄ꯭ꯔꯚꯨ꯫ ꯅꯨꯃꯤꯠ ꯈꯨꯗꯤꯡꯒꯤ ꯒꯟꯙꯥꯔꯤ ꯑꯩꯒꯤ ꯁꯤꯕ ꯃꯟꯗꯤꯔ ꯑꯁꯤꯗ ꯑꯩꯅ ꯄꯨꯖꯥ ꯀꯠꯇ꯭ꯔꯤꯉꯩꯒꯤ ꯃꯥꯡꯑꯣꯏꯅꯅ ꯗꯦꯕ ꯖꯨꯒꯦꯁꯣꯔꯕꯨ ꯍꯨꯔꯥꯜꯗꯨꯅ ꯄꯨꯖꯥ ꯀꯠꯄ ꯀꯅꯥꯒꯨꯝꯕ ꯑꯃ ꯌꯥꯎꯔꯦ꯫ ꯂꯩꯔꯝꯂꯤꯕ ꯆꯦꯡ, ꯊꯣꯏꯗꯤꯡ, ꯇꯨꯂꯁꯤ ꯄꯇ꯭ꯔꯁꯤꯕꯨ ꯄꯨꯖꯥ ꯀꯠꯂꯝꯕꯒꯤ ꯅꯠꯇꯅ ꯀꯔꯤꯒꯤ ꯑꯣꯏꯒꯅꯤ? ꯀꯠꯂꯝꯂꯤꯕ ꯄꯣꯠꯂꯝ ꯑꯁꯤꯒꯤ ꯃꯇꯨꯡ ꯏꯟꯅ ꯂꯥꯏꯔ ꯑꯗꯣꯜ ꯇꯥꯔꯕ ꯃꯤꯑꯣꯏ ꯑꯃ ꯁꯣꯏꯗꯅ ꯑꯣꯏꯒꯅꯤ꯫ ꯎꯁꯤꯠ ꯊꯑꯣꯏꯗꯦꯗ ꯍꯁꯇꯤꯅꯥ ꯃꯆꯥꯁꯤꯡꯁꯦ꯫ ꯀꯅꯥ ꯑꯣꯏꯔꯤꯒꯕ? ꯀꯔꯤ ꯌꯦꯡꯂꯤ ꯃꯤꯔꯦꯝ ꯅꯈꯣꯏꯕꯣ? ꯆꯥꯒꯅꯤ ꯍꯥꯏꯕꯇ ꯃꯈꯪꯕ ꯏꯔꯥꯡ ꯈꯪꯗꯕ ꯁꯥ꯫ ꯃꯟꯗꯤꯔꯁꯦ ꯁꯦꯡꯗꯣꯛꯑꯣ ꯀꯅꯥꯅꯣꯃ꯫ ꯊꯕꯛ ꯄꯨꯝꯅꯃꯛꯁꯦ ꯏꯈꯨꯠꯅ ꯁꯦꯝ ꯁꯥꯔꯒ ꯍꯣꯠꯅꯔꯕꯗꯤ ꯄꯨꯝꯅꯃꯛ ꯅꯪꯒꯅꯤ꯫ ꯍꯨꯔꯥꯜꯗꯨꯅ ꯄꯨꯖꯥ ꯀꯠꯄ ꯃꯤꯁꯨ ꯅꯍꯥꯟꯅ ꯈꯪꯒꯅꯤ꯫ ꯅꯠꯇꯦ, ꯅꯈꯣꯏꯕꯨ ꯉꯁꯤꯒꯤ ꯃꯟꯗꯤꯔ ꯁꯦꯡꯗꯣꯛꯇ꯭ꯔꯕ꯭ꯔꯣ? ꯐꯔꯦ, ꯐꯔꯦ, ꯌꯥꯔꯦ꯫ ꯄꯣꯠꯂꯝꯁꯤꯡꯗꯣ ꯃꯟꯗꯤꯔꯗ ꯊꯝꯂꯣ꯫ ꯍꯟꯗꯣꯛꯈ꯭ꯔꯣ ꯅꯈꯣꯏ꯫ ꯁꯤꯕ ꯄꯨꯖꯥ ꯀꯠꯀꯦ ꯑꯩ꯫ ꯑꯣꯝ ꯅꯃꯣ ꯁꯤꯕꯥꯏ꯫ ꯑꯣꯝ ꯅꯃꯣ ꯁꯤꯕꯥꯏ꯫ ꯑꯣꯝ ꯅꯃꯣ ꯁꯤꯕꯥꯏ꯫ ꯆꯥꯟꯕꯤ ꯍꯩꯕ, ꯄꯤꯅ ꯍꯩꯕ ꯍꯦ ꯚꯨꯇꯅꯥꯊ, ꯅꯅꯥꯏ ꯒꯟꯙꯥꯔꯤꯅ ꯅꯨꯃꯤꯠ ꯈꯨꯗꯤꯡꯒꯤ ꯄꯣꯠꯂꯝ ꯁꯨꯅ ꯄ꯭ꯔꯚꯨꯒꯤ ꯄꯨꯖꯥ ꯀꯠꯄꯅꯤ꯫ ꯏꯆꯥ ꯅꯤꯄꯥ 100ꯒꯤ ꯃꯪꯒꯣꯜ ꯅꯤꯖꯕꯅꯤ꯫ ꯍꯦ ꯁꯪꯀꯔ, ꯏꯆꯥ ꯅꯤꯄꯥ ꯑꯍꯟ ꯗꯨꯔꯖꯣꯙꯟꯅ ꯁꯔꯕꯚꯧꯃꯥꯕꯇꯤ ꯃꯤꯡꯊꯣꯜ ꯐꯪꯖꯔꯤꯕꯁꯤꯒꯤ ꯃꯊꯛꯇ ꯃꯇꯤꯛ ꯃꯉꯥꯜ ꯍꯦꯟꯅ ꯄꯤꯕꯤꯗꯨꯅ ꯔꯥꯖ ꯆꯀ꯭ꯔꯕꯇꯤ ꯐꯪꯍꯟꯕꯤꯌꯨ꯫ ꯃꯇꯝ ꯄꯨꯝꯕꯗ ꯀꯨꯟꯇꯤꯒꯤ ꯃꯆꯥꯅꯤꯄꯥ ꯃꯉꯥꯅ ꯏꯆꯥꯁꯤꯡꯒꯤ ꯃꯈꯥ ꯄꯣꯟꯅ ꯂꯩꯍꯟꯕꯤꯌꯨ꯫ ꯖꯥꯏ ꯁꯪꯀꯔ, ꯍꯔ ꯍꯔ ꯃꯍꯥꯗꯦꯕ꯫ ꯐꯩ, ꯈꯪꯂꯣꯏꯗ꯭ꯔꯗꯣ ꯍꯌꯦꯡꯗꯤ꯫ ꯕꯤꯖꯌꯥ ꯍꯁꯇꯤꯅꯥꯒꯤ ꯃꯔꯤꯜ ꯂꯩꯕ ꯅꯤꯄꯥ ꯅꯨꯄꯤ ꯀꯅꯥꯅꯣ? ꯎꯁꯤꯠ ꯊꯑꯣꯏꯗꯅ ꯔꯥꯖ ꯕꯦꯚꯥꯔ ꯋꯥꯡꯃꯗ ꯒꯟꯙꯥꯔꯤ ꯑꯩꯒꯤ ꯁꯤꯕ ꯃꯟꯗꯤꯔꯗꯨ ꯍꯨꯔꯥꯜꯗꯨꯅ ꯄꯨꯖꯥ ꯀꯠꯄ꯫ ꯁꯔꯕꯚꯧꯃꯥꯕꯇꯤ ꯃꯤꯡꯊꯣꯜ ꯐꯪꯂꯤꯕꯤ ꯗꯨꯔꯖꯣꯙꯟ ꯄꯣꯛꯄꯤ ꯒꯟꯙꯥꯔꯤꯅꯤ ꯑꯩ꯫ ꯁꯔꯒꯒꯤ ꯀꯣꯅꯨꯡ ꯑꯃ꯭ꯔꯥꯕꯇꯤꯕꯨ ꯉꯝꯖꯕ, ꯍꯁꯇꯤꯅꯥꯒꯤ ꯀꯣꯅꯨꯡꯗ ꯅꯤꯡꯊꯧꯔꯦꯜ ꯑꯣꯏꯅ ꯍꯥꯏꯅ ꯍꯨꯝꯅ ꯄꯥꯜꯂꯤꯕ ꯙ꯭ꯔꯤꯁꯇ꯭ꯔꯔꯥꯁꯇ꯭ꯔ ꯅꯤꯡꯊꯧꯔꯦꯜꯒꯤ ꯃꯍꯥꯔꯥꯅꯤ ꯒꯟꯙꯥꯔꯤ ꯑꯩꯒꯤ ꯗꯦꯕ ꯖꯣꯒꯦꯁꯣꯔꯕꯨ ꯍꯨꯔꯥꯜꯗꯨꯅ ꯄꯨꯖꯥ ꯀꯠꯂꯤꯕ ꯅꯍꯥꯛ ꯍꯌꯦꯡꯗꯤ ꯁꯣꯏꯗꯅ ꯐꯥꯔꯒ ꯃꯇꯤꯛ ꯆꯥꯕ ꯆꯩꯔꯥꯛ ꯐꯪꯍꯟꯒꯦ꯫ ꯍꯌꯦꯡꯗꯤ ꯅꯤꯁꯥꯟꯇꯒꯤ ꯄꯨꯡꯐꯝ ꯍꯦꯛ ꯍꯧꯕꯗ ꯃꯐꯝ ꯑꯁꯤꯃꯛꯇꯗ ꯑꯩꯍꯥꯛ ꯁꯣꯏꯗꯅ ꯊꯨꯡꯂꯒꯅꯤ꯫ ꯖꯩ ꯒꯨꯔꯨꯗꯦꯕ! ꯖꯩ ꯒꯨꯔꯨꯗꯦꯕ! ꯖꯩ ꯒꯨꯔꯨꯗꯦꯕ! ꯏꯃꯥꯒꯤ ꯌꯥꯏꯃꯕ ꯑꯔꯖꯨꯟ꯫ ꯏꯃꯥ, ꯆꯣꯔꯣꯟ ꯁꯣꯛꯅ ꯈꯨꯔꯨꯝꯖꯔꯤ꯫ ꯅꯁꯥ ꯁꯦꯡꯗꯣꯛꯇꯨꯅ ꯏꯔꯨ ꯃꯥꯏꯊꯖꯔꯕꯔꯥ? ꯅꯪꯅ ꯈꯨꯠꯂꯥꯏ ꯑꯧꯔꯥꯏꯔꯤꯕꯗꯤ ꯏꯕꯨꯡꯉꯣ? ꯄ꯭ꯔꯥꯇ ꯀ꯭ꯔꯤꯌꯥ ꯄꯨꯝꯅꯃꯛ ꯂꯣꯏꯖꯔꯦ, ꯏꯃꯥ꯫ ꯅꯌꯥꯝꯕ ꯑꯅꯤ, ꯅꯅꯥꯎ ꯑꯅꯤꯗꯤ ꯒꯪꯒꯥ ꯁ꯭ꯅꯥꯟ ꯆꯠꯈ꯭ꯔꯕ꯭ꯔꯥ? ꯆꯠꯈ꯭ꯔꯦ, ꯏꯃꯥ꯫ ꯌꯥꯝꯕꯨꯡ ꯑꯅꯤ, ꯏꯅꯥꯎ ꯑꯅꯤ ꯉꯥꯏꯖꯕ ꯑꯣꯏꯅ ꯉꯔꯥꯡ ꯒꯨꯔꯨꯅ ꯇꯥꯛꯄꯤꯕ ꯂꯤꯔꯨꯡ ꯕꯤꯗ꯭ꯌꯥ ꯈꯔꯗꯪ ꯅꯤꯡꯁꯤꯡꯖꯕꯅꯤ꯫ ꯑꯧꯔꯥꯏꯌꯨ, ꯑꯧꯔꯥꯏꯌꯨ꯫ ꯅꯍꯩ ꯇꯝꯈꯠꯂꯛꯄ ꯍꯥꯏꯕꯁꯤꯗꯤ ꯅꯊꯛ ꯊꯣꯡꯕꯁꯤꯡꯅ ꯇꯧꯔꯤꯕꯗꯨ ꯌꯥꯝꯅ ꯃꯨꯟꯅ ꯌꯦꯡꯒꯗꯕꯅꯤ꯫ ꯒꯨꯔꯨꯒꯤ ꯃꯐꯝꯗ ꯄꯨꯛꯅꯤꯡ ꯁꯦꯞꯄ ꯌꯥꯗꯦ꯫ ꯒꯨꯔꯨꯅ ꯄꯦꯟꯕꯤꯗ꯭ꯔꯕ ꯁꯤꯁ꯭ꯌꯗꯤ ꯕꯤꯗ꯭ꯌꯥ ꯃꯄꯨꯡ ꯐꯥꯕ ꯈꯛ ꯉꯝꯂꯣꯏ꯫ ꯏꯃꯥ꯫ ꯅꯪꯕꯨ ꯇꯥꯛꯄꯤ ꯇꯝꯕꯤꯕ ꯒꯨꯔꯨꯇꯁꯨ ꯅꯠꯇꯦ, ꯂꯩꯄꯥꯛ ꯃꯤꯌꯥꯝꯒꯤ ꯑꯣꯏꯕ ꯒꯨꯔꯨ ꯈꯨꯗꯤꯡꯁꯨ ꯚꯛꯇꯤ ꯀꯥꯏꯕ ꯍꯧꯅꯗꯦ꯫ ꯏꯃꯥꯒꯤ ꯏꯕꯨꯡꯉꯣ, ꯒꯨꯔꯨꯒꯤ ꯌꯥꯊꯪ, ꯒꯨꯔꯨꯅ ꯇꯥꯛꯄꯤ ꯇꯝꯕꯤꯕ ꯍꯥꯏꯕꯁꯦ ꯏꯁꯣꯔꯃꯛꯅ ꯇꯥꯛꯄꯤꯕ ꯌꯥꯊꯪꯅꯤ ꯈꯟꯒꯗꯕꯅꯤ꯫ ꯑꯗꯨꯒꯨꯝꯕ ꯃꯍꯥꯛ ꯑꯗꯨꯇꯅ ꯒꯨꯔꯨꯒꯤ ꯊꯧꯖꯥꯜ ꯐꯪꯖꯗꯨꯅ ꯃꯤꯊꯣꯏ ꯃꯤꯍꯦꯟꯕ ꯑꯣꯏꯒꯗꯕꯅꯤ꯫ ꯅꯍꯩ ꯇꯝꯕ ꯍꯥꯏꯕꯁꯤꯗꯤ ꯅꯃꯥꯟꯅꯕ ꯑꯇꯩꯅ ꯒꯨꯔꯨꯒꯤ ꯅꯥꯛꯇ ꯌꯧꯗ꯭ꯔꯤꯉꯩꯗ ꯅꯪꯅ ꯍꯥꯟꯅ ꯌꯧꯒꯗꯕꯅꯤ꯫ ꯇꯝꯕꯗꯅ ꯃꯌꯥꯝꯗꯒꯤ ꯆꯣꯟꯊꯅ ꯇꯝꯍꯧꯒꯅꯤ꯫ ꯑꯉꯟꯕ ꯑꯌꯨꯛ, ꯑꯆꯤꯛꯄ ꯑꯍꯤꯡ ꯍꯥꯏꯕꯁꯦ ꯅꯍꯩ ꯇꯝꯈꯠꯂꯛꯂꯤꯕ ꯅꯈꯣꯏꯒꯤ ꯁꯥꯙꯅꯥꯒꯤ ꯈ꯭ꯋꯥꯏꯗꯒꯤ ꯐꯕ ꯃꯇꯝ꯫ ꯏꯃꯥ꯫ ꯐꯔꯦ, ꯐꯔꯦ꯫ ꯏꯃꯥ ꯁꯤꯕ ꯄꯨꯖꯥ ꯃꯇꯝ ꯑꯣꯏꯔꯦ, ꯆꯠꯂꯨꯈꯤꯒꯦ꯫ ꯏꯃꯥ, ꯂꯦꯡꯕꯤꯔꯨꯔꯣ꯫ ꯏꯃꯥꯒꯤ ꯑꯔꯖꯨꯟ, ꯅꯌꯥꯝꯕ ꯌꯥꯏꯃꯗꯣ ꯃꯃꯥꯟꯅꯕꯒ ꯈꯠꯅꯒꯅꯨ ꯍꯥꯏꯌꯨꯀꯣ꯫ ꯍꯥꯏꯖꯒꯦ, ꯏꯃꯥ꯫ ꯑꯣꯟꯊꯣꯛꯅ ꯋꯥꯔꯦꯗꯀꯣ, ꯏꯆꯤꯜ ꯏꯅꯥꯎ ꯑꯩꯈꯣꯏ ꯃꯉꯥꯒꯤ ꯂꯥꯏꯔꯕ ꯏꯃꯥꯁꯦ꯫ ꯏꯆꯤꯜ ꯏꯅꯥꯎ ꯑꯩꯈꯣꯏꯅ ꯏꯃꯥꯕꯨ ꯏꯃꯥ ꯑꯣꯏꯅ ꯐꯪꯖꯕꯗꯤ ꯀꯌꯥꯗ ꯂꯥꯏꯕꯛ ꯐꯔꯤꯕ꯫ ꯏꯅꯥꯎ ꯁꯣꯍꯗꯦꯕ ꯅꯀꯨꯜ ꯑꯅꯤꯗꯤ ꯊꯣꯠꯆ ꯅꯧꯖꯔꯤꯕꯅꯤ꯫ ꯑꯩꯈꯣꯏ ꯑꯇꯩꯗꯤ ꯄꯥꯝꯕꯣꯝ ꯄꯥꯡꯒꯜ ꯆꯥꯎꯔꯕ ꯉꯥꯛꯇꯅꯤ꯫ ꯑꯗꯨꯕꯨ ꯉꯁꯤ ꯐꯥꯎꯕ ꯅꯍꯩ ꯇꯝꯈꯣ, ꯅꯍꯩ ꯃꯄꯨꯡ ꯐꯥꯗ꯭ꯔꯤ ꯐꯥꯎꯕ ꯑꯩꯈꯣꯏꯕꯨ ꯏꯄꯨꯛ ꯊꯥꯛꯄꯤꯒꯅꯤ ꯍꯥꯏꯗꯨꯅ ꯋꯥꯅ ꯏꯆꯤꯜ ꯏꯅꯥꯎ ꯃꯉꯥꯕꯨ ꯌꯣꯛꯄꯤꯔꯤ꯫ ꯀꯔꯝꯕ ꯅꯨꯃꯤꯠꯇ ꯏꯃꯥꯕꯨ ꯈꯨꯌꯥ ꯇꯨꯁꯤꯠꯅ ꯄꯣꯊꯥꯕ ꯐꯪꯍꯟꯕ ꯉꯝꯂꯛꯀꯕ? ꯑꯣꯝ ꯅꯃꯍ ꯁꯤꯕꯥꯌ꯫ ꯑꯣ, ꯅꯍꯥꯛ꯫ ꯑꯣꯝ ꯅꯃꯍ ꯁꯤꯕꯥꯌ꯫ ꯑꯣꯝ ꯅꯃꯍ ꯗꯦꯕ ꯖꯣꯒꯦꯁ꯭ꯋꯔꯥꯌ꯫ ꯀꯨꯟꯇꯤ, ꯉꯥꯏꯈꯣ, ꯄꯨꯖꯥ ꯂꯦꯞꯈꯣ꯫ ꯀꯅꯥ? ꯏꯆꯦ ꯕꯦꯝꯃ, ꯀꯩꯗꯧꯕꯤꯔꯦ? ꯀꯔꯤ ꯇꯥꯛꯄꯤꯒꯗꯕ? ꯀꯔꯤ ꯇꯥꯛꯄꯤꯒꯗꯕꯕꯨ ꯍꯥꯏꯖꯕ ꯁꯥꯔꯤ꯫ ꯍꯩ, ꯍꯨꯔꯥꯟꯕꯤ! ꯏꯆꯦ ꯕꯦꯝꯃ꯫ ꯅꯨꯃꯤꯠ ꯈꯨꯗꯤꯡꯒꯤ ꯑꯩꯒꯤ ꯃꯥꯡ ꯊꯥꯅ ꯍꯨꯔꯥꯟꯗꯨꯅ ꯑꯩꯒꯤ ꯗꯦꯕ ꯖꯣꯒꯦꯁꯣꯔ ꯁꯤꯕꯕꯨ ꯄꯨꯖꯥ ꯀꯠꯂꯤ ꯍꯥꯏꯕꯁꯤ ꯅꯪꯅꯤ, ꯅꯠꯇ꯭ꯔꯥ? ꯅꯤꯁꯥꯟꯇꯒꯤ ꯃꯇꯝ ꯀꯥꯏꯗꯅ ꯅꯤꯇꯤꯒꯤ ꯅꯅꯥꯎꯅ ꯗꯦꯕ ꯖꯣꯒꯦꯁꯣꯔꯒꯤ ꯄꯨꯖꯥ ꯀꯠꯆꯩ꯫ ꯃꯁꯤꯗ ꯅꯅꯥꯎꯅ ꯀꯔꯤ ꯂꯪꯖꯈꯤꯕ ꯂꯩꯔꯗꯨꯅ ꯍꯨꯔꯥꯟꯕꯤ ꯍꯥꯏꯕ ꯋꯥꯍꯩ ꯑꯗꯨ ꯇꯥꯛꯄꯤꯔꯤꯕ? ꯍꯩ, ꯀꯅꯥꯒꯨꯝꯕꯤ ꯑꯇꯩ ꯑꯣꯏꯔꯒꯗꯤ ꯒꯟꯙꯥꯔꯤꯒꯤ ꯏꯇꯤꯛ ꯈꯪꯒꯗꯕꯅꯤ꯫ ꯑꯗꯨꯕꯨ ꯉꯥꯛꯄꯤꯔꯕꯅꯤ꯫ ꯈꯪꯉꯨ, ꯅꯪꯅ ꯗꯦꯕ ꯖꯣꯒꯦꯁꯣꯔꯒꯤ ꯁꯦꯕꯥ ꯆꯪꯕ ꯄꯨꯖꯥ ꯀꯠꯄ ꯌꯥꯔꯣꯏ꯫ ꯆꯠꯂꯨ꯫ ꯏꯆꯦ ꯕꯦꯝꯃ, ꯏꯆꯦ ꯕꯦꯝꯃꯒꯤ ꯋꯥꯐꯝ ꯑꯁꯤꯕꯨ ꯅꯅꯥꯎꯒꯤ ꯋꯥꯈꯜꯅ ꯂꯥꯝꯕ ꯈꯪꯖꯗ꯭ꯔꯦ꯫ ꯀꯨꯟꯇꯤ, ꯃꯟꯗꯤꯔ ꯑꯁꯦ ꯁꯔꯕꯚꯧꯃꯥꯕꯇꯤ ꯗꯨꯔꯖꯣꯙꯟ ꯄꯣꯛꯄꯤ ꯃꯃꯥ ꯙ꯭ꯔꯤꯁꯇꯔꯥꯁꯇ꯭ꯔ ꯅꯤꯡꯊꯧꯔꯦꯟꯒꯤ ꯃꯍꯥꯔꯥꯅꯤ ꯒꯟꯙꯥꯔꯤꯒꯤ ꯁꯤꯕ ꯃꯟꯗꯤꯔꯅꯤ ꯈꯪꯂꯦꯗꯅ꯫ ꯁꯛꯅꯥꯏꯕ ꯃꯐꯝꯅꯤ꯫ ꯃꯤꯆꯝ ꯄ꯭ꯔꯖꯥ ꯑꯃꯅ ꯃꯅꯤꯡ ꯇꯝꯅ ꯆꯪꯕ ꯌꯥꯔꯣꯏ꯫ ꯇꯥꯛꯄꯤꯔꯤꯕꯁꯤꯕꯨ ꯏꯆꯦ ꯕꯦꯝꯃ, ꯍꯣꯁꯇꯤꯅꯥꯒꯤ ꯔꯥꯖꯕꯪꯁꯒꯤ ꯂꯩꯃꯂꯛ ꯑꯁꯤꯗ ꯀꯨꯟꯇꯤꯒꯤ ꯃꯐꯝ ꯌꯥꯎꯗ꯭ꯔꯕ? ꯃꯁꯤꯃꯗꯤ ꯈꯟꯊꯕꯤꯌꯨ ꯏꯆꯦ ꯕꯦꯝꯃ, ꯅꯅꯥꯎꯁꯨ ꯚꯣꯖ ꯔꯥꯖꯒꯤ ꯃꯃꯣꯝꯅꯤ꯫ ꯍꯣꯁꯇꯤꯅꯥꯒꯤ ꯔꯥꯖꯒꯥꯗꯤ ꯑꯁꯤꯃꯛ ꯃꯄꯥꯝꯕꯣ ꯃꯄꯥꯡꯒꯜꯅ ꯉꯥꯛꯄꯤ ꯀꯟꯕꯤꯔꯝꯕ ꯃꯍꯥꯔꯥꯖ ꯄꯥꯟꯗꯨꯒꯤ ꯃꯍꯥꯔꯥꯅꯤꯅꯤ ꯑꯩ꯫ ꯃꯟꯗꯤꯔ ꯑꯁꯤꯗ ꯑꯩꯒꯤꯁꯨ ꯆꯞ ꯆꯥꯕ ꯍꯛ ꯂꯩꯐꯝ ꯊꯣꯛꯏ꯫ ꯀꯔꯝꯕ ꯋꯥꯈꯜꯅ ꯅꯤꯡꯊꯧ ꯑꯣꯏꯈꯤꯕ ꯀꯅꯥꯒꯤ ꯂꯩꯃꯅꯣ ꯅꯪꯕꯣ? ꯂꯥꯏꯔꯁꯨ ꯗꯠꯅꯕꯤ ꯅꯪꯒꯤ ꯑꯙꯤꯀꯥꯔ ꯂꯩꯇꯦ ꯃꯟꯗꯤꯔ ꯑꯁꯤꯗ꯫ ꯋꯥ ꯃꯈꯥ ꯇꯥꯒꯅꯨ꯫ ꯏꯆꯦ ꯕꯦꯝꯃ, ꯅꯈꯥꯒꯤ ꯅꯅꯥꯎꯅꯤ ꯍꯥꯏꯗꯨꯅꯁꯨ ꯆꯠꯅꯕꯤ ꯋꯥꯡꯃ ꯂꯥꯟꯕ ꯋꯥꯍꯩ ꯇꯥꯛꯄꯤꯒꯅꯨ꯫ ꯇꯞꯊꯕꯤꯌꯨ, ꯇꯞꯊꯕꯤꯌꯨ꯫ ꯀꯅꯥꯒꯨꯝꯕ ꯍꯣꯁꯇꯤꯅꯥꯒꯤ ꯅꯅꯥꯏꯁꯤꯡ ꯇꯥꯔꯒ ꯌꯥꯝꯅ ꯉꯛꯅꯔꯅꯤ꯫ ꯂꯨꯈ꯭ꯔꯥꯕꯤ ꯑꯃꯅ ꯃꯍꯥꯔꯥꯅꯤ ꯑꯃꯒꯤ ꯃꯐꯝꯗꯒꯤ ꯕꯦꯕꯍꯥꯔ ꯄꯥꯝꯃꯤ꯫ ꯍꯥꯏ, ꯀꯨꯟꯇꯤ, ꯅꯪꯒꯤ ꯄꯤꯛꯈ꯭ꯔꯕ ꯅꯆꯤꯟ ꯑꯗꯨꯅ ꯒꯟꯙꯥꯔꯤ ꯑꯩꯉꯣꯟꯗ ꯏꯆꯦ ꯍꯥꯏꯅ ꯀꯧꯖꯔꯤꯕ ꯑꯗꯨꯃꯛ ꯅꯊꯟꯇ ꯏꯀꯥꯏꯖꯗ꯭ꯔꯥ? ꯃꯗꯨꯃꯛ ꯔꯥꯖ ꯕꯦꯕꯍꯥꯔ ꯈꯪꯗꯕꯤ ꯑꯃꯒꯤ ꯂꯤꯆꯠꯅꯤ꯫ ꯑꯩꯍꯥꯛꯁꯦ ꯃꯍꯥꯔꯥꯅꯤꯅꯤ, ꯈꯪꯂꯦꯗꯅ꯫ ꯃꯗꯨꯁꯨ ꯃꯔꯛ ꯃꯌꯥꯒꯤ ꯅꯠꯇꯕ, ꯗꯦꯕꯔꯥꯖ ꯏꯟꯗ꯭ꯔꯃꯛꯀꯤ ꯔꯥꯖ ꯁꯤꯡꯍꯥꯁꯟꯒ ꯆꯥꯡꯗꯝꯅꯕꯗ ꯅꯣꯞꯇ꯭ꯔꯕ ꯍꯁꯇꯤꯅꯥꯒꯤ ꯔꯥꯖ ꯁꯤꯡꯍꯥꯁꯟꯗ ꯐꯝꯂꯤꯕ ꯅꯤꯡꯊꯧꯔꯦꯜꯒꯤ ꯃꯍꯥꯔꯥꯅꯤ꯫ ꯃꯃꯤꯡꯇ ꯇꯥꯕꯗ ꯇꯨꯖꯨꯡꯅꯔꯤꯕ ꯚꯤꯁꯃ, ꯗ꯭ꯔꯣꯟ, ꯀ꯭ꯔꯤꯄꯥꯆꯥꯔꯖꯅꯆꯤꯡꯕ ꯀꯌꯥ ꯀꯌꯥꯅ ꯐꯝꯅꯥꯏꯕ ꯑꯣꯏꯗꯨꯅ ꯊꯧꯒꯟꯖꯔꯤꯕ ꯑꯗꯨꯒꯨꯝꯕ ꯅꯤꯡꯊꯧꯔꯦꯜ ꯑꯃꯒꯤ ꯃꯍꯥꯔꯥꯅꯤꯅꯦ ꯑꯩꯁꯦ꯫ ꯑꯗꯨꯛ ꯃꯇꯤꯛ ꯂꯩꯔꯕ ꯅꯤꯡꯊꯧꯔꯦꯜ ꯑꯣꯏꯅ ꯔꯥꯖꯒꯥꯗꯤꯗ ꯐꯝꯖꯕ ꯐꯪꯂꯤꯕ, ꯃꯍꯥꯔꯥꯅꯤ ꯍꯥꯏꯕꯤ ꯄꯗꯕꯤ ꯐꯪꯂꯤꯕ ꯑꯗꯨꯃꯛ ꯂꯩꯈꯤꯗ꯭ꯔꯕ ꯑꯩꯒꯤ ꯏꯄꯨꯔꯣꯏꯕ ꯑꯃꯗꯤ ꯂꯥꯏꯔꯕꯤ ꯀꯨꯟꯇꯤ ꯑꯅꯤꯅ ꯙꯔꯃꯒ ꯂꯣꯏꯅꯅ ꯀꯠꯄ ꯗꯥꯟ꯫ ꯂꯩꯄꯥꯛꯀꯤ ꯅꯤꯡꯊꯧ ꯂꯩꯈꯤꯗꯕ ꯊꯣꯛꯂꯕꯗꯤ ꯈꯨꯕꯝ ꯐꯪꯕꯗ ꯃꯇꯤꯛ ꯆꯥꯕꯅ ꯅꯤꯡꯊꯧ ꯈꯨꯕꯝ ꯐꯪꯖꯕꯇꯅꯤ꯫ ꯋꯥꯈꯜ ꯌꯥꯎꯗꯕ, ꯈꯟꯊꯍꯧꯗꯕ ꯋꯥꯍꯩꯇꯅ ꯃꯤꯑꯣꯏꯕꯕꯨ ꯈꯨꯗꯣꯡ ꯊꯤꯍꯟꯕ꯫ ꯏꯆꯦ ꯕꯦꯝꯃ, ꯄꯨꯟꯁꯤ ꯍꯥꯏꯕꯁꯤ ꯍꯧꯖꯤꯛꯇꯒꯤ ꯈꯟꯕꯤꯅꯨ꯫ ꯍꯧꯈ꯭ꯔꯕꯒꯤꯁꯨ, ꯍꯧꯖꯤꯛꯀꯤꯁꯨ, ꯇꯨꯡꯒꯤꯁꯨ ꯀꯥꯜ ꯑꯍꯨꯝꯃꯛꯀꯤ ꯈꯟꯕꯤꯒꯗꯕꯅꯤ꯫ ꯏꯆꯤꯜ ꯏꯅꯥꯎꯒꯤ ꯃꯔꯛꯇ ꯍꯨꯔꯥꯟꯕꯤꯒꯤ ꯂꯝꯆꯠ ꯆꯠꯂꯤꯕꯁꯤ ꯀꯅꯥꯅꯣ? ꯃꯇꯝ ꯑꯃ ꯑꯩꯅ ꯖꯨꯕꯣꯇꯤ ꯀꯩꯅꯥ ꯑꯣꯏꯔꯤꯉꯩ, ꯁꯥꯎꯒꯜꯂꯕ ꯗꯨꯔꯕꯥꯁꯥ ꯃꯨꯅꯤꯕꯨ ꯋꯥꯛꯆꯤꯡ ꯊꯥꯒꯤ ꯏꯪꯂꯕ ꯎꯟ ꯃꯔꯛꯇ ꯄꯦꯟꯅꯅꯕ ꯁꯦꯕꯥ ꯇꯧꯖꯈꯤ꯫ ꯑꯩꯒꯤ ꯁꯦꯕꯥꯗ ꯄꯦꯟꯕꯤꯔꯕ ꯃꯨꯅꯤ ꯗꯦꯕꯅ ꯕꯣꯔ ꯄꯤꯕꯤꯔꯝꯗꯥꯏ, ꯃꯇꯝ ꯑꯗꯨꯗ ꯏꯆꯦꯅ ꯑꯩꯍꯥꯛ ꯁꯥꯗꯨꯅ ꯃꯤꯅꯝꯂꯒ ꯕꯣꯔ ꯅꯤꯈꯤꯕꯅꯤ꯫ ꯃꯗꯨꯒꯤ ꯃꯍꯩꯅ ꯅꯆꯥꯅꯤꯄꯥ 100 ꯐꯪꯖꯕ ꯅꯠꯇ꯭ꯔꯥ? ꯑꯗꯨꯇꯁꯨ ꯅꯠꯇꯅ ꯏꯆꯦꯜꯒꯤ ꯃꯍꯥꯔꯥꯅꯤ ꯃꯤꯡꯊꯣꯜ ꯑꯩꯅ ꯀꯠꯄꯅꯤꯅ꯫ ꯀꯨꯟꯇꯤ, ꯃꯐꯝ ꯑꯁꯦ ꯗꯦꯕ ꯖꯣꯒꯦꯁꯣꯔꯒꯤ ꯃꯟꯗꯤꯔꯅꯤ꯫ ꯆꯤꯟꯊꯤꯕꯤ, ꯄ꯭ꯔꯚꯨꯒꯤ ꯃꯃꯥꯡꯃꯛꯇꯗ ꯃꯤꯅꯝꯕ ꯋꯥ ꯉꯥꯡꯒꯅꯨ꯫ ꯊꯛꯁꯤ ꯈꯥꯁꯤ ꯅꯥꯏꯗꯕꯤ, ꯅꯪꯒꯤ ꯑꯗꯨꯒꯨꯝꯕ ꯅꯔꯝꯆꯠ ꯑꯗꯨꯃꯛꯅ ꯅꯄꯨꯔꯣꯏꯕꯅ ꯃꯄꯨꯟꯁꯤ ꯇꯦꯟꯈꯤꯕ ꯑꯣꯏ꯫ ꯑꯗꯨꯗꯤ ꯏꯇꯩ ꯏꯕꯨꯡꯉꯣꯅ ꯃꯤꯠ ꯎꯗꯕꯗꯤ ꯏꯆꯦꯅ ꯅꯤꯇꯤ ꯅꯤꯌꯣꯝ ꯈꯪꯕꯗꯒꯤ ꯑꯣꯏꯔꯦ꯫ ꯀꯔꯤ? ꯂꯨꯈ꯭ꯔꯥꯕꯤ, ꯆꯥꯛꯅꯤ ꯐꯤꯅꯤꯕꯤ ꯅꯍꯥꯛꯅ ꯂꯩꯕꯥꯛꯀꯤ ꯅꯤꯡꯊꯧꯕꯨ ꯃꯤꯠ ꯇꯥꯡꯕ ꯍꯥꯏꯕꯗꯤ ꯃꯇꯤꯛ ꯆꯥꯕ ꯆꯩꯔꯥꯛ ꯄꯤꯌꯨꯔꯥ? ꯑꯆꯨꯝꯕ ꯆꯠꯄ ꯃꯤꯑꯣꯏꯅ ꯆꯩꯔꯥꯛ ꯐꯪꯕ ꯇꯥꯔꯒꯗꯤ ꯑꯔꯥꯟꯕ ꯆꯠꯄ ꯀꯥꯡꯕꯨꯗꯅ ꯃꯅꯥ ꯑꯣꯏꯅ ꯄꯤꯒꯗ꯭ꯔꯥ, ꯏꯆꯦꯕꯦꯝꯃ? ꯍꯩ, ꯑꯆꯨꯝꯕ ꯆꯠꯄꯤ, ꯅꯪ ꯍꯧꯖꯤꯛ ꯄꯥꯡꯒꯜ ꯀꯥꯡꯒꯦꯟꯅꯁꯤꯔꯥ? ꯏꯆꯦꯕꯦꯝꯃ꯫ ꯆꯥꯛꯅꯤ ꯐꯤꯅꯤꯕꯤ, ꯂꯩꯔꯝꯃꯨ꯫ ꯉꯥꯏꯈꯣ꯫ ꯀꯔꯤꯒꯤꯗꯃꯛ ꯅꯈꯣꯏ ꯑꯅꯤꯅ ꯑꯩꯒꯤ ꯏꯃꯥꯡꯃꯛꯇꯗ ꯑꯗꯨꯝꯅ ꯈꯠꯅ ꯆꯩꯅꯔꯤ? ꯁꯇꯤ ꯑꯅꯤꯅ ꯈꯨꯠ ꯊꯣꯛꯅꯔꯕꯗꯤ ꯂꯩꯕꯥꯛ ꯑꯁꯦ ꯄ꯭ꯔꯂꯣꯏ ꯑꯣꯏꯔꯒꯅꯤ꯫ ꯑꯗꯨꯒꯤꯁꯨ ꯃꯊꯛꯇ ꯂꯩꯕꯥꯛ ꯃꯤꯌꯥꯝꯒꯤ ꯃꯄꯤ ꯃꯄꯥ ꯑꯣꯏꯔꯤꯕꯤ ꯅꯈꯣꯏꯅ ꯅꯨꯡꯁꯤꯅꯗꯕ ꯃꯄꯥꯜ ꯊꯣꯛꯇꯨꯅ ꯈꯠꯅ ꯆꯩꯅꯔꯕꯗꯤ ꯅꯔꯣꯏ ꯅꯅꯥꯎ ꯃꯌꯥꯝꯁꯨ ꯅꯈꯣꯏꯒꯤ ꯅꯇꯨꯡ ꯏꯟꯗꯨꯅ ꯈꯠꯅ ꯆꯩꯅꯕ ꯍꯥꯏꯕꯁꯦ ꯃꯁꯥꯅ ꯇꯥꯕꯅꯤ꯫ ꯑꯗꯨ ꯑꯣꯏꯔꯕꯗꯤ ꯂꯩꯕꯥꯛ ꯃꯤꯌꯥꯝꯅ ꯀꯔꯝꯅ ꯏꯪꯅ ꯇꯞꯅ ꯄꯥꯟꯕ ꯉꯝꯒꯅꯤ? ꯀꯔꯤꯒꯤꯗꯃꯛ ꯁꯤꯕ ꯑꯩꯒꯤ ꯄꯨꯖꯥ ꯃꯨꯟꯅꯕꯗ ꯅꯈꯣꯏ ꯑꯅꯤ ꯑꯉꯝ ꯇꯥꯟꯅꯔꯤ? ꯄ꯭ꯔꯚꯨ, ꯗꯦꯕ ꯖꯣꯒꯦꯁꯣꯔꯤ ꯏꯕꯨꯡꯉꯣꯒꯤ ꯃꯟꯗꯤꯔ ꯑꯁꯤꯗꯤ ꯅꯅꯥꯏ ꯒꯟꯙꯥꯔꯤꯒꯤꯅꯤ꯫ ꯅꯅꯥꯏ ꯀꯨꯟꯇꯤꯅ ꯍꯨꯔꯥꯟ ꯍꯨꯔꯥꯟꯗꯨꯅ ꯄꯨꯖꯥ ꯀꯠꯄ ꯄ꯭ꯔꯚꯨꯅ ꯊꯤꯡꯕꯤꯌꯨ꯫ ꯍꯥꯏꯌꯨ ꯀꯨꯟꯇꯤ, ꯅꯍꯥꯛꯀꯤ ꯋꯥꯀꯠꯅ ꯀꯔꯤ? ꯄ꯭ꯔꯚꯨ, ꯍꯦ ꯚꯣꯂꯥꯅꯥꯊ, ꯅꯅꯥꯏ ꯀꯨꯟꯇꯤꯗꯤ ꯁꯪꯁꯥꯔꯒꯤ ꯚꯣꯛꯅ ꯉꯥꯎꯗꯨꯅ ꯍꯨꯕꯨ ꯑꯃ꯭ꯔꯤꯇꯅꯤ ꯈꯟꯅ ꯆꯥꯕꯗꯒꯤ ꯄ꯭ꯔꯚꯨꯒꯤ ꯈꯨꯌꯥꯗ ꯂꯪꯖꯈꯤꯕ ꯄꯨꯝꯅꯃꯛ ꯉꯥꯛꯄꯤꯌꯨ꯫ ꯖꯗꯨ, ꯚꯣꯖ, ꯕ꯭ꯔꯤꯁꯅꯤ ꯑꯟꯙꯛ ꯁꯥꯒꯩ ꯃꯌꯥꯝꯒꯤ ꯑꯍꯜ ꯂꯃꯟ ꯁꯨꯅ ꯇꯤꯜꯂꯒ ꯂꯦꯞꯅꯈꯤꯕ ꯋꯥꯔꯦꯞꯅ ꯗꯦꯕ ꯖꯣꯒꯦꯁꯣꯔꯒꯤ ꯅꯤꯇꯤꯒꯤ ꯁꯦꯕꯥ ꯀꯥꯏꯗꯅꯕ ꯇꯣꯜꯂꯕꯤ ꯅꯅꯥꯏ ꯀꯨꯟꯇꯤꯗ ꯇꯥꯛꯄꯤꯈꯤ꯫ ꯒꯨꯔꯨꯁꯤꯡꯒꯤ ꯌꯥꯊꯪ ꯑꯗꯨ ꯀꯥꯏꯍꯟꯗꯅ ꯅꯨꯃꯤꯠ ꯈꯨꯗꯤꯡꯒꯤ ꯄ꯭ꯔꯚꯨꯒꯤ ꯄꯨꯖꯥ ꯀꯠꯆꯔꯛꯂꯤ꯫ ꯅꯅꯥꯏꯒꯤ ꯄꯔꯝꯄꯔꯥꯗꯒꯤ ꯆꯠꯊꯔꯛꯄ ꯄꯨꯖꯥ ꯑꯁꯤꯕꯨ ꯏꯆꯦ ꯕꯦꯝꯃꯅ ꯑꯊꯤꯡꯕ ꯄꯤꯕꯤꯔꯤꯕꯅꯤ, ꯄ꯭ꯔꯚꯨ꯫ ꯅꯈꯣꯏ ꯑꯅꯤꯃꯛ ꯑꯩ ꯋꯥ ꯍꯥꯏꯒꯦ ꯇꯥꯎ꯫ ꯅꯈꯣꯏ ꯑꯅꯤꯃꯛꯅ ꯄꯥꯝꯂꯤꯕꯁꯤ ꯑꯇꯩ ꯅꯠꯇꯦ, ꯑꯩꯒꯤ ꯈꯨꯕꯝ ꯑꯁꯤꯒꯤ ꯃꯄꯨ ꯑꯣꯏꯕꯗꯨꯅꯤ꯫ ꯄ꯭ꯔꯚꯨ, ꯑꯆꯨꯝꯕꯅꯤ ꯄ꯭ꯔꯚꯨ꯫ ꯅꯅꯥꯏ ꯒꯟꯙꯥꯔꯤꯅ ꯄꯥꯝꯖꯕ ꯅꯤꯡꯖꯕ ꯃꯗꯨꯇꯅꯤ ꯄ꯭ꯔꯚꯨ꯫ ꯚꯣꯂꯥꯅꯥꯊ, ꯄ꯭ꯔꯚꯨꯒꯤ ꯁꯦꯡꯂꯕ ꯃꯟꯗꯤꯔꯕꯨ ꯏꯇꯣꯝꯇꯒꯤ ꯑꯣꯏꯖꯒꯦ ꯍꯥꯏꯕ ꯋꯥꯀꯠ ꯆꯣꯔꯣꯟꯗ ꯅꯅꯥꯏꯅ ꯅꯤꯖꯗꯦ꯫ ꯄ꯭ꯔꯚꯨꯒꯤ ꯁꯦꯕꯥ ꯑꯁꯤꯇꯕꯨ ꯅꯤꯇꯤꯒꯤ ꯀꯥꯏꯗꯅ ꯐꯪꯖꯕ ꯑꯗꯨꯇꯅꯤ ꯅꯅꯥꯏꯅ ꯅꯤꯖꯕꯗꯤ, ꯄ꯭ꯔꯚꯨ꯫ ꯀꯨꯟꯇꯤ, ꯅꯪꯅ ꯄ꯭ꯔꯚꯨꯒꯤ ꯄꯨꯖꯥ ꯀꯠꯄꯗꯣ ꯅꯤꯇꯤꯒꯤ ꯀꯠꯀꯦꯔꯥ, ꯅꯨꯃꯤꯠ ꯆꯨꯞꯄ ꯀꯠꯀꯦꯔꯥ, ꯃꯟꯗꯤꯔ ꯑꯇꯩꯗ ꯀꯠꯆꯔꯨꯆꯣ꯫ ꯃꯐꯝꯁꯤꯗꯗꯤ ꯌꯥꯔꯣꯏ ꯍꯥꯏꯔꯤꯕꯁꯤꯅꯤ, ꯈꯪꯂꯕ꯭ꯔꯥ? ꯉꯥꯏꯈꯣ, ꯑꯩꯒꯤ ꯋꯥꯁꯦ ꯇꯥꯈꯣ꯫ ꯋꯥꯈꯜ ꯇꯞꯊꯧ, ꯃꯨꯟꯅ ꯈꯟꯊꯧ꯫ ꯃꯇꯨꯡꯗꯁꯨ ꯀꯌꯥꯔꯛ ꯅꯈꯣꯏ ꯑꯅꯤ ꯉꯁꯤꯒꯤ ꯑꯁꯤꯒꯨꯝꯅ ꯑꯩꯒꯤ ꯃꯥꯡꯃꯛꯇꯗ ꯏꯇꯠ ꯇꯠꯇꯅ ꯈꯠꯅ ꯆꯩꯅꯗꯧꯔꯤ꯫ ꯃꯗꯨ ꯊꯣꯛꯇꯅꯕ ꯃꯟꯗꯤꯔ ꯑꯁꯤ ꯅꯈꯣꯏ ꯑꯅꯤꯒꯤ ꯃꯔꯛꯇ ꯑꯃꯈꯛꯇꯒꯤ ꯑꯣꯏꯅꯅꯕ ꯑꯔꯣꯏꯕ ꯋꯥꯔꯦꯞ ꯑꯗꯨ ꯅꯈꯣꯏ ꯑꯅꯤꯗ ꯉꯁꯤ ꯄꯤꯔꯒꯅꯤ꯫ ꯌꯥꯊꯪ ꯑꯗꯨꯇꯅꯤ, ꯌꯥꯊꯪ ꯑꯗꯨꯇꯅꯤ ꯅꯅꯥꯏ ꯒꯟꯙꯥꯔꯤꯅ ꯄꯥꯝꯖꯕ꯫ ꯇꯥꯛꯄꯤꯌꯨ ꯄ꯭ꯔꯚꯨ, ꯇꯥꯛꯄꯤꯌꯨ ꯅꯅꯥꯏ ꯒꯟꯙꯥꯔꯤꯗ꯫ ꯅꯈꯣꯏ ꯑꯅꯤꯃꯛꯅ ꯑꯩꯅ ꯉꯁꯤ ꯄꯤꯔꯤꯕ ꯋꯥꯔꯦꯞ ꯑꯁꯤꯒꯤ ꯃꯈꯥ ꯄꯣꯟꯅ ꯆꯠꯀꯗꯕꯅꯤ꯫ ꯍꯌꯦꯡꯒꯤ ꯅꯨꯃꯤꯠꯇ ꯁꯅꯥꯒꯤ ꯂꯩꯍꯥꯎ 1000 ꯑꯩꯉꯣꯟꯗ ꯍꯥꯟꯅ ꯀꯠꯄ ꯉꯝꯕꯤ ꯁꯇꯤ ꯑꯗꯨꯅ ꯗꯦꯕ ꯖꯣꯒꯦꯁꯣꯔ ꯑꯩꯒꯤ ꯃꯟꯗꯤꯔ ꯑꯁꯤꯒꯤ ꯑꯔꯦꯞꯄ ꯃꯄꯨ ꯑꯣꯏꯖꯔꯣ꯫ ꯁꯅꯥꯒꯤ ꯂꯩꯍꯥꯎ 1000꯫ ꯀꯝꯗꯧꯔꯦ ꯏꯕꯦꯝꯃ ꯀꯨꯟꯇꯤ? ꯄ꯭ꯔꯚꯨꯒꯤ ꯌꯥꯊꯪꯁꯤꯗꯤ꯫ ꯑꯣꯟꯊꯣꯛꯄ ꯌꯥꯊꯪꯅꯤꯗ꯫ ꯄ꯭ꯔꯚꯨ, ꯅꯅꯥꯏ ꯒꯟꯙꯥꯔꯤ ꯑꯩꯗꯤ ꯏꯀꯣꯛ ꯊꯛꯁꯤꯗ ꯑꯇꯤꯌꯥ ꯅꯤꯡꯈꯥꯏꯗꯅ ꯅꯟꯕꯒ ꯆꯞ ꯃꯥꯟꯅꯔꯦꯗꯀꯣ꯫ ꯏꯕꯦꯝꯃ ꯀꯨꯟꯇꯤ, ꯏꯅꯥꯎꯗꯤ ꯋꯥꯠꯇ ꯄꯥꯗꯕꯅꯤꯅ ꯀꯔꯤꯁꯨ ꯂꯩꯕ ꯋꯥꯐꯝ ꯅꯠꯇꯦꯗꯣ꯫ ꯏꯆꯦꯝ ꯂꯥꯏꯔꯕꯤꯗꯤ ꯃꯪꯒ ꯆꯞ ꯃꯥꯟꯅꯔꯦ ꯏꯕꯦꯝꯃ꯫ ꯅꯨꯡꯉꯥꯏꯗ ꯉꯁꯤꯒꯤ ꯀꯨꯝꯍꯩꯁꯤꯗꯤ꯫ ꯍꯌꯦꯡꯒꯤ ꯅꯨꯃꯤꯠꯇ ꯁꯅꯥꯒꯤ ꯂꯩꯍꯥꯎ 1000 ꯑꯩꯉꯣꯟꯗ ꯍꯥꯟꯅ ꯀꯠꯄ ꯉꯝꯕꯤ ꯁꯇꯤ ꯑꯗꯨꯅ ꯗꯦꯕ ꯖꯣꯒꯦꯁꯣꯔ ꯑꯩꯒꯤ ꯃꯟꯗꯤꯔ ꯑꯁꯤꯒꯤ ꯑꯔꯦꯞꯄ ꯃꯄꯨ ꯑꯣꯏꯖꯔꯣ꯫ ꯁꯅꯥꯒꯤ ꯂꯩꯍꯥꯎ 1000꯫ ꯁꯅꯥꯒꯤ ꯂꯩꯍꯥꯎ 1000꯫ ꯀꯔꯤ ꯀꯔꯝꯕ ꯄꯥꯝꯕꯩꯅ ꯑꯩꯒꯤ ꯗꯦꯕ ꯖꯣꯒꯦꯁꯣꯔꯗ ꯀꯠꯆꯒꯅꯤ? ꯑꯣꯏꯊꯣꯛꯂꯔꯣꯏꯗꯕ ꯋꯥꯐꯝꯅꯤ꯫ 1000, ꯁꯨꯞꯅꯒꯤ ꯁꯅꯥꯒꯤ ꯂꯩꯍꯥꯎ ꯑꯃꯈꯛꯇ ꯐꯥꯎꯕ ꯀꯠꯄ ꯉꯝꯖꯔꯔꯣꯏꯗꯕ ꯀꯨꯟꯇꯤꯅꯤ꯫ ꯈꯪꯉꯦꯗ! ꯀꯨꯟꯇꯤ ꯑꯩꯅ ꯀꯠꯆꯕ ꯄꯨꯖꯥꯁꯦ ꯈꯣꯏꯗꯥꯕꯤꯒꯦ꯫ ꯏꯆꯦꯝ ꯒꯟꯙꯥꯔꯤꯒꯤ ꯃꯃꯥꯡꯗ ꯑꯃꯨꯛ ꯏꯀꯥꯏꯕ ꯄꯤꯕꯤꯗ꯭ꯔꯕꯁꯨ, ꯅꯅꯥꯏꯒꯤ ꯄꯨꯖꯥ ꯄꯥꯝꯕꯤꯗꯦ ꯍꯥꯏꯕ ꯏꯪꯒꯤꯠ ꯑꯃꯇꯪ ꯅꯅꯥꯏꯗ ꯄꯤꯕꯤꯔꯝꯂꯕꯗꯤ꯫ ꯕꯤꯖꯌꯥ ꯍꯣꯁꯇꯤꯅꯥꯒꯤ ꯁꯅꯥ ꯁꯥꯕ ꯄꯨꯝꯅꯃꯛ ꯄꯨꯛꯅꯤꯡ ꯆꯪꯅ ꯇꯥꯎ꯫ ꯁꯔꯕꯚꯨꯃꯥꯄꯇꯤ ꯖꯨꯕꯔꯥꯖ ꯗꯨꯔꯖꯣꯙꯟꯒꯤ ꯑꯀꯟꯕ ꯌꯥꯊꯪꯅꯤ꯫ ꯁꯅꯥ ꯁꯥꯕ ꯄꯨꯝꯅꯃꯛ ꯅꯁꯥ ꯅꯁꯥꯒꯤ ꯁꯅꯥ ꯁꯨꯅꯕ ꯈꯨꯠꯂꯥꯏ ꯄꯨꯗꯨꯅ ꯍꯧꯖꯤꯛꯃꯛ ꯍꯣꯁꯇꯤꯅꯥ ꯀꯣꯅꯨꯡꯗ ꯀꯥꯔꯛꯇꯕ ꯌꯥꯗꯦ꯫ ꯖꯨꯕꯔꯥꯖꯒꯤ ꯑꯀꯟꯕ ꯌꯥꯊꯪ ꯑꯁꯤ ꯊꯧꯑꯣꯏꯗ꯭ꯔꯕꯗꯤ ꯑꯀꯟꯕ ꯆꯩꯔꯥꯛ ꯐꯪꯒꯅꯤ, ꯈꯪꯖꯧꯀꯣ, ꯁꯅꯥ ꯁꯥꯕ ꯄꯨꯝꯅꯃꯛ꯫ ꯀꯔꯤ ꯋꯥꯠꯇꯨꯅ ꯉꯝꯂꯣꯏ? ꯀꯔꯤ ꯋꯥꯠꯇꯨꯅ ꯉꯝꯂꯣꯏ? ꯁꯣꯏꯗꯅ ꯉꯝꯈꯤꯅꯤ, ꯁꯣꯏꯗꯅ ꯀꯠꯈꯤꯅꯤ ꯏꯆꯦꯝ ꯒꯟꯙꯥꯔꯤꯅ ꯁꯅꯥꯒꯤ ꯂꯩꯍꯥꯎ 1000꯫ ꯉꯝꯂꯣꯏꯗꯕꯗꯤ ꯂꯥꯏꯔꯕꯤ ꯀꯨꯟꯇꯤ ꯑꯩꯇꯅꯤ꯫ ꯂꯩꯆꯦꯝ ꯒꯟꯙꯥꯔꯤꯒꯤ ꯃꯃꯥꯡꯗ ꯄꯨꯟꯁꯤꯒꯤ ꯀꯥꯎꯕ ꯌꯥꯔꯣꯏꯗꯕ ꯏꯀꯥꯏꯕ ꯅꯪꯕꯗꯤ ꯇꯔꯥꯏ ꯊꯣꯛꯂꯛꯄ ꯗꯦꯕ ꯖꯣꯒꯦꯁꯣꯔ ꯄ꯭ꯔꯚꯨꯒꯤ ꯄꯨꯖꯥ ꯄꯨꯟꯁꯤꯗ ꯑꯃꯨꯛ ꯐꯪꯂꯔꯣꯏꯗꯕ꯫ ꯀꯨꯟꯇꯤꯒꯤ ꯏꯊꯪꯅ ꯉꯥꯛꯄꯤꯐꯝ ꯂꯩꯇ꯭ꯔꯕ ꯄꯥꯄꯤ ꯑꯃꯆꯞ ꯁꯣꯏꯗꯅ ꯂꯩꯔꯝꯃꯤ꯫ ꯃꯗꯨꯃꯛꯇꯅ ꯑꯁꯤꯒꯨꯝꯕ ꯃꯩꯆꯥꯛ ꯑꯁꯤ ꯑꯩꯅ ꯐꯪꯕꯅꯤ꯫ ꯑꯗꯨꯗꯤ ꯑꯩꯅ ꯀꯝꯗꯧꯅꯤ? ꯑꯁꯨꯛ ꯇꯣꯜꯂꯕꯤ ꯄꯨꯟꯁꯤ ꯑꯣꯏꯅ ꯍꯤꯡꯂꯨꯕꯒꯤ ꯃꯍꯨꯠꯇ ꯁꯤꯖꯈ꯭ꯔꯣ ꯍꯥꯏꯕ ꯅꯠꯇ꯭ꯔꯥ? ꯍꯦ ꯏꯃꯥ ꯒꯪꯒꯦ, ꯃꯥꯡꯗ ꯊꯦꯛꯅ ꯈꯣꯏꯅ ꯑꯀꯟꯕ ꯏꯊꯛ ꯏꯔꯩꯒ ꯂꯣꯏꯅꯅ ꯆꯦꯟꯊꯔꯤꯕ ꯏꯃꯥꯒꯤ ꯏꯔꯣꯜꯅꯨꯡꯗꯁꯨ ꯇꯣꯜꯂꯕꯤ ꯀꯨꯟꯇꯤꯒꯤ ꯆꯪꯖꯐꯝ ꯂꯩꯔꯔꯣꯏ꯫ ꯍꯦ ꯒꯪꯒꯦ, ꯍꯦ ꯁꯨꯔꯣꯙꯣꯅꯤ, ꯅꯪꯒꯤ ꯏꯆꯦꯜꯅꯨꯡꯗ ꯂꯨꯞꯆꯔꯒ ꯀꯨꯟꯇꯤ ꯑꯩꯒꯤ ꯍꯟꯗꯛꯀꯤ ꯃꯄꯣꯛ ꯑꯁꯤ ꯂꯣꯝꯖꯔꯒꯦ꯫ ꯅꯆꯥꯕꯨ ꯆꯦꯠꯅ ꯀꯣꯟꯁꯤꯟꯕꯤꯌꯨ꯫ ꯅꯧꯖꯔꯤꯕ ꯏꯆꯥ ꯁꯣꯗꯦꯕ ꯅꯣꯀꯨꯜ ꯑꯅꯤꯅ ꯀꯝꯗꯧꯍꯧꯕ? ꯑꯦ ꯗꯤꯅꯕꯟꯙꯨ, ꯑꯦ ꯖꯒꯠꯄꯇꯤ ꯀ꯭ꯔꯤꯁꯅ, ꯃꯇꯝ ꯑꯍꯨꯝꯕꯨ ꯄꯨꯟꯅ ꯎꯔꯤꯕ ꯅꯍꯥꯛꯇꯤ ꯄꯨꯝꯅꯃꯛ ꯑꯁꯦ ꯈꯪꯕꯤ ꯇꯥꯕꯤꯔꯝꯒꯅꯤ꯫ ꯄꯨꯝꯅꯃꯛ ꯅꯪꯒꯤ ꯊꯧꯁꯤꯜꯅꯤ꯫ ꯅꯅꯥꯏ ꯀꯨꯟꯇꯤꯗꯤ ꯀꯔꯤꯁꯨ ꯈꯪꯖꯗꯦꯅꯦ ꯄ꯭ꯔꯚꯨ꯫ ꯅꯪꯒꯤ ꯊꯧꯁꯤꯜ ꯋꯥꯡꯃ ꯂꯥꯟꯅ ꯃꯤꯑꯣꯏꯕ ꯀꯅꯥꯁꯨ ꯆꯠꯆꯕ ꯉꯝꯈꯤꯗ꯭ꯔꯦ꯫ ꯃꯇꯝ ꯄꯨꯝꯅꯃꯛꯇ ꯅꯪꯒꯤ ꯊꯧꯖꯥꯜ, ꯅꯪꯒꯤ ꯊꯧꯁꯤꯜ, ꯅꯪꯒꯤ ꯆꯥꯡꯌꯦꯡꯇꯕꯨ ꯅꯅꯥꯏ ꯀꯨꯟꯇꯤꯅ ꯐꯤꯒꯥꯎ ꯁꯥꯅ ꯌꯥꯖꯒꯦꯀꯣ꯫ ꯏꯆꯥ! ꯈꯨꯀꯟ ꯄꯥꯡꯒꯟꯕ ꯍꯥꯏꯕꯁꯤ ꯅꯨꯡꯉꯥꯏꯗ꯫ ꯁꯥꯁꯇ꯭ꯔꯒꯤ ꯄꯥꯎꯇꯥꯛ, ꯃꯤꯊꯣꯏ ꯃꯤꯍꯦꯟꯕ ꯃꯆꯥꯅꯤꯄꯥ ꯄꯣꯛꯆꯕꯤ, ꯃꯇꯤꯛ ꯃꯒꯨꯟ ꯆꯥꯎꯕ ꯃꯄꯨꯔꯣꯏꯕ ꯐꯪꯖꯕꯤ, ꯑꯗꯨꯒꯨꯝꯕ ꯅꯨꯄꯤ ꯑꯗꯨꯒꯤ ꯃꯄꯨꯟꯁꯤ ꯑꯗꯣ ꯌꯥꯏꯐꯕ ꯄꯨꯟꯁꯤꯅꯤ ꯍꯥꯏꯅꯕꯁꯦ ꯀꯌꯥꯗ ꯆꯨꯝꯈ꯭ꯔꯕ꯫ ꯏꯆꯥ ꯗꯨꯔꯖꯙꯣꯟꯒꯤ ꯌꯥꯊꯪ ꯑꯃꯇꯪ ꯐꯪꯕꯗ ꯕꯤꯖꯌꯥ ꯍꯁꯇꯤꯅꯥꯒꯤ ꯁꯅꯥ ꯁꯥꯕ 1000ꯅ ꯁꯅꯥꯒꯤ ꯂꯩꯍꯥꯎ 1000 ꯁꯥꯕ ꯍꯧꯈ꯭ꯔꯦ꯫ ꯁꯥꯔꯕꯚꯧꯃꯥꯄꯇꯤ ꯌꯨꯕꯔꯥꯖ ꯗꯨꯔꯖꯙꯣꯟ ꯂꯦꯡꯁꯤꯟꯕꯤꯔꯛꯂꯦ꯫ ꯏꯃꯥꯒꯤ ꯏꯕꯨꯡꯉꯣ ꯗꯨꯔꯖꯙꯣꯟ, ꯂꯥꯎ ꯏꯃꯥꯒꯤ ꯅꯥꯛꯇ꯫ ꯈꯨꯔꯨꯝꯖꯔꯤ ꯏꯃꯥ꯫ ꯏꯃꯥꯒꯤ ꯏꯕꯨꯡꯉꯣ, ꯏꯃꯥ ꯋꯥ ꯍꯥꯏꯒꯦ꯫ ꯀꯔꯤ ꯑꯋꯥꯠꯄ? ꯑꯋꯥꯠꯄ ꯌꯥꯊꯪ ꯑꯗꯨꯗ ꯇꯥꯛꯄꯤꯌꯨꯅꯦ ꯏꯃꯥ꯫ ꯁꯔꯕꯚꯧꯃꯥꯕꯇꯤ ꯃꯤꯡꯊꯣꯜ ꯐꯪꯂꯤꯕ ꯏꯆꯥ ꯂꯩꯔꯤꯉꯩꯗ ꯏꯃꯥꯒꯤ ꯀꯔꯤꯕꯨ ꯋꯥꯠꯀꯗꯒꯦ? ꯃꯈꯣꯏ ꯁꯅꯥ ꯁꯥꯕ ꯃꯌꯥꯝꯅ ꯍꯣꯠꯅꯔꯤꯕꯗꯨ ꯀꯗꯥꯏ ꯌꯧꯔꯦ? ꯑꯁꯤꯕꯨ ꯀꯌꯥꯝ ꯀꯨꯏꯒꯗꯒꯦꯅꯦ ꯏꯃꯥ? ꯅꯨꯃꯤꯠ ꯃꯝꯗ꯭ꯔꯤꯉꯩꯗ ꯃꯔꯣꯏꯖꯔꯅꯤꯗ꯫ ꯂꯩꯍꯥꯎꯒꯤ ꯂꯩꯔꯤꯛ ꯑꯗꯣ ꯃꯅꯤ ꯃꯨꯛꯇꯥꯅ ꯑꯣꯏꯍꯜꯂꯨ꯫ ꯑꯗꯨꯒ ꯁꯅꯥꯒꯤꯅꯦ ꯃꯈꯣꯛ ꯍꯥꯞꯀꯗꯕꯅꯤ꯫ ꯈꯨꯠꯅ ꯁꯥꯕ ꯃꯥꯜꯍꯟꯒꯅꯨꯀꯣ꯫ ꯑꯁꯦꯡꯕ ꯁꯅꯥꯒꯤ ꯂꯩꯍꯥꯎꯗ ꯃꯅꯤ ꯃꯨꯛꯇꯥꯒꯤ ꯂꯩꯔꯤꯛ꯫ ꯅꯆꯥ ꯂꯩꯖꯔꯤ ꯏꯃꯥ꯫ ꯏꯃꯥꯅ ꯍꯦꯛ ꯑꯄꯥꯝꯕ ꯈꯤꯔꯤꯛ ꯅꯆꯥꯗ ꯇꯥꯛꯄꯤꯒꯗꯕꯅꯤ꯫ ꯑꯗꯨꯕꯨ ꯏꯃꯥ, ꯑꯇꯩꯗꯤ ꯂꯥꯏ, ꯑꯩꯅ ꯈꯪꯅꯤꯡꯕꯗꯤ ꯃꯈꯣꯏ ꯑꯁꯣꯝꯒꯤꯗꯤ ꯀꯔꯤ ꯊꯧꯔꯥꯡ ꯈꯟꯅꯔꯝꯒꯅꯤ? ꯂꯨꯈ꯭ꯔꯥꯕꯤ, ꯍꯁꯇꯤꯅꯥꯒꯤ ꯈꯨꯡꯒꯪꯁꯤꯡꯗ ꯆꯥꯛꯅꯤ ꯐꯤꯅꯤꯔꯒ ꯍꯤꯡꯂꯤꯕꯤ ꯃꯥꯒꯨꯝꯕꯅ ꯃꯆꯥꯅꯤꯄꯥ ꯃꯉꯥ ꯃꯕꯨꯛꯃꯛꯁꯨ ꯊꯟꯅ ꯄꯤꯖꯕ ꯉꯝꯗ꯭ꯔꯕ ꯃꯈꯣꯏꯅ ꯀꯔꯤꯕꯨ ꯈꯟꯅꯔꯝꯒꯅꯤ? ꯏꯃꯥ, ꯁꯅꯥꯒꯤ ꯂꯩꯍꯥꯎ ꯂꯤꯁꯤꯡ ꯂꯤꯁꯤꯡ ꯅꯤꯇꯤꯒꯤ ꯀꯠꯀꯗꯕꯅꯤ ꯍꯥꯏꯔꯕꯁꯨ ꯅꯆꯥ ꯗꯨꯔꯖꯣꯙꯟ ꯂꯩꯖꯩ꯫ ꯃꯈꯣꯏꯒꯤ ꯀꯥꯡꯕꯨꯁꯤ ꯅꯨꯡꯁꯤꯈꯤꯗ꯭ꯔꯦ꯫ ꯃꯈꯣꯏꯁꯤ ꯇꯨꯝꯅ ꯍꯥꯠꯄꯔꯥ ꯅꯠꯇ꯭ꯔꯒ ꯇꯥꯟꯊꯣꯛꯈꯤꯕꯔꯥ ꯑꯃꯗꯤ ꯄꯥꯝꯂꯕꯅꯤꯅꯦ ꯅꯆꯥ ꯗꯨꯔꯖꯣꯙꯟꯗꯤ꯫ ꯍꯧꯖꯤꯛ ꯍꯧꯖꯤꯛꯃꯛꯇꯤ ꯃꯗꯣ ꯍꯦꯛ ꯌꯥꯗ꯭ꯔꯦ꯫ ꯏꯃꯥ꯫ ꯏꯕꯨꯙꯧ ꯚꯤꯁꯃ, ꯅꯈꯣꯏꯒꯤ ꯈꯨꯔꯥꯇꯣꯟ ꯕꯤꯗꯨꯔ, ꯑꯇꯩ ꯑꯇꯩ ꯁꯥꯒꯩ ꯑꯍꯟꯁꯤꯡꯅꯅꯦ ꯋꯥ ꯌꯥꯝꯅ ꯌꯥꯝꯅꯔꯛꯈ꯭ꯔꯦ꯫ ꯃꯗꯨꯒꯤ ꯃꯇꯝꯗꯨꯁꯨ ꯃꯇꯥꯡ ꯃꯇꯥꯡꯒꯤ ꯑꯣꯏꯅ ꯂꯥꯛꯈꯤꯅꯤ꯫ ꯉꯥꯏꯕ ꯉꯝꯗ꯭ꯔꯕꯅꯤꯅꯦ ꯑꯩꯗꯤ, ꯏꯃꯥ꯫ ꯑꯩꯒꯤ ꯂꯥꯏꯅꯤꯡ ꯄꯥꯟꯗꯕꯄꯨ ꯎꯠ ꯑꯣꯏꯅ ꯇꯨꯝꯍꯟꯕ꯫ ꯏꯆꯥꯁꯤꯗꯤ ꯂꯩꯒꯦ ꯂꯩꯖꯁꯅꯨ ꯃꯇꯝ ꯈꯔ꯫ ꯀꯔꯤꯕꯨ ꯉꯝꯖꯒꯕꯅꯣ? ꯃꯇꯝ ꯄꯨꯝꯅꯃꯛꯇ ꯀꯨꯟꯇꯤꯒꯤ ꯃꯆꯥ ꯃꯉꯥꯅ ꯏꯆꯥꯒꯤ ꯃꯈꯣꯡ ꯀꯣꯟꯗꯨꯅ ꯍꯤꯡꯖꯕ ꯍꯥꯏꯕꯁꯤꯗꯤ ꯁꯣꯏꯗ꯭ꯔꯕꯅꯤ꯫ ꯃꯥꯒꯨꯝꯕꯤ ꯂꯨꯈ꯭ꯔꯥꯕꯤ ꯆꯥꯛꯅꯩ ꯐꯤꯅꯩꯕꯤ ꯃꯥꯅꯁꯨ ꯏꯃꯥꯕꯨ ꯁꯤꯡꯅꯗꯨꯅ ꯏꯃꯥꯒꯤ ꯗꯦꯕ ꯖꯣꯒꯦꯁꯣꯔꯕꯨ ꯍꯨꯔꯥꯟꯗꯨꯅ ꯄꯨꯖꯥ ꯀꯠꯆꯕ ꯁꯥꯏ꯫ ꯃꯗꯨꯒꯤ ꯃꯇꯤꯛ ꯆꯥꯕ ꯆꯩꯔꯥꯛꯇꯤ ꯗꯦꯕ ꯖꯣꯒꯦꯁꯣꯔꯅ ꯃꯉꯛ ꯄꯥꯏꯗꯨꯅ ꯏꯟꯊꯣꯛꯄꯤꯔꯛꯂꯦꯗꯅ꯫ ꯂꯩꯕꯥꯛ ꯃꯃꯥꯡꯗ ꯏꯀꯥꯏꯕꯗꯒꯤ ꯃꯁꯥ ꯃꯇꯣꯝꯇ ꯁꯤꯖꯕ꯫ ꯃꯗꯨꯒꯤ ꯇꯨꯡꯗ ꯃꯆꯥ ꯃꯉꯥꯅ ꯅꯆꯥ ꯗꯨꯔꯖꯣꯙꯟꯒꯤ ꯈꯣꯡꯗ ꯇꯨꯔꯕ꯫ ꯍꯦ ꯗꯦꯕ ꯖꯣꯒꯦꯁꯣꯔ, ꯍꯦ ꯚꯣꯂꯥꯅꯥꯊ, ꯍꯩ ꯃꯁꯨꯡ ꯑꯃꯠꯇ ꯑꯣꯏꯔꯕꯁꯨ, ꯂꯩ ꯃꯅꯥ ꯑꯃꯠꯇ ꯑꯣꯏꯔꯕꯁꯨ, ꯄ꯭ꯔꯦꯝ ꯚꯛꯇꯤ ꯈꯛꯇ ꯀꯠꯆꯔꯒꯁꯨ ꯃꯅꯥꯏꯕꯨ ꯄꯦꯟꯕꯤꯕ ꯏꯕꯨꯡꯉꯣ꯫ ꯅꯪꯅ ꯉꯁꯤ ꯅꯅꯥꯏ ꯀꯨꯟꯇꯤꯗ ꯁꯅꯥꯒꯤ ꯂꯩꯍꯥꯎ 1000 ꯀꯠꯂꯨ ꯇꯥꯛꯄꯤꯗꯨꯅ ꯀꯅꯥꯒꯤ ꯃꯐꯝꯗ ꯀꯔꯤ ꯆꯥꯡꯌꯦꯡꯕꯤꯔꯤꯕ, ꯍꯦ ꯚꯣꯂꯥꯅꯥꯊ? ꯁꯪꯁꯥꯔ ꯊꯥꯗꯣꯛꯅꯕꯒꯤ ꯐꯤꯔꯦꯞꯁꯨ ꯂꯧꯕ ꯉꯝꯖꯗ ꯋꯥꯔꯦꯗ ꯅꯅꯥꯏ ꯇꯣꯜꯂꯕꯤ ꯀꯨꯟꯇꯤꯗꯤ꯫ ꯏꯃꯥ, ꯆꯥꯛ ꯂꯣꯏꯔꯕ꯭ꯔꯥ? ꯀꯔꯤꯅꯣ ꯉꯁꯤ ꯏꯃꯥꯅ ꯅꯍꯥꯟ ꯃꯈꯩꯒ ꯏꯃꯥꯟ ꯃꯥꯟꯅꯗꯅ ꯆꯥꯛꯁꯪ ꯑꯁꯤꯗ ꯇꯨꯃꯤꯟꯅ ꯐꯝꯗꯨꯅ ꯂꯩꯕꯤꯔꯝꯃꯤꯕꯁꯤꯕꯨ ꯀꯩꯗꯧꯔꯕꯒꯦ ꯏꯃꯥ? ꯆꯥꯛꯀ ꯑꯃꯠꯇ ꯊꯣꯡꯗ꯭ꯔꯤꯕꯁꯤꯅ ꯀꯔꯤꯒꯤ? ꯏꯌꯥꯝꯕ ꯑꯍꯟꯗ ꯏꯃꯥꯒꯤ ꯄꯦꯟꯗꯕ ꯋꯥꯐꯝ ꯑꯗꯨ ꯐꯣꯡꯗꯣꯛꯄꯤꯗꯕꯅ ꯀꯔꯤꯒꯤ? ꯀꯅꯥꯅ ꯏꯃꯥꯕꯨ ꯂꯥꯛꯆꯕ ꯌꯥꯎꯔꯕꯒꯦ? ꯏꯌꯥꯝꯕ ꯑꯍꯟꯗ ꯇꯥꯛꯄꯤꯅꯤꯡꯗ꯭ꯔꯕꯁꯨ ꯅꯆꯥ ꯚꯤꯝ ꯑꯩꯉꯣꯟꯗꯗꯤ ꯆꯤꯡꯅꯕ ꯂꯩꯇꯅ ꯇꯥꯛꯄꯤꯌꯨ, ꯏꯃꯥ꯫ ꯏꯃꯥꯒꯤ ꯌꯥꯏꯃ, ꯏꯃꯥꯒꯤ ꯄꯨꯛꯅꯤꯡꯒꯤ ꯋꯥꯐꯝꯁꯦ ꯅꯌꯥꯝꯕꯗ ꯏꯃꯥꯅ ꯐꯣꯡꯗꯣꯛꯇꯕꯒꯨꯝ ꯅꯉꯣꯟꯗꯁꯨ ꯏꯃꯥꯅ ꯍꯥꯏꯔꯔꯣꯏ꯫ ꯅꯠꯇꯦ, ꯅꯠꯇꯦ, ꯏꯃꯥ꯫ ꯅꯆꯥ ꯌꯥꯏꯃꯗꯤ ꯑꯁꯤꯒꯨꯝꯕꯁꯦ ꯌꯥꯝꯅ ꯍꯩꯅꯖꯗꯦ꯫ ꯊꯃꯣꯏꯅꯨꯡꯗ ꯅꯨꯡꯉꯥꯏꯇꯕ ꯑꯁꯤꯗꯤ ꯗꯣꯡ ꯗꯣꯡ꯫ ꯀꯥꯟꯅꯗꯦ, ꯍꯦꯛꯇ ꯍꯥꯏꯕꯤꯌꯨ ꯅꯆꯥꯗ꯫ ꯏꯆꯤꯜ ꯏꯅꯥꯎ ꯃꯉꯥ ꯄꯣꯛꯄꯤꯕꯨ ꯎꯁꯤꯠ ꯊꯑꯣꯏꯗꯕ ꯌꯥꯎꯔꯕꯗꯤ ꯇꯥꯛꯄꯤꯌꯨ ꯏꯃꯥ, ꯃꯈꯨꯔꯥꯏ ꯑꯗꯨ ꯍꯦꯛꯇ ꯌꯩꯈꯥꯏꯒꯦ꯫ ꯏꯃꯥꯒꯤ ꯏꯕꯨꯡꯉꯣ, ꯅꯈꯣꯏ ꯅꯆꯤꯟ ꯅꯅꯥꯎ ꯃꯉꯥꯗ ꯏꯃꯥꯒꯤ ꯋꯥꯐꯝꯁꯦ ꯍꯥꯏꯔꯨꯗꯨꯅ ꯀꯥꯟꯅꯔꯔꯣꯏ꯫ ꯌꯥꯏꯃ, ꯏꯃꯥ ꯍꯥꯏꯔꯔꯣꯏ꯫ ꯑꯣꯟꯊꯣꯛꯏꯗꯀꯣ ꯏꯃꯥ꯫ ꯀꯔꯤꯒꯤꯅꯣ ꯗꯗꯥ ꯌꯥꯏꯃꯅ ꯇꯨꯃꯤꯟꯅ ꯋꯥ ꯃꯆꯦꯠ ꯑꯃ ꯐꯥꯎꯕ ꯉꯥꯡꯗꯅ ꯆꯠꯈ꯭ꯔꯤꯕꯁꯤꯕꯣ? ꯏꯃꯥ, ꯆꯥꯛꯈꯨꯝ ꯀꯥꯁꯤꯗ ꯆꯦꯡ ꯆꯥꯛ ꯃꯈꯩ ꯂꯩꯃꯥꯏꯗ ꯍꯩꯗꯣꯛꯇꯨꯅ ꯊꯝꯂꯒ ꯇꯨꯃꯤꯟꯅ ꯐꯝꯗꯨꯅ ꯂꯩꯕꯤꯔꯤꯕꯁꯤꯕꯨ ꯀꯩꯗꯧꯕꯤꯔꯒꯦ? ꯏꯃꯥꯒꯤ ꯑꯔꯖꯨꯟ, ꯅꯈꯣꯏ ꯅꯆꯤꯟ ꯅꯅꯥꯎ ꯃꯉꯥꯅ ꯄꯨꯕ ꯉꯝꯂꯔꯣꯏꯗꯕ ꯄꯣꯠꯂꯨꯝ ꯑꯃ ꯅꯃꯥꯏꯒꯤ ꯌꯥꯊꯪꯅꯤ ꯍꯥꯏꯗꯨꯅ ꯂꯧꯖꯔꯤꯕ ꯅꯈꯣꯏꯒꯤ ꯀꯣꯛꯇꯨꯗ ꯏꯃꯥꯅ ꯊꯥꯡꯒꯠꯅꯤꯡꯗꯦ꯫ ꯃꯗꯨꯅ ꯍꯦꯟꯅ ꯅꯈꯣꯏ ꯅꯆꯤꯟ ꯅꯅꯥꯎ ꯃꯉꯥꯗ ꯑꯋꯥꯕ ꯄꯣꯠꯂꯨꯝ ꯑꯣꯏꯍꯟꯒꯅꯤ꯫ ꯏꯃꯥ ꯍꯥꯏꯔꯔꯣꯏ ꯑꯔꯖꯨꯟ꯫ ꯏꯃꯥ, ꯅꯨꯡꯉꯥꯏ ꯌꯥꯏꯐꯕ ꯄꯨꯡꯖꯥꯇꯗ ꯅꯆꯥ ꯑꯩꯈꯣꯏꯒꯤ ꯁꯔꯨꯛ ꯇꯝꯕꯤꯕ, ꯑꯗꯨꯒ ꯑꯋꯥꯕ ꯄꯨꯡꯖꯥꯗꯅ ꯏꯃꯥ ꯄꯥꯡꯒꯜ ꯁꯣꯜꯂꯕꯤ ꯏꯇꯣꯝꯇꯒꯤ ꯑꯣꯏꯒꯅꯤ, ꯅꯆꯥ ꯑꯩꯈꯣꯏꯒꯤ ꯌꯥꯎꯍꯟꯕꯤꯔꯣꯏ꯫ ꯇꯥꯛꯄꯤꯒꯅꯨ ꯏꯃꯥ꯫ ꯏꯃꯥꯅ ꯅꯈꯣꯏꯕꯨ ꯅꯣꯡꯃꯒꯤ ꯅꯨꯃꯤꯠ ꯑꯃꯠꯇꯕꯨ ꯅꯕꯨꯛ ꯊꯟꯅ ꯄꯤꯖꯈꯤꯗ꯭ꯔꯤ꯫ ꯅꯃꯥꯟ ꯅꯃꯥꯟꯅꯕꯗꯒꯤ ꯐꯤꯖꯦꯠ ꯂꯩꯇꯦꯡ ꯄꯤꯗꯣꯟꯅ ꯂꯩꯔꯤ꯫ ꯃꯁꯤ ꯄꯨꯝꯅꯃꯛ ꯑꯁꯤꯒꯤ ꯃꯊꯛꯇ ꯏꯃꯥꯒꯤ ꯊꯃꯣꯏ ꯁꯣꯛꯂꯕ ꯋꯥꯐꯝ ꯑꯁꯤ ꯅꯈꯣꯏꯗ ꯍꯥꯏꯗꯣꯛꯂꯒ ꯅꯈꯣꯏ ꯃꯉꯥꯅ ꯑꯃꯨꯛ ꯍꯦꯟꯅ ꯊꯃꯣꯏ ꯁꯣꯛꯄꯗꯣ ꯏꯃꯥ ꯌꯦꯡꯅꯤꯡꯗꯦꯅꯦ ꯑꯔꯖꯨꯟ꯫ ꯏꯃꯥꯒꯤ ꯅꯆꯥꯁꯤꯡꯕꯨ ꯃꯄꯥꯟ ꯅꯥꯏꯗꯅ ꯆꯥꯟꯕꯤꯕ ꯅꯌꯥꯊꯪꯅ ꯑꯩꯈꯣꯏꯕꯨ ꯍꯦꯛ ꯉꯝꯕ ꯃꯈꯩ ꯏꯍꯩ ꯇꯝꯖꯈꯣ꯫ ꯏꯍꯩ ꯇꯝꯕ ꯂꯣꯏꯗ꯭ꯔꯤꯕ ꯃꯇꯝ ꯑꯗꯨ ꯐꯥꯎꯕꯗꯤ ꯅꯆꯥ ꯑꯩꯈꯣꯏꯕꯨ ꯊꯥꯛꯄꯤꯒꯅꯤ ꯇꯥꯛꯄꯤꯕꯗꯨꯗ ꯉꯁꯤ ꯐꯥꯎꯕ ꯏꯃꯥꯕꯨ ꯑꯩꯈꯣꯏꯅ ꯄꯣꯊꯥꯍꯟꯗ꯭ꯔꯕꯅꯤ꯫ ꯏꯆꯤꯜ ꯏꯅꯥꯎ ꯑꯩꯈꯣꯏ ꯃꯉꯥꯒꯤ ꯏꯄꯨꯛ ꯊꯥꯛꯄꯤꯕ ꯉꯝꯂꯛꯇꯕꯗꯒꯤ ꯋꯥꯔꯗꯨꯅ ꯏꯃꯥꯅ ꯑꯩꯈꯣꯏꯕꯨ ꯏꯃꯥꯒꯤ ꯑꯔꯖꯨꯟ, ꯃꯆꯥꯒꯤꯗꯃꯛ ꯃꯃꯥ ꯑꯣꯏꯕꯤꯅ ꯑꯋꯥꯕ ꯈꯥꯡꯕꯕꯨ ꯑꯋꯥꯕ ꯀꯧꯕ꯭ꯔꯥ? ꯋꯥꯐꯝ ꯑꯗꯨꯒꯤ ꯅꯠꯇꯦꯅꯦ ꯏꯃꯥꯒꯤ ꯏꯕꯨꯡꯉꯣ, ꯏꯃꯥꯅ ꯉꯁꯤ ꯋꯥꯔꯤꯕꯁꯦ꯫ ꯏꯃꯥꯅ ꯅꯈꯣꯏꯗ ꯍꯟꯅ ꯍꯟꯅ ꯍꯥꯏꯔꯤꯕꯁꯤꯅꯤ, ꯋꯥꯐꯝ ꯑꯁꯦ ꯅꯈꯣꯏꯅ ꯂꯥꯝꯕ ꯋꯥꯔꯒꯗꯤ꯫ ꯅꯆꯥ ꯑꯩꯈꯣꯏꯁꯨ ꯔꯥꯖꯕꯪꯁꯗ ꯄꯣꯛꯄꯅꯤ, ꯏꯃꯥ꯫ ꯚꯥꯔꯠ ꯚꯨꯃꯤꯁꯤꯗ ꯉꯁꯤ ꯐꯥꯎꯕ ꯃꯤꯌꯥꯝꯅ ꯅꯤꯡꯁꯤꯡꯅꯔꯤꯕ ꯅꯨꯃꯤꯠꯀꯨꯝꯅ ꯃꯉꯥꯜ ꯆꯥꯎꯕꯤꯔꯝꯕ ꯏꯄꯥꯗꯨꯅ ꯄꯣꯛꯄꯤꯔꯝꯕꯅꯤ ꯑꯩꯈꯣꯏ꯫ ꯏꯄꯥꯗꯨꯒꯤ ꯏ ꯃꯔꯤꯛ ꯈꯔꯗꯤ ꯅꯆꯥ ꯑꯩꯈꯣꯏꯒꯤ ꯁꯤꯡꯂꯤꯗ ꯆꯦꯜꯂꯤꯕꯅꯤ꯫ ꯑꯩꯈꯣꯏꯅ ꯈꯖꯤꯛꯇꯪ ꯐꯥꯎꯕꯗ ꯑꯣꯏꯔꯕꯁꯨ ꯏꯃꯥꯒꯤ ꯅꯤꯡꯕ ꯊꯨꯡꯍꯟꯕ ꯉꯝꯗ꯭ꯔꯕꯗꯤ ꯀꯔꯤ ꯀꯥꯟꯅꯔꯨꯒꯅꯤ ꯇꯥꯏꯕꯪꯁꯤꯗ ꯃꯤ ꯑꯣꯏꯅ ꯍꯤꯡꯂꯨꯕꯒꯤ? ꯅꯆꯥ ꯃꯉꯥꯕꯨ ꯌꯣꯛꯄꯤꯕꯗ ꯋꯥꯔꯛꯂꯕꯤ ꯏꯃꯥ, ꯉꯁꯤꯗꯤ ꯅꯆꯥ ꯑꯩꯈꯣꯏ ꯄꯥꯡꯒꯜ ꯆꯥꯎꯖꯔꯦ꯫ ꯏꯃꯥꯒꯤ ꯂꯃꯟ ꯈꯔꯗꯪ ꯑꯣꯏꯔꯕꯁꯨ ꯁꯤꯡꯖꯔꯒꯦ꯫ ꯀꯔꯤ ꯀꯔꯝꯕ ꯅꯤꯡꯕ ꯊꯨꯡꯗꯕ ꯂꯩꯕꯒꯦ? ꯅꯠꯇ꯭ꯔꯒ ꯀꯅꯥꯅ ꯏꯃꯥꯕꯨ ꯂꯥꯛꯆꯕ ꯌꯥꯎꯕꯒꯦ? ꯅꯆꯥ ꯑꯩꯈꯣꯏꯗ ꯇꯥꯛꯄꯤꯌꯨꯒꯕ ꯏꯃꯥ꯫ ꯏꯃꯥꯒꯤ ꯑꯔꯖꯨꯟ, ꯏꯃꯥꯒꯤ ꯏꯕꯨꯡꯉꯣ, ꯏꯆꯥꯒꯤ ꯋꯥꯍꯩ ꯇꯥꯔꯒ ꯏꯃꯥ ꯄꯦꯜꯂꯦ, ꯏꯃꯥ ꯄꯦꯜꯂꯦ꯫ ꯑꯁꯨꯛ ꯄꯦꯟꯕ ꯃꯤꯀꯨꯞ ꯑꯃ ꯏꯃꯥꯒꯤ ꯄꯨꯟꯁꯤꯗ ꯑꯃꯨꯛ ꯂꯥꯛꯈꯤꯅꯤ ꯊꯥꯖꯗ꯭ꯔꯦꯅꯦ ꯏꯃꯥꯅ꯫ ꯏꯃꯥ꯫ ꯏꯃꯥꯒꯤ ꯂꯃꯟ ꯁꯤꯡꯒꯦ ꯍꯥꯏꯅ ꯅꯪꯒꯤ ꯊꯃꯣꯏꯗ ꯈꯟꯖꯔꯤꯕ ꯑꯗꯨꯃꯛꯇ ꯅꯃꯥꯏꯒꯤ ꯂꯃꯟ ꯁꯤꯡꯕ ꯁꯛꯆꯔꯣꯀꯣ ꯏꯃꯥꯒꯤ ꯏꯕꯨꯡ꯫ ꯏꯃꯥ꯫ ꯑꯗꯨꯕꯨ ꯉꯁꯤ ꯏꯃꯥꯒꯤ ꯅꯨꯡꯉꯥꯏꯇꯕ ꯋꯥꯐꯝ ꯑꯁꯤꯃꯗꯤ ꯅꯈꯣꯏ ꯅꯆꯤꯟ ꯅꯅꯥꯎ ꯃꯉꯥꯗ ꯏꯃꯥꯒꯤ ꯆꯤꯟꯁꯤꯅ ꯑꯃꯨꯛ ꯍꯥꯏꯍꯜꯂꯅꯨ ꯏꯃꯥꯒꯤ ꯑꯔꯖꯨꯟ꯫ ꯏꯃꯥ, ꯈꯪꯅꯤꯡꯕꯒꯤ ꯃꯩꯅ ꯃꯩꯖꯥꯎ ꯊꯣꯛꯅ ꯆꯥꯛꯈꯠꯂꯛꯂꯦ꯫ ꯇꯥꯛꯄꯤꯔꯣꯕ ꯏꯃꯥ, ꯑꯩꯁꯨ ꯈꯦꯇ꯭ꯔꯤ ꯃꯆꯥꯅꯤ, ꯋꯥꯁꯛ ꯉꯥꯛꯄ ꯏꯊꯧꯅꯤ꯫ ꯏꯃꯥ, ꯅꯆꯥ ꯑꯔꯖꯨꯟꯅ ꯏꯃꯥꯒꯤ ꯈꯨꯌꯥꯗ ꯑꯍꯨꯝꯂꯛ ꯍꯟꯅ ꯍꯪꯖꯔꯤ꯫ ꯅꯆꯥꯅ ꯏꯃꯥꯗ ꯑꯍꯨꯝꯂꯛ ꯍꯪꯖꯕꯁꯤꯗ ꯏꯃꯥꯅ ꯄꯥꯎꯈꯨꯝ ꯄꯤꯕꯤꯗ꯭ꯔꯕꯗꯤ, ꯃꯩ ꯀꯨꯟꯗ ꯆꯦꯟꯂꯒ ꯈꯨꯠꯇ ꯒꯥꯟꯗꯤꯕ ꯂꯦꯡ ꯄꯥꯏꯔꯒ ꯃꯩ ꯀꯨꯟꯗ ꯃꯅꯨꯡꯗ ꯆꯪꯁꯤꯟꯗꯨꯅ ꯅꯆꯥꯒꯤ ꯊꯋꯥꯏ ꯊꯥꯒꯅꯤ꯫ ꯏꯃꯥꯒꯤ ꯆꯥꯔꯣꯟ ꯁꯥꯈꯤ ꯑꯣꯏꯔꯣ꯫ ꯑꯔꯖꯨꯟ, ꯏꯃꯥꯒꯤ ꯑꯗꯨꯛ ꯀꯟꯕ ꯋꯥꯁꯛ꯫ ꯑꯆꯨꯝꯕꯅꯤ ꯏꯃꯥ꯫ ꯏꯃꯥꯗꯤ ꯇꯤꯔꯊ ꯄꯨꯝꯅꯃꯛꯀꯤ ꯃꯁꯛꯅꯤ꯫ ꯇꯤꯔꯊꯙꯥꯝꯗ ꯂꯩꯖꯕ ꯕꯩꯁꯅꯣꯞꯁꯤꯡꯅ ꯃꯇꯝ ꯄꯨꯝꯕꯗ ꯃꯉꯣꯜ ꯑꯣꯏꯗꯨꯅ ꯃꯨꯛꯇꯤ ꯐꯪꯖꯩ꯫ ꯑꯗꯨꯝꯅ ꯅꯆꯥꯒꯤ ꯃꯐꯝꯗ ꯇꯤꯔꯊ ꯑꯣꯏꯔꯤꯕꯤ ꯏꯃꯥꯒꯤ ꯅꯨꯡꯁꯤ ꯃꯤꯠꯌꯦꯡꯅ ꯀꯣꯟꯕꯤꯔꯕ ꯅꯆꯥ ꯑꯔꯖꯨꯟꯅ ꯏꯃꯥꯒꯤ ꯊꯧꯖꯥꯜ ꯐꯪꯂꯕꯗ ꯅꯆꯥꯅ ꯉꯝꯂꯣꯏꯗꯕ ꯀꯔꯤ ꯂꯩꯕꯒꯦ? ꯏꯃꯥ, ꯅꯆꯥꯒꯤ ꯄꯨꯟꯁꯤꯕꯨ ꯀꯟꯕꯤꯌꯨ꯫ ꯏꯃꯥꯒꯤ ꯑꯄꯥꯝꯕ ꯄꯥꯡꯊꯣꯛꯆꯒꯦ꯫ ꯇꯥꯛꯄꯤꯔꯣꯒꯕ ꯏꯃꯥ ꯅꯆꯥ ꯑꯔꯖꯨꯟꯗ꯫ ꯏꯃꯥꯒꯤ ꯌꯥꯊꯪ ꯄꯥꯡꯊꯣꯛꯄ ꯉꯝꯗ꯭ꯔꯕꯗꯤ ꯅꯆꯥ ꯑꯔꯖꯨꯟ ꯍꯤꯡꯂꯨꯕꯒꯤ ꯀꯥꯟꯅꯗꯦ꯫ ꯏꯃꯥ, ꯄ꯭ꯔꯤꯊꯤꯕꯤꯒꯤ ꯀꯔꯝꯕ ꯅꯤꯡꯊꯧꯔꯦꯜ ꯐꯥꯗꯨꯅ ꯏꯃꯥꯒꯤ ꯆꯔꯣꯟꯗ ꯀꯠꯆꯧꯒꯦ? ꯅꯆꯥꯒꯤ ꯈꯨꯠꯇ ꯒꯥꯟꯗꯤꯕ ꯂꯩꯔꯤ꯫ ꯁ꯭ꯔꯤ ꯒꯣꯕꯤꯟꯗꯅ ꯈꯪꯕꯤꯁꯅꯨ꯫ ꯏꯃꯥꯒꯤ ꯌꯥꯊꯪ ꯅꯆꯥ ꯑꯔꯖꯨꯟ ꯄꯥꯡꯊꯣꯛꯆꯒꯅꯤ꯫ ꯇꯥꯛꯄꯤꯔꯣꯒꯕ ꯏꯃꯥ꯫ ꯑꯔꯖꯨꯟ, ꯐꯔꯦ꯫ ꯏꯃꯥ ꯍꯥꯏꯒꯦ ꯇꯥꯔꯣꯀꯣ꯫ ꯉꯁꯤ ꯑꯌꯨꯛ ꯏꯃꯥꯅ ꯁꯤꯕ ꯄꯨꯖꯥ ꯀꯠꯂꯤꯉꯩꯗ ꯅꯃꯥꯕꯨ ꯒꯟꯙꯥꯔꯤ ꯂꯥꯛꯂꯒ ꯏꯃꯥꯒꯤ ꯁꯤꯕ ꯄꯨꯖꯥ ꯀꯥꯏꯍꯜꯂꯔꯦ꯫ ꯀꯔꯤꯒꯤꯅꯣ ꯑꯗꯨꯗꯤ ꯏꯃꯥ? ꯑꯇꯩ ꯃꯔꯝꯒꯤ ꯅꯠꯇꯦ꯫ ꯗꯦꯕ ꯖꯣꯒꯦꯁꯣꯔ ꯄ꯭ꯔꯚꯨꯒꯤ ꯃꯟꯗꯤꯔ ꯑꯁꯤ ꯃꯥꯒꯤꯅꯤ, ꯂꯩꯄꯥꯛꯀꯤ ꯃꯍꯥꯔꯥꯅꯤꯒꯤꯅꯤ, ꯁꯛꯅꯥꯏꯕ ꯃꯟꯗꯤꯔꯅꯤ꯫ ꯂꯨꯈ꯭ꯔꯥꯕꯤ ꯑꯩꯒꯨꯝ ꯃꯤꯆꯝꯅ ꯆꯪꯕ ꯌꯥꯕ ꯃꯐꯝ ꯅꯠꯇꯦ꯫ ꯁꯤꯕ ꯄꯨꯖꯥꯁꯨ ꯀꯠꯄ ꯌꯥꯔꯣꯏ ꯍꯥꯏꯔꯦ ꯅꯃꯥꯕꯣꯛꯅ꯫ ꯀꯔꯤ ꯋꯥꯍꯩꯅꯣ ꯏꯃꯥꯕꯣꯛ ꯃꯥꯁꯨ? ꯋꯥꯐꯝ ꯑꯁꯤꯗ ꯏꯃꯥꯕꯣꯛꯀꯤ ꯃꯁꯤꯟꯕꯨ ꯀꯔꯤ ꯂꯩꯕꯒꯦ? ꯑꯁꯤꯇꯁꯨ ꯅꯠꯇꯦ꯫ ꯄꯔꯂꯣꯛ ꯐꯪꯈ꯭ꯔꯕ ꯅꯄꯥꯕꯨꯡ ꯐꯥꯎꯕ ꯄꯟꯗꯨꯅ ꯉꯥꯡꯂꯛꯄ ꯀꯌꯥ ꯏꯃꯥꯅ ꯇꯥꯕ ꯉꯝꯂꯛꯇꯕꯗꯒꯤ ꯏꯃꯥꯁꯨ ꯐꯥꯊꯕ ꯉꯝꯍꯧꯗ꯭ꯔꯗꯨꯅ ꯅꯄꯟ ꯃꯍꯥꯔꯥꯖꯒꯤ ꯃꯤꯠ ꯎꯗꯕ ꯄꯟꯗꯨꯅ ꯆꯤꯟꯗꯥ ꯄꯥꯎꯗꯥꯅꯗꯨꯅ ꯈꯠꯅꯔꯦ꯫ ꯑꯣꯍꯣ꯫ ꯃꯃꯩꯗ ꯈꯨꯠ ꯊꯣꯛꯅꯕꯒꯤ ꯃꯇꯥꯡ ꯌꯧꯔꯛꯈꯤ꯫ ꯃꯇꯝ ꯑꯗꯨꯗ ꯁꯤꯕ ꯃꯍꯥꯗꯦꯕꯅ ꯁ꯭ꯋꯌꯪ ꯑꯣꯏꯅ ꯂꯦꯡꯊꯣꯛꯄꯤꯔꯛꯇꯨꯅ ꯈꯠꯅꯕ ꯈꯥꯝꯕꯤꯔꯦ꯫ ꯃꯇꯨꯡꯗ ꯄ꯭ꯔꯚꯨꯅ ꯑꯉꯛꯄ ꯌꯥꯊꯪ ꯑꯃ ꯇꯥꯛꯄꯤꯗꯨꯅ ꯋꯥꯌꯦꯟꯕꯤꯔꯦ꯫ ꯀꯔꯤ ꯇꯧꯔꯦ ꯏꯃꯥ? ꯇꯨꯃꯤꯟꯅ ꯂꯩꯕꯤꯔꯕꯗꯤ ꯄ꯭ꯔꯚꯨꯒꯤ ꯀꯔꯝꯕ ꯌꯥꯊꯪ? ꯄ꯭ꯔꯚꯨꯒꯤ ꯌꯥꯊꯪ ꯑꯗꯨꯅꯦ ꯏꯃꯥꯅ ꯅꯈꯣꯏꯗ ꯍꯥꯏꯅꯤꯡꯗ꯭ꯔꯤꯕ꯫ ꯌꯥꯊꯪ ꯑꯗꯨ ꯐꯪꯕꯗꯒꯤꯅꯤ ꯏꯃꯥꯅ ꯅꯈꯣꯏ ꯃꯉꯥꯗꯒꯤ ꯑꯔꯣꯏꯕ ꯕꯤꯗꯥꯏ ꯂꯧꯔꯒꯦ ꯈꯜꯂꯨꯔꯤꯕ꯫ ꯏꯃꯥ, ꯇꯥꯛꯄꯤꯒꯗꯕ ꯋꯥꯐꯝꯗꯤ ꯇꯥꯛꯄꯤꯗ꯭ꯔꯒ ꯄꯨꯟꯁꯤꯒꯤ ꯑꯔꯣꯏꯕ ꯀꯥꯏꯅ ꯌꯥꯊꯪ ꯑꯣꯏꯅ ꯀꯔꯤꯒꯤ? ꯄ꯭ꯔꯚꯨꯒꯤ ꯌꯥꯊꯪ ꯑꯣꯏꯔꯁꯅꯨ, ꯋꯥꯐꯝꯗꯨ ꯇꯥꯛꯄꯤꯔꯣ꯫ ꯄ꯭ꯔꯚꯨꯅ ꯏꯃꯥꯕꯨ ꯆꯥꯟꯕꯤꯒꯅꯤ ꯈꯜꯂꯨꯕꯅꯤ꯫ ꯑꯗꯨꯕꯨ ꯑꯣꯟꯅ ꯇꯩꯅꯕ ꯌꯥꯊꯪ ꯑꯣꯏꯅ ꯍꯌꯦꯡ ꯅꯨꯃꯤꯠꯇ ꯁꯅꯥꯒꯤ ꯂꯩꯍꯥꯎ 1000 ꯍꯥꯟꯅ ꯀꯠꯄ ꯉꯝꯕꯤꯅ ꯃꯄꯨ ꯑꯣꯏꯖꯔꯣ ꯇꯥꯛꯄꯤꯔꯦꯅꯦ ꯏꯃꯥꯒꯤ꯫ ꯏꯃꯥ! ꯑꯣꯟꯊꯣꯛꯏꯗꯀꯣ ꯄꯣꯛꯄꯤ꯫ ꯑꯔꯖꯨꯟ, ꯏꯃꯥꯒꯤ ꯑꯁꯨꯛ ꯋꯥꯔꯕ ꯃꯤꯀꯨꯞ ꯑꯁꯤꯗ ꯅꯪꯒꯤ ꯃꯥꯏꯊꯣꯡꯗ ꯑꯗꯨꯝꯅ ꯍꯔꯥꯎꯕꯒꯤ ꯁꯛꯇꯝ ꯎꯠꯂꯤꯕꯗꯤ ꯀꯔꯤꯒꯤꯅꯣ? ꯏꯃꯥ, ꯗꯦꯕ ꯖꯣꯒꯦꯁ꯭ꯋꯔ ꯄ꯭ꯔꯚꯨꯅ ꯂꯦꯝꯅꯃꯛ ꯏꯃꯥꯕꯨ ꯊꯧꯖꯥꯟꯕꯤꯔꯛꯂꯒ ꯑꯔꯦꯝꯕꯗ ꯏꯃꯥꯅ ꯀꯞꯇꯨꯅ ꯍꯟꯕꯤꯔꯛꯂꯤ꯫ ꯏꯃꯥ, ꯒꯨꯔꯨ ꯗ꯭ꯔꯣꯟꯒꯤ ꯁꯤꯁ ꯅꯆꯥ ꯑꯔꯖꯨꯟ ꯂꯩꯔꯤ ꯀꯥꯎꯕꯤꯔꯕ꯭ꯔꯅꯦ? ꯑꯔꯖꯨꯟ, ꯑꯗꯨꯛ ꯂꯥꯏꯅ ꯍꯥꯏꯗꯣꯛꯄ ꯀꯔꯤꯒꯤꯅꯣ? ꯃꯤꯒꯤꯗꯤ ꯁꯅꯥ ꯁꯥꯕ ꯃꯌꯥꯝ ꯀꯧꯈꯠꯂꯒ ꯁꯅꯥꯒꯤ ꯂꯩꯍꯥꯎ ꯁꯥꯕ ꯍꯧꯈ꯭ꯔꯦ꯫ ꯑꯗꯨꯒꯨꯝꯕ ꯈꯨꯠꯍꯩꯕꯅ ꯁꯦꯝ ꯁꯥꯕ ꯁꯅꯥꯒꯤ ꯂꯩꯍꯥꯎꯗꯨ ꯅꯠꯇꯦꯅꯦ ꯏꯃꯥ, ꯄ꯭ꯔꯚꯨꯅ ꯀꯠꯆꯧ ꯊꯧꯖꯥꯟꯕꯤꯔꯤꯕꯗꯤ꯫ ꯌꯥꯝꯕꯨꯡ ꯗꯨꯔꯖꯣꯙꯟ ꯃꯥꯅ ꯃꯄꯨꯟꯁꯤ ꯆꯨꯞꯄ ꯍꯣꯠꯅꯗꯨꯅꯁꯨ ꯉꯝꯒꯗꯕ ꯅꯠꯇꯦꯅꯦ ꯏꯃꯥ꯫ ꯑꯗꯨꯗꯤ ꯀꯔꯝꯕ ꯁꯅꯥꯒꯤ ꯂꯩꯍꯥꯎ? ꯀꯔꯤꯅꯣꯅꯦ ꯅꯪꯅ ꯍꯥꯏꯔꯤꯕꯁꯤꯕꯨ ꯏꯃꯥꯒꯤ ꯑꯔꯖꯨꯟ? ꯖꯈꯔꯥꯖ ꯀꯨꯕꯦꯔꯒꯤ ꯂꯩꯀꯣꯜꯗ ꯁꯥꯠꯄ ꯂꯩꯅꯝꯅ ꯌꯨꯊꯛ ꯃꯔꯤ ꯁꯤꯟꯅ ꯆꯠꯂꯤꯕ ꯂꯩꯔꯩꯄꯥꯛꯀꯤ ꯁꯅꯥꯒꯤ ꯂꯩꯍꯥꯎꯗꯨꯅꯤꯅꯦ ꯏꯃꯥ, ꯄ꯭ꯔꯚꯨꯅ ꯇꯥꯛꯄꯤꯔꯤꯕꯗꯣ꯫ ꯑꯗꯨꯗꯤ ꯃꯤꯑꯣꯏꯕ ꯀꯅꯥꯅꯗꯤ ꯂꯩꯍꯥꯎꯗꯨ ꯍꯦꯛꯂꯨꯅꯤ? ꯑꯗꯨꯅꯕꯨ ꯍꯥꯏꯖꯕꯅꯤ, ꯌꯥꯝꯕꯨꯡ ꯗꯨꯔꯖꯣꯙꯟꯒꯤ ꯃꯇꯤꯛ ꯑꯣꯏꯗꯦ꯫ ꯏꯃꯥ, ꯒꯨꯔꯨꯒꯤ ꯌꯥꯊꯪꯅ ꯊꯧꯖꯥꯜ ꯅꯆꯥꯅ ꯃꯅꯕꯦꯗꯤ ꯕꯥꯌꯨꯑꯁꯇ꯭ꯔ ꯀꯧꯕ ꯇꯦꯜ ꯑꯗꯨ ꯊꯥꯔꯒ ꯍꯦꯛꯂꯨꯒꯗꯕꯅꯤ ꯏꯃꯥ꯫ ꯃꯗꯨꯕꯨ ꯏꯃꯥꯅ ꯍꯌꯦꯡ ꯁꯤꯕ ꯄꯨꯖꯥ ꯆꯠꯄ ꯅꯪꯅꯕ ꯏꯃꯥꯒꯤ ꯈꯨꯠꯇ ꯅꯆꯥꯅ ꯁꯤꯟꯅꯕ ꯉꯝꯗ꯭ꯔꯕꯗꯤ, ꯅꯆꯥ ꯑꯔꯖꯨꯟ, ꯏꯄꯥꯔꯣꯝꯗꯒꯤ ꯄꯨꯔꯣꯟ ꯇꯔꯦꯠ, ꯏꯃꯥꯔꯣꯝꯗꯒꯤ ꯄꯨꯔꯣꯟ ꯇꯔꯦꯠ, ꯄꯨꯔꯣꯟ 14ꯁꯦ ꯆꯍꯤ ꯀꯣꯇꯤ ꯑꯃ ꯄꯨꯡ ꯍꯥꯏꯕ ꯅꯣꯔꯣꯛ ꯑꯗꯨ ꯇꯥꯈ꯭ꯔꯁꯅꯨ꯫ ꯏꯃꯥꯒꯤ ꯆꯔꯣꯟꯅ ꯁꯥꯈꯤ꯫ ꯏꯃꯥꯒꯤ ꯏꯕꯨꯡꯉꯣ, ꯏꯃꯥꯒꯤ ꯑꯔꯖꯨꯟ꯫ ꯍꯩ꯫ ꯍꯩ, ꯍꯩ꯫ ꯁꯅꯥ ꯁꯥꯕ ꯁꯥ꯫ ꯉꯁꯤꯒꯤ ꯊꯕꯛ ꯑꯁꯤ ꯅꯈꯣꯏ ꯌꯥꯝ ꯆꯦꯛꯁꯤꯜꯂꯨꯀꯣ꯫ ꯑꯔꯣꯏꯕ ꯇꯥꯟꯕ ꯑꯣꯏꯅ ꯊꯕꯛ ꯁꯨꯕ ꯌꯥꯔꯦ꯫ ꯍꯟꯗꯛꯀꯤ ꯈꯣꯡꯐꯝ ꯑꯁꯤꯗ ꯅꯈꯣꯏ ꯅꯔꯥꯏꯕꯛ ꯐꯕ ꯈꯔꯗꯤ ꯚꯥꯔꯠ ꯐꯥꯎꯒꯗꯧꯔꯤꯕꯅꯤ꯫ ꯅꯈꯨꯠ ꯅꯥꯟꯕ ꯇꯥꯟꯅꯒꯗꯕꯅꯤ꯫ ꯅꯈꯣꯏꯒꯤ ꯈꯨꯠꯁꯨꯃꯟꯇ ꯅꯠꯇꯦꯅꯦ꯫ ꯈꯨꯠꯁꯨꯃꯟꯒꯤ ꯃꯊꯛꯇ ꯑꯩꯅ ꯄꯦꯟꯕ ꯃꯈꯩ ꯈꯜꯂꯒ ꯃꯅꯤꯡ ꯃꯈꯥ ꯇꯝꯅ ꯅꯨꯡꯉꯥꯏꯍꯟꯒꯗꯧꯔꯤꯕꯅꯤ, ꯃꯅꯥ ꯆꯥꯎꯅ ꯄꯤꯒꯗꯧꯔꯤꯕꯅꯤ꯫ ꯍꯩ, ꯚꯤꯝ ꯅꯠꯇ꯭ꯔꯅꯦ ꯂꯥꯛꯏꯁꯤꯕꯣ? ꯃꯥꯅꯤ꯫ ꯀꯔꯤ ꯅꯤꯕ ꯑꯃꯨꯛ ꯂꯥꯛꯏꯅꯣ ꯃꯁꯤꯗ? ꯅꯨꯡꯁꯤꯐꯝ ꯁꯨꯛꯈꯪ ꯈꯪꯗꯦꯗ ꯃꯈꯣꯏ ꯃꯆꯤꯟ ꯃꯅꯥꯎꯁꯤꯡꯁꯦ꯫ ꯇꯥꯟ ꯌꯥꯝ ꯆꯥꯔꯦ꯫ ꯃꯁꯛ ꯑꯁꯤ ꯎꯔꯒ ꯈꯣꯏꯗꯧ ꯑꯁꯤ ꯄ꯭ꯔꯣꯛ ꯄ꯭ꯔꯣꯛ ꯆꯥꯛꯄ꯫ ꯃꯀꯣꯛ ꯑꯁꯤꯗ ꯒꯗꯅ ꯑꯃꯨꯛꯇꯪ ꯄꯣꯛ ꯂꯥꯎꯅ ꯊꯣꯝꯃꯕꯗꯤ ꯄꯦꯟꯒꯗꯕꯅꯤꯗꯀꯣ꯫ ꯇꯥꯟ ꯌꯥꯝ ꯆꯥꯔꯦ꯫ ꯉꯁꯤꯗꯤ ꯁꯅꯥꯒꯤ ꯂꯩꯍꯥꯎ ꯃꯌꯥꯝ ꯁꯥꯔꯤꯕꯁꯤ ꯎꯔꯒ ꯃꯈꯣꯏꯗꯧ ꯑꯁꯤ ꯄ꯭ꯔꯣꯛ ꯄ꯭ꯔꯣꯛ ꯆꯥꯛꯍꯟꯒꯦ ꯈꯪꯒꯅꯤꯗꯅ꯫ ꯌꯥꯏꯃ, ꯂꯥꯎ, ꯂꯥꯎ, ꯂꯥꯎ꯫ ꯅꯪ ꯂꯥꯛꯏꯕ꯭ꯔꯥ? ꯗꯗꯥ꯫ ꯂꯥꯎ, ꯂꯥꯎ, ꯂꯥꯎ꯫ ꯆꯪꯉꯣ꯫ ꯐꯝꯃꯨ꯫ ꯐꯅꯤ, ꯗꯗꯥ꯫ ꯐꯝꯃꯨꯅꯦ, ꯐꯝꯃꯨ꯫ ꯅꯨꯡꯉꯥꯏꯗ ꯏꯅꯥꯎ ꯌꯥꯏꯃ ꯂꯥꯛꯄꯁꯤꯗꯤ꯫ ꯆꯨꯝꯅ ꯂꯥꯛꯄ꯭ꯔꯣ? ꯀꯔꯤ ꯍꯥꯏꯅꯤꯡꯕ ꯂꯩꯒꯦ ꯅꯪꯕꯣ, ꯍꯥ? ꯀꯔꯤ ꯊꯣꯏꯗꯣꯛꯄ ꯂꯩꯖꯗꯦ, ꯌꯥꯝꯕꯨꯡ ꯖꯕꯔꯥꯖ꯫ ꯆꯨꯝꯅ ꯁꯨꯝ ꯂꯥꯛꯆꯕꯅꯤ꯫ ꯍꯣꯏꯅꯦ꯫ ꯏꯅꯥꯎꯁꯥ ꯅꯈꯣꯏꯁꯨ ꯈꯔ ꯈꯔ ꯑꯗꯨꯝ ꯃꯆꯠ ꯊꯣꯛꯂꯛꯎ, ꯑꯁꯪ ꯑꯁꯪꯕꯗ, ꯍꯥ? ꯑꯩꯈꯣꯏ ꯏꯆꯤꯟ ꯏꯅꯥꯎ ꯃꯌꯥꯝꯁꯤ ꯈꯔ ꯈꯔ ꯄꯨꯟꯕ ꯃꯐꯩꯅ, ꯏꯅꯥꯎꯁꯥ꯫ ꯍꯣꯏ, ꯌꯥꯝꯕꯨꯡ꯫ ꯗꯗꯥ ꯑꯍꯟꯒ ꯏꯅꯥꯎ ꯑꯍꯨꯝꯒ ꯏꯆꯤꯜ ꯏꯅꯥꯎ ꯃꯔꯤꯒꯤ ꯋꯥꯗꯤ ꯈꯪꯖꯗ꯭ꯔꯦ꯫ ꯅꯅꯥꯎ ꯚꯤꯝꯗꯤ ꯌꯥꯝꯕꯨꯡ ꯖꯨꯕꯔꯥꯖꯒꯤ ꯅꯥꯛꯇ ꯉꯥꯏꯍꯥꯛ ꯂꯩꯇꯅ ꯂꯥꯛꯆꯅꯤꯡꯕꯅꯤ꯫ ꯑꯗꯨꯗ ꯅꯅꯥꯎꯒꯤ ꯊꯕꯛ ꯑꯁꯤꯅ ꯄꯨꯔꯂꯣꯏꯗ ꯆꯤꯟꯈꯤꯕꯁꯤꯅ, ꯗꯗꯥ꯫ ꯍꯥ? ꯅꯪꯕꯨ ꯀꯔꯤ ꯍꯣꯠꯅꯔꯤꯒꯦꯅꯦ ꯌꯨꯝꯗ? ꯁꯥꯇ꯭ꯔ ꯃꯌꯥꯝ ꯑꯃ ꯂꯥꯏꯔꯤꯛ ꯇꯥꯛꯄꯤꯔꯤꯌꯦ ꯅꯨꯡꯊꯤꯟ ꯅꯨꯡꯊꯤꯟꯁꯤ, ꯗꯗꯥ꯫ ꯁꯤꯕ, ꯁꯤꯕ꯫ ꯉꯥꯏꯈꯣ, ꯉꯥꯏꯈꯣ, ꯌꯥꯏꯃ꯫ ꯅꯪꯅ ꯒꯗꯥ ꯇꯝꯕꯤ, ꯃꯟ ꯇꯝꯕꯤ ꯍꯥꯏꯔꯕꯗꯤ ꯋꯥꯗꯨ ꯇꯥꯕꯗ ꯅꯨꯡꯉꯥꯏꯗꯣ꯫ ꯑꯗꯨꯗꯤ ꯅꯠꯇꯅ ꯅꯪꯅ ꯑꯉꯥꯡ ꯂꯥꯏꯔꯤꯛ ꯇꯝꯕꯤ ꯍꯥꯏꯕꯁꯤꯕꯨ꯫ ꯃꯃꯥ ꯃꯄꯥꯁꯤꯡ ꯑꯗꯨꯅ, ꯗꯗꯥ, ꯑꯩ ꯅꯠꯇ꯭ꯔꯕꯗꯤ ꯍꯥꯏꯗꯨꯅ ꯉꯥꯏꯍꯥꯛꯇ ꯁꯪꯗꯦꯗ, ꯗꯗꯥ꯫ ꯉꯥꯏꯈꯣ, ꯉꯥꯏꯈꯣ꯫ ꯅꯪꯅ ꯑꯉꯥꯡꯁꯤꯡꯗ ꯇꯝꯕꯤꯔꯤꯕꯗꯤ ꯀꯔꯤ ꯀꯔꯤ ꯂꯥꯏꯔꯤꯛꯅꯣ, ꯍꯥ? ꯑꯗꯨꯒꯤꯕꯨꯗꯤ, ꯗꯗꯥ, ꯕꯦꯗ ꯁꯥꯁꯇ꯭ꯔ, ꯄꯨꯔꯥꯟ ꯄꯥꯟꯖꯤꯀꯥꯒꯤ ꯒꯅꯤꯠ ꯁꯥꯁꯇ꯭ꯔ, ꯃꯈꯣꯏ ꯃꯈꯣꯏꯅ ꯇꯝꯅꯤꯡꯕꯗꯨ ꯏꯌꯥ ꯌꯥꯏꯗ, ꯗꯗꯥ꯫ ꯉꯥꯏꯈꯣ, ꯉꯥꯏꯈꯣ, ꯉꯥꯏꯈꯣ꯫ ꯑꯗꯨꯛ ꯂꯨꯈ꯭ꯔꯕ ꯃꯌꯥꯝꯗꯨꯗꯤ ꯏꯅꯥꯎꯗꯤ ꯒꯨꯔꯨ ꯀꯅꯥꯗ ꯇꯝꯃꯤ? ꯒꯨꯔꯨ ꯍꯥꯏꯕꯕꯨ ꯅꯅꯥꯎꯗꯤ ꯇꯝꯕꯅꯤ ꯍꯥꯏꯅ ꯇꯝꯂꯒꯗꯤ ꯑꯇꯩ ꯑꯇꯩ ꯃꯔꯛ ꯃꯌꯥꯒꯤ ꯑꯣꯖꯥꯁꯤꯡꯗ ꯇꯝꯖꯗ꯭ꯔꯦ꯫ ꯁꯔꯁꯋꯇꯤ ꯏꯃꯥ ꯏꯕꯦꯝꯃꯗꯤ ꯍꯦꯛꯇ ꯑꯣꯖꯥ ꯑꯣꯏꯖꯔꯦ, ꯗꯗꯥ꯫ ꯍꯣꯏ, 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 ꯍꯣꯏ꯫ ꯇꯝꯁꯤꯟꯕ ꯍꯩꯁꯤꯟꯕꯗ ꯀꯥꯟꯅꯗꯕꯗꯤ ꯂꯩꯇꯦ꯫ ꯑꯗꯨꯕꯨ ꯌꯥꯏꯃ, ꯅꯪꯅ ꯍꯥꯏꯔꯤꯕ ꯃꯌꯥꯝꯗꯨꯗꯤ ꯇꯁꯦꯡꯕꯗꯤ ꯄꯨꯔꯣꯍꯤꯠ ꯑꯣꯏꯒꯗꯕ ꯕ꯭ꯔꯥꯍꯃꯟꯁꯤꯡꯒꯤ ꯕꯤꯗ꯭ꯌꯥꯅꯤꯗꯣ꯫ ꯈꯦꯇ꯭ꯔꯤ ꯃꯆꯥ ꯑꯩꯈꯣꯏꯒꯤꯗꯤ ꯏꯔꯩꯄꯥꯛ ꯉꯥꯛꯅꯅꯕ, ꯔꯥꯖꯒꯥꯗꯤ ꯀꯟꯅꯅꯕ ꯂꯥꯟꯒꯤ ꯕꯤꯗ꯭ꯌꯥ ꯇꯝꯕ꯫ ꯗꯗꯥ, ꯈꯦꯇ꯭ꯔꯤ ꯃꯆꯥ ꯑꯣꯏꯕ ꯑꯩꯈꯣꯏꯗꯤ ꯂꯩꯄꯥꯛ ꯉꯥꯛꯀꯗꯕꯅꯤꯅ ꯕꯦꯗ ꯁꯥꯁꯇ꯭ꯔꯁꯨ ꯌꯥꯝꯅ ꯀꯨꯞꯅ ꯍꯩꯒꯗꯕꯅꯤ, ꯗꯗꯥ꯫ ꯕ꯭ꯔꯥꯍꯃꯟ ꯈꯦꯇ꯭ꯔꯤꯌꯣ ꯍꯥꯏꯕꯁꯤꯗꯤ ꯌꯥꯝꯅ ꯅꯛꯅꯕꯅꯤ꯫ ꯑꯩꯈꯣꯏꯒꯤ ꯒꯨꯔꯨ ꯗ꯭ꯔꯣꯟ ꯕ꯭ꯔꯥꯍꯃꯟꯅꯤ, ꯑꯗꯨꯕꯨ ꯈꯦꯇ꯭ꯔꯤꯌꯣꯒꯤ ꯕꯤꯗ꯭ꯌꯥ ꯍꯩꯕꯗꯒꯤ ꯑꯩꯈꯣꯏ ꯃꯌꯥꯝꯅ ꯇꯝꯂꯤꯗꯅ, ꯗꯗꯥ꯫ ꯍꯣꯏ, ꯍꯣꯏ, ꯍꯣꯏ꯫ ꯃꯗꯨꯕꯨꯗꯤ ꯆꯨꯝꯃꯤꯅꯦ, ꯅꯪꯅ ꯍꯥꯏꯒꯨꯝꯅ꯫ ꯗꯗꯥ, ꯑꯇꯩ ꯂꯥꯏꯔꯤ꯫ ꯀꯔꯤꯅꯣ? ꯁꯅꯥ ꯁꯥꯕ ꯃꯌꯥꯝ ꯑꯃꯅ ꯑꯁꯨꯛ ꯌꯥꯝꯅ ꯋꯥꯅ ꯍꯣꯠꯅꯔꯤꯕ ꯊꯕꯛ ꯑꯁꯤꯅ ꯀꯔꯤꯒꯤ ꯑꯣꯏꯔꯕꯅꯣ, ꯗꯗꯥ? ꯑꯣꯟꯊꯣꯛꯄ ꯍꯥꯏꯕꯗꯨꯅꯤꯅꯦ, ꯌꯥꯏꯃ꯫ ꯍꯌꯦꯡꯗꯣ ꯗꯦꯕ ꯖꯣꯒꯦꯁꯣꯔ ꯃꯍꯥꯗꯦꯕꯗ ꯅꯃꯥꯕꯣꯛꯅ ꯁꯅꯥꯒꯤ ꯂꯩꯍꯥꯎ 1000ꯈꯛ ꯀꯠꯀꯅꯤ ꯍꯥꯏꯅ ꯍꯥꯏꯔꯤ꯫ ꯑꯗꯨꯒꯤꯅꯤꯅꯦ ꯌꯥꯝꯅ ꯍꯣꯠꯅꯔꯤꯕꯁꯦ꯫ ꯏꯟꯗꯣꯝꯆꯥꯁꯨ ꯀꯠꯀꯅꯤ ꯑꯩꯒꯨꯝ ꯇꯥꯏ꯫ ꯍꯩ, ꯏꯟꯗꯣꯝꯆꯥꯒꯤꯗꯤ ꯀꯔꯤ ꯀꯔꯤ ꯊꯧꯔꯥꯡ ꯍꯣꯠꯅꯍꯧꯔꯤ ꯍꯥ? ꯁꯅꯥꯒꯤ ꯂꯩꯍꯥꯎꯒꯤ ꯋꯥꯁꯤꯗꯤ ꯌꯥꯝꯕꯨꯡ, ꯑꯩꯈꯣꯏ ꯏꯃꯥꯒꯤꯅꯤ ꯍꯥꯏꯗꯅ ꯊꯥꯏꯅ ꯄꯥꯕꯨꯡꯅ ꯊꯝꯕꯤꯔꯝꯕ 5,000-6,000ꯃꯨꯛ ꯂꯩ ꯃꯥꯜꯂꯦ꯫ ꯃꯌꯥꯝ ꯑꯗꯨꯒꯤ ꯃꯅꯨꯡꯗꯒꯤ ꯈꯔ ꯈꯔ ꯐꯖꯕ ꯈꯟꯒꯠꯍꯧꯔꯤ ꯑꯉꯥꯡꯁꯤꯡ꯫ ꯐꯩ, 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 ꯐꯩ꯫ ꯐꯔꯦ, ꯐꯔꯦ, ꯐꯔꯦ꯫ ꯑꯩ, ꯅꯪꯒꯤꯗꯨ ꯂꯣꯏꯔꯕ꯭ꯔꯥ? ꯂꯥꯎ, ꯂꯥꯎ, ꯁꯤꯗ ꯄꯣꯔꯛꯎ꯫ ꯄꯣꯔꯛꯎꯅꯦ ꯁꯤꯗ꯫ ꯑꯩꯁ, ꯅꯪꯒꯤꯁꯤꯁꯨ ꯐꯖꯗꯦ ꯍꯥꯏꯕ ꯀꯥꯗꯤ ꯌꯥꯗꯦ ꯍꯥꯏ ꯍꯥ꯫ ꯑꯗꯨꯗ ꯗꯗꯥ, ꯍꯥꯏ꯫ ꯂꯩꯈꯣꯛ ꯃꯌꯥꯁꯤꯕꯨ ꯈꯖꯤꯛꯇꯪ ꯅꯅꯥꯎꯒꯤ ꯃꯣꯠꯇ ꯐꯖꯕꯁꯤꯕꯨ꯫ ꯆꯨꯝꯃꯤꯅꯦ ꯌꯥꯏꯃ꯫ ꯍꯣꯏ, ꯅꯪꯕꯨ ꯀꯔꯝ ꯍꯥꯏꯅ ꯈꯨꯠ ꯊꯥꯔꯤꯕꯅꯣꯅꯦ? ꯂꯩꯈꯣꯛ ꯃꯌꯥꯒꯤ ꯁ꯭ꯋꯥꯏꯁꯤꯗ ꯈꯖꯤꯛꯇꯪ ꯅꯥꯟꯕ ꯋꯥꯠꯇ꯭ꯔꯗꯣ ꯌꯥꯏꯃ? ꯗꯗꯥ꯫ ꯑꯩꯅ ꯍꯥꯏꯔꯤꯁꯦ ꯇꯨ, ꯁꯦ, ꯁꯦ, ꯁ꯭ꯋꯥꯏꯁꯦ꯫ ꯀꯗꯥꯏ? ꯅꯨꯡꯊꯪꯗꯣ ꯑꯩꯉꯣꯟꯗ ꯄꯤꯔꯛꯎꯅꯦ, ꯑꯩ ꯁꯦꯝꯒꯦ ꯌꯦꯡꯉꯨꯅꯦ ꯁꯦ꯫ ꯁꯦ, ꯁꯦ, ꯇꯨ, ꯇꯨ꯫ ꯁꯦ꯫ ꯕꯤꯁꯅꯨ, ꯕꯤꯁꯅꯨ꯫ ꯀꯩꯅꯣ? ꯌꯥꯝꯕꯨꯡ, ꯃꯥꯡꯉꯦ, ꯃꯥꯡꯉꯦ꯫ ꯀꯩꯗꯧꯔꯦ, ꯌꯥꯏꯃ? ꯀꯩꯗꯧꯔꯦ? ꯀꯔꯤ ꯋꯥꯈꯜꯅꯣ ꯌꯥꯝꯕꯨꯡ ꯖꯨꯕꯔꯥꯖꯅ ꯉꯁꯤ ꯈꯟꯕꯤꯔꯤꯕꯁꯤ? ꯀꯔꯤ ꯇꯧꯔꯕꯒꯦꯅꯦ, ꯌꯥꯏꯃ? ꯕꯤꯁꯅꯨ, ꯏꯌꯥꯝꯕꯕꯨ ꯋꯥ ꯃꯌꯦꯛꯇꯣ ꯑꯃꯨꯛꯇ ꯁꯦꯡꯉꯨ ꯍꯥꯏꯃꯤ, ꯌꯥꯏꯃ꯫ ꯔꯥꯖꯕꯪꯁꯅꯤ ꯍꯥꯏꯗꯨꯅ ꯏꯆꯝ ꯆꯝꯕ ꯅꯤꯡꯊꯧ ꯃꯆꯥꯁꯨ ꯅꯠꯇꯕ, ꯍꯧꯖꯤꯛ ꯍꯧꯖꯤꯛꯃꯛ ꯖꯨꯕꯔꯥꯖ ꯑꯣꯏꯕꯤꯔꯤꯕ, ꯑꯗꯨꯒꯤꯁꯨ ꯃꯊꯛꯇ ꯗꯥꯗꯥ ꯌꯨꯙꯤꯁꯊꯤꯔꯒꯤ ꯍꯦꯛ ꯉꯝꯊꯪꯗ ꯁꯥꯒꯩꯒꯤ ꯄꯤꯕꯥ, ꯁꯥꯒꯩꯒꯤ ꯑꯍꯜ ꯑꯣꯏꯕꯤꯒꯗꯕ ꯗꯥꯗꯥꯅ, ꯕꯤꯁꯅꯨ, ꯕꯤꯁꯅꯨ, ꯈꯨꯠꯇ ꯅꯨꯡꯊꯪ ꯄꯥꯏꯗꯨꯅ ꯈꯨꯠꯂꯥꯏꯕꯒꯤ ꯊꯕꯛ ꯆꯠꯊꯔꯕ ꯗꯥꯗꯥ꯫ ꯏꯍꯦ, ꯑꯁ, ꯑꯩꯗꯤ ꯀꯥꯎꯔꯨꯔꯦꯗꯅ ꯑꯩꯗꯤ꯫ ꯁꯤꯅꯤꯗꯣ ꯌꯥꯝꯕꯨꯡ, ꯅꯅꯥꯎꯅ ꯈꯦꯇ꯭ꯔꯤꯌꯣ ꯃꯆꯥꯁꯤꯡꯗꯤ ꯕꯦꯗ ꯁꯥꯁꯇ꯭ꯔ ꯈꯪꯗꯕ ꯌꯥꯗꯦ ꯍꯥꯏꯖꯕꯗꯣ ꯗꯥꯗꯥ꯫ ꯆꯨꯝꯈ꯭ꯔꯦ ꯌꯥꯏꯃ, ꯅꯪꯅ ꯍꯥꯏꯕ ꯆꯨꯝꯈ꯭ꯔꯦ꯫ ꯏꯌꯥꯝꯕ ꯁꯣꯏꯈ꯭ꯔꯦ ꯌꯥꯏꯃ꯫ ꯑꯗꯨ ꯌꯥꯝꯕꯨꯡ, ꯏꯆꯤꯜ ꯏꯅꯥꯎꯗ ꯑꯣꯏꯔꯒꯗꯤ ꯋꯥꯁꯤ ꯋꯥ ꯑꯃꯅꯤ, ꯑꯗꯨꯕꯨ ꯉꯁꯤꯒꯤ ꯑꯁꯤꯗꯤ ꯁꯅꯥ ꯁꯥꯕ ꯃꯌꯥꯝ ꯑꯃꯒꯤ ꯃꯃꯥꯡꯗꯅꯤꯗꯣ ꯌꯥꯝꯕꯨꯡ꯫ ꯍꯣꯏꯅꯦ꯫ ꯃꯗꯨꯗꯤ ꯋꯥꯐꯝꯁꯤꯗꯤ ꯋꯥ ꯋꯥ ꯂꯥꯎꯅꯔꯛꯀꯅꯤꯕꯨ ꯗꯥꯗꯥ꯫ ꯋꯥꯐꯝ ꯑꯁꯤ ꯏꯕꯨꯙꯧ ꯚꯤꯁꯃ ꯌꯧꯕ ꯇꯥꯏ꯫ ꯐꯔꯦ ꯌꯥꯝꯕꯨꯡ, ꯑꯩ ꯅꯅꯥꯎ ꯌꯥꯏꯃ, ꯋꯥꯐꯝ ꯑꯁꯤ ꯏꯕꯨꯙꯧ ꯚꯤꯁꯃꯒ ꯑꯃꯨꯛꯇ ꯇꯥꯟꯅꯖꯔꯨꯒꯦ꯫ ꯌꯥꯏꯃ, ꯑꯃꯨꯛꯇ ꯉꯥꯏꯈꯣꯅꯦ ꯌꯥꯏꯃ, ꯑꯃꯨꯛꯇ ꯐꯝꯈꯣ ꯏꯃꯤ꯫ ꯅꯪ ꯏꯌꯥꯝꯕ ꯋꯥ ꯍꯥꯏꯒꯦꯀꯣ꯫ ꯃꯁꯤꯒꯤ ꯋꯥꯐꯝꯁꯦ ꯏꯕꯨꯙꯧ ꯚꯤꯁꯃꯗꯗꯤ ꯅꯪ ꯈꯪꯍꯟꯒꯅꯨꯀꯣ ꯌꯥꯏꯃ꯫ ꯅꯪ ꯀꯔꯤ ꯄꯥꯝꯃꯤ? ꯏꯌꯥꯝꯕꯗꯒꯤ ꯁꯅꯥꯔ ꯂꯨꯄꯥꯔ ꯍꯥꯏꯌꯨ꯫ ꯅꯪꯅ ꯍꯦꯛ ꯄꯥꯝꯃꯤ ꯍꯥꯏꯕꯗꯨ ꯏꯌꯥꯝꯕꯅ ꯄꯤꯒꯗꯧꯔꯤꯅꯤꯅꯦ꯫ ꯅꯪ ꯏꯕꯨꯙꯧꯗꯗꯤ ꯈꯪꯍꯟꯒꯅꯨꯀꯣ꯫ ꯍꯣꯏ꯫ ꯇꯧꯕꯒꯤꯕꯨꯗꯤ ꯌꯥꯝꯕꯨꯡꯁꯨ ꯁꯥꯁꯇ꯭ꯔꯒꯤ ꯅꯤꯌꯣꯝ ꯑꯗꯨ ꯈꯪꯗꯗꯨꯅ ꯃꯇꯧꯔꯨꯕ ꯊꯕꯛꯅꯤꯅ꯫ ꯑꯗꯨꯅꯤꯅꯦ ꯌꯥꯏꯃ꯫ ꯏꯁ, ꯂꯨꯈ꯭ꯔꯦꯗ ꯇꯧꯒꯗꯧꯔꯤꯕꯁꯦ꯫ ꯑꯩꯁꯨ ꯍꯦꯛ ꯐꯖꯍꯟꯅꯤꯡꯕꯗꯒꯤ ꯀꯥꯎꯔꯨꯔꯣꯏꯅꯦ꯫ ꯍꯟꯗꯛꯀꯤꯁꯤꯃꯗꯤ ꯅꯪ ꯇꯨꯃꯤꯟ ꯂꯩꯔꯣꯀꯣ ꯌꯥꯏꯃ꯫ ꯅꯪ ꯍꯦꯛ ꯑꯄꯥꯝꯕ ꯁꯅꯥ ꯂꯨꯄꯥ ꯃꯅꯤꯃꯨꯛꯇ ꯏꯌꯥꯝꯕꯅ ꯂꯣꯏꯅ ꯄꯤꯒꯗꯧꯔꯤꯕꯅꯤ꯫ ꯄꯤꯗ ꯄꯤꯕꯤꯅꯤꯀꯣ ꯗꯥꯗꯥ꯫ ꯑꯦ, ꯁꯩꯇ ꯁꯩꯇꯅ ꯁꯥꯈꯤ ꯑꯣꯏꯈ꯭ꯔꯁꯅꯨ꯫ ꯅꯪꯅ ꯍꯥꯏꯔꯤꯕ ꯃꯈꯩ ꯏꯌꯥꯝꯕ ꯄꯤꯒꯗꯧꯔꯤꯕꯅꯤ꯫ ꯍꯥꯏꯌꯨ ꯌꯥꯏꯃ꯫ ꯍꯣꯏ, ꯍꯣꯏ꯫ ꯌꯥꯝꯕꯨꯡꯅ ꯑꯗꯨ ꯌꯧꯕꯤꯔꯕꯅꯤꯅ, ꯍꯟꯗꯛꯀꯤ ꯑꯁꯤꯃꯗꯤ ꯑꯩ ꯌꯥꯝꯕꯨꯡꯒꯤ ꯃꯥꯏ ꯌꯦꯡꯖꯔꯒꯦ꯫ ꯑꯗꯨ ꯌꯥꯝꯕꯨꯡꯅ ꯑꯩꯅ ꯄꯥꯝꯕ ꯄꯤꯕꯤꯒꯅꯤ ꯍꯥꯏꯅ ꯇꯥꯛꯄꯤꯔꯕꯅꯤꯅ, ꯅꯅꯥꯎꯒꯤ ꯑꯄꯥꯝꯕꯗꯨ ꯍꯥꯏꯌꯨꯅꯦ꯫ ꯍꯥꯏꯖꯔꯒꯦ ꯗꯥꯗꯥ꯫ ꯍꯥꯏꯌꯨꯅꯦ ꯌꯥꯏꯃ, ꯍꯥꯏꯌꯨꯅꯦ꯫ ꯀꯔꯤꯅꯣ ꯅꯪ ꯄꯥꯝꯃꯤꯕ? ꯍꯥꯏꯌꯨ꯫ ꯁꯅꯥ ꯂꯨꯄꯥ ꯍꯤꯔꯥ ꯃꯅꯤ ꯃꯨꯛꯇꯥ ꯍꯥꯏꯕꯗꯨꯗꯤ ꯅꯅꯥꯎꯒꯤꯁꯨ ꯄꯪꯂꯩ ꯂꯩꯕ ꯄꯣꯠꯅꯤꯅ, ꯊꯣꯏꯗꯣꯛꯅ ꯀꯥꯟꯅꯔꯨꯗ꯭ꯔꯦ꯫ ꯐꯔꯦ, ꯁꯨꯝ ꯇꯧꯔꯁꯤ ꯗꯥꯗꯥ꯫ ꯌꯥꯝꯕꯨꯡꯅ ꯏꯕꯨꯙꯧ ꯚꯤꯁꯃ ꯈꯪꯍꯜꯂꯨꯅꯨ ꯍꯥꯏꯔꯕꯅꯤꯅ, ꯅꯅꯥꯎ ꯐꯣꯂꯥꯗꯨ ꯆꯦꯡꯄꯣꯠ ꯑꯅꯤꯈꯛꯇꯪꯗꯤ ꯆꯥꯖꯔꯒꯦꯅꯦ, ꯗꯗꯥ꯫ ꯌꯥ, ꯏꯃꯥ, ꯆꯦꯡꯄꯣꯠ ꯑꯅꯤꯗ ꯅꯠꯇꯦꯅꯦ, ꯅꯪꯅ ꯆꯥꯅꯤꯡꯕ ꯃꯈꯩ ꯆꯥꯒꯗꯕꯅꯤꯅꯦ꯫ ꯑꯩ, ꯀꯅꯥ ꯂꯩ? ꯏꯅꯥꯎ ꯌꯥꯏꯃꯒꯤ ꯐꯣꯂꯥ ꯆꯦꯡꯄꯣꯠ ꯑꯅꯤ ꯊꯧꯔꯥꯡ ꯇꯧ꯫ ꯍꯧꯖꯤꯛꯃꯛ! ꯁꯤꯅꯤꯗꯣ, ꯗꯗꯥ, ꯅꯅꯥꯎꯅ ꯂꯥꯏꯔꯤꯛ ꯇꯝꯃꯨ, ꯁꯥꯁꯇ꯭ꯔ ꯈꯪꯉꯨ ꯍꯥꯏꯖꯕꯗꯣ꯫ ꯑꯗꯨꯗꯤ, ꯗꯗꯥ, ꯅꯅꯥꯎ ꯐꯣꯂꯥ ꯆꯦꯡꯄꯣꯠ ꯑꯅꯤꯁꯦ ꯑꯃꯨꯛꯇꯪ꯫ ꯐꯔꯦ, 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 ꯌꯥꯝ ꯐꯔꯦ꯫ ꯑꯠꯆꯥ, ꯈꯖꯤꯛꯇꯗ ꯂꯥꯛꯆꯈꯤꯗ꯫ ꯑꯃꯝꯕꯇꯅ ꯀꯨꯞꯁꯤꯟꯗꯨꯅ ꯂꯩꯔꯝꯕ ꯄꯨꯛꯅꯤꯡ ꯋꯥꯈꯜꯕꯨ ꯕꯤꯗ꯭ꯌꯥꯒꯤ ꯃꯉꯥꯜ ꯄꯤꯕꯤꯗꯨꯅ ꯑꯃꯝꯕ ꯄꯨꯝꯕ ꯀꯣꯛꯍꯟꯕꯤꯔꯕ ꯍꯦ ꯒꯨꯔꯨꯗꯦꯕ, ꯑꯩꯈꯣꯏ ꯏꯆꯤꯜ ꯏꯅꯥꯎ ꯃꯉꯥꯕꯨ ꯆꯥꯎꯅꯅꯕ ꯌꯣꯛꯄꯗ ꯋꯥꯖꯔꯛꯂꯕꯤ ꯑꯄꯣꯛꯄ ꯏꯃꯥꯒꯤ ꯃꯅꯤꯡ ꯊꯨꯡꯍꯟꯅꯅꯕ ꯚꯒꯋꯥꯟ ꯁꯤꯕꯒꯤ ꯁꯦꯕꯥꯒꯤꯗꯃꯛ ꯇꯣꯜꯂꯕ ꯅꯅꯥꯏꯗ ꯒꯨꯔꯨꯅ ꯇꯥꯛꯄꯤꯕ ꯕꯤꯗ꯭ꯌꯥꯒꯤ ꯃꯄꯥꯟ ꯇꯥꯡꯖꯗꯨꯅ ꯀꯨꯕꯦꯔꯒꯤ ꯂꯩꯀꯣꯜꯗꯒꯤ ꯁꯅꯥꯒꯤ ꯂꯩꯍꯥꯎ ꯍꯦꯛꯄ ꯉꯝꯖꯕ ꯒꯨꯔꯨꯅ ꯃꯉꯣꯜ ꯄꯤꯅꯕꯤꯌꯨ꯫ ꯏꯌꯥꯝꯕꯒꯤ ꯑꯔꯖꯨꯟ꯫ ꯗꯗꯥ ꯌꯥꯏꯃ꯫ ꯏꯃꯥꯗꯤ ꯒꯪꯒꯥ ꯁ꯭ꯅꯥꯟ ꯆꯠꯈꯤꯗꯧꯔꯦ, ꯅꯪꯒꯤ ꯀꯔꯤ ꯊꯧꯔꯥꯡ ꯂꯩꯔꯦ? ꯑꯄꯣꯛꯄꯤ ꯏꯃꯥ ꯑꯃꯗꯤ ꯏꯄꯥ ꯁꯛꯂꯕ ꯌꯥꯝꯕꯅꯤ꯫ ꯒꯨꯔꯨ ꯑꯍꯨꯝꯒꯤ ꯃꯐꯝꯗ ꯅꯅꯥꯎꯅ ꯍꯪꯒꯠꯆꯕ ꯋꯥꯐꯝ ꯒꯨꯔꯨꯖꯣꯟꯁꯤꯡꯒꯤ ꯊꯧꯖꯥꯟꯗꯒꯤ ꯅꯅꯥꯎꯅ ꯁꯣꯏꯗꯅꯕ ꯄꯥꯡꯊꯣꯛꯆꯒꯅꯤ꯫ ꯀꯔꯤꯒꯨꯝꯕ ꯁꯣꯏꯔꯕꯗꯤ ꯚꯤꯝ ꯑꯔꯖꯨꯟ ꯏꯆꯤꯜ ꯏꯅꯥꯎ ꯍꯤꯡꯂꯨꯕꯒꯤ ꯀꯥꯟꯅꯗ꯭ꯔꯦ ꯑꯔꯖꯨꯟ꯫ ꯆꯤꯡꯅꯕꯤꯒꯅꯨ ꯗꯗꯥ ꯌꯥꯏꯃ꯫ ꯐꯔꯦ, ꯃꯪꯒꯣꯜ ꯑꯣꯏꯖꯧ꯫ ꯒꯨꯔꯨꯕꯨ ꯆꯦꯠꯅ ꯁꯃꯔꯟ ꯇꯧꯖꯧ꯫ ꯑꯗꯨꯗꯤ ꯏꯌꯥꯝꯕ ꯒꯪꯒꯥ ꯁ꯭ꯅꯥꯟ ꯆꯠꯂꯒꯦꯀꯣ꯫ ꯐꯅꯤ ꯗꯗꯥ ꯌꯥꯏꯃ꯫ ꯏꯃꯥꯒꯤ ꯑꯔꯖꯨꯟ꯫ ꯏꯃꯥ꯫ ꯅꯪꯒꯤ ꯊꯧꯔꯥꯡ ꯂꯣꯏꯔꯣ, ꯏꯃꯥ ꯒꯪꯒꯥ ꯁ꯭ꯅꯥꯟ ꯆꯠꯂꯒꯦ꯫ ꯏꯃꯥꯒꯤ ꯆꯠꯅꯅꯕ ꯁꯦꯝ ꯁꯥꯕꯗꯨꯗ ꯂꯣꯏꯕꯤꯔꯣ꯫ ꯅꯆꯥꯒꯤꯗꯤ ꯂꯣꯏꯖꯔꯦ꯫ ꯏꯃꯥꯕꯨ ꯉꯥꯏꯗꯨꯅ ꯂꯩꯖꯔꯕꯅꯤ꯫ ꯐꯔꯦ, ꯑꯗꯨꯗꯤ ꯏꯃꯥ ꯒꯪꯒꯥ ꯁ꯭ꯅꯥꯟ ꯆꯠꯂꯦꯀꯣ꯫ ꯂꯦꯡꯕꯤꯔꯣ ꯏꯃꯥ꯫ ꯖꯩ ꯒꯨꯔꯨꯗꯦꯕ! ꯑꯦ ꯄꯥꯏꯋꯁꯇ꯭ꯔꯥ, ꯃꯅꯕꯦꯗꯤ, ꯅꯈꯣꯏ ꯑꯅꯤ ꯖꯈꯔꯥꯖ ꯀꯨꯕꯦꯔꯒꯤ ꯀꯣꯅꯨꯡꯗ ꯆꯠꯂꯨ꯫ ꯀꯨꯕꯦꯔꯒꯤ ꯂꯩꯀꯣꯜ ꯆꯪꯂꯒ ꯂꯩꯀꯣꯜ ꯁꯪꯕ ꯂꯩꯔꯝꯕ ꯈꯤꯕꯤꯛꯇ ꯅꯈꯣꯏ ꯑꯅꯤꯕꯨ ꯅꯁꯛ ꯇꯥꯛꯎ꯫ ꯃꯗꯨꯒꯤ ꯃꯇꯨꯡꯗ ꯃꯅꯥꯒ ꯀꯣꯟꯅꯕ ꯁꯅꯥꯒꯤ ꯂꯩꯍꯥꯎ 1000 ꯍꯦꯛꯂꯒ ꯀꯟꯅ ꯄꯨꯔꯛꯀꯗꯕꯅꯤ꯫ ꯖꯩ ꯒꯨꯔꯨꯗꯦꯕ! ꯑꯣ, ꯌꯧꯔꯛꯂꯦꯗꯅ ꯁꯅꯥꯒꯤ ꯂꯩꯍꯥꯎ 1000꯫ ꯍꯦ ꯃꯅꯕꯦꯗꯤ, ꯚꯥꯌꯨꯁꯇ꯭ꯔꯥ, ꯅꯈꯣꯏ ꯑꯅꯤꯕꯨ ꯊꯥꯒꯠꯆꯔꯤ꯫ ꯇꯦꯟꯗꯣꯡꯗ ꯆꯪꯕꯤꯔꯣ꯫ ꯍꯦ ꯖꯈꯔꯥꯖ ꯀꯨꯕꯦꯔ, ꯇꯣꯜꯂꯕ ꯑꯔꯖꯨꯟꯅ ꯈꯨꯔꯨꯝꯖꯔꯤ꯫ ꯁꯅꯥꯒꯤ ꯂꯩꯍꯥꯎ ꯑꯁꯤ ꯎꯕꯗ ꯏꯃꯥꯅ ꯀꯌꯥꯗ ꯍꯔꯥꯎꯖꯒꯕ꯫ ꯏꯃꯥꯒꯤ ꯑꯔꯖꯨꯟ, ꯀꯗꯥꯏ ꯁꯅꯥꯒꯤ ꯂꯩꯍꯥꯎ? ꯏꯃꯥ ꯁꯤꯕ ꯄꯨꯖꯥ ꯆꯠꯂꯒꯦ꯫ ꯏꯃꯥ, ꯂꯧꯕꯤꯔꯣꯁꯦ ꯁꯅꯥꯒꯤ ꯂꯩꯍꯥꯎ 1000꯫ ꯏꯃꯥꯒꯤ ꯑꯔꯖꯨꯟ, ꯀꯌꯥꯗ ꯅꯤꯡꯊꯤꯖꯔꯤꯕ꯫ ꯃꯤ ꯑꯣꯏꯅ ꯄꯣꯛꯄ ꯃꯄꯣꯛꯁꯤꯗ ꯏꯆꯥ ꯅꯤꯄꯥ ꯄꯣꯛꯄ ꯇꯥꯟꯅꯕꯗꯤ ꯑꯁꯤꯒꯤ ꯑꯣꯏꯔꯦꯀꯣ꯫ ꯄꯥꯡꯒꯜ ꯁꯣꯜꯂꯕꯤ ꯅꯃꯥꯏꯒꯤ ꯐꯝꯗ ꯆꯥꯎꯔꯕ ꯄꯨꯉꯝꯗ꯭ꯔꯕ ꯄꯣꯠꯂꯨꯝ ꯑꯣꯏꯕꯗꯣ ꯅꯪꯒꯤ ꯅꯐꯝꯗꯗꯤ ꯀꯔꯤꯁꯨ ꯑꯣꯏꯔꯝꯗ꯭ꯔꯕ꯫ ꯏꯃꯥ, ꯏꯃꯥꯅ ꯑꯋꯥ ꯑꯅꯥ ꯀꯌꯥ ꯈꯥꯡꯗꯨꯅ ꯆꯠꯅꯤ ꯐꯤꯅꯤ ꯄꯤꯗꯨꯅ ꯃꯆꯥꯁꯤꯡꯕꯨ ꯒꯨꯔꯨ ꯗ꯭ꯔꯣꯟꯒꯤ ꯅꯥꯛꯇ ꯊꯥꯕꯤꯔꯒ ꯕꯤꯗ꯭ꯌꯥ ꯇꯝꯍꯟꯕꯤꯕꯒꯤ ꯃꯍꯩꯅꯤ ꯏꯃꯥ ꯑꯩꯅ ꯐꯪꯖꯔꯤꯕꯁꯦ꯫ ꯑꯁꯨꯛ ꯂꯨꯔꯕ ꯕꯤꯗ꯭ꯌꯥꯒꯤ ꯁꯥꯙꯅ ꯅꯍꯥꯛꯁꯦ ꯏꯃꯥꯒꯤ ꯃꯤꯠꯁꯤꯗ ꯉꯔꯥꯡꯇꯒꯤ ꯑꯉꯥꯡ ꯑꯣꯏꯅ ꯎꯔꯨꯕꯗꯒꯤ ꯏꯃꯥꯒꯤ ꯄꯨꯛꯅꯤꯡꯗ ꯃꯤꯄꯥꯏꯔꯨꯕꯅꯤꯅꯦ꯫ ꯏꯃꯥꯒꯤ ꯑꯔꯖꯨꯟ꯫ ꯏꯃꯥ꯫ ꯏꯃꯥꯅ ꯅꯪꯕꯨ ꯄꯣꯛꯂꯛꯄ, ꯀꯥꯡꯗꯣꯡ ꯐꯥꯅꯕ ꯌꯣꯛꯂꯛꯄ, ꯃꯗꯨ ꯄꯨꯝꯅꯃꯛ ꯑꯗꯣ ꯉꯁꯤꯗꯒꯤ ꯏꯃꯥꯒꯤ ꯂꯃꯟ ꯇꯣꯟꯗ꯭ꯔꯕ ꯃꯆꯥ ꯍꯥꯏꯕꯗꯣ ꯑꯣꯏꯖꯔꯣꯀꯣ, ꯏꯃꯥꯒꯤ ꯏꯕꯨꯡ꯫ ꯏꯃꯥ! ꯕꯤꯗ꯭ꯌꯥꯒꯤ ꯁꯛꯇꯤ ꯀꯌꯥꯗ ꯉꯛꯈ꯭ꯔꯕꯅꯣ꯫ ꯗꯦꯕꯇꯥꯁꯤꯡꯒꯤ ꯁꯛꯇꯤꯒꯨꯝ ꯃꯤꯀꯨꯞ ꯑꯃꯒꯤ ꯃꯅꯨꯡꯗ ꯄꯥꯟꯗꯣꯞ ꯑꯔꯖꯨꯟꯅ ꯀꯨꯕꯦꯔꯒꯤ ꯂꯩꯀꯣꯜꯗꯒꯤ ꯃꯤꯑꯣꯏꯕꯅ ꯐꯪꯉꯝꯗ꯭ꯔꯕ ꯁꯅꯥꯒꯤ ꯂꯩꯍꯥꯎ ꯍꯦꯛꯂꯨꯔꯦ꯫ ꯁꯅꯥꯒꯤ ꯂꯩꯍꯥꯎꯇꯁꯨ ꯅꯠꯇꯦ, ꯃꯥꯙꯕꯤ, ꯃꯥꯂꯇꯤ ꯑꯃꯗꯤ ꯁꯔꯒꯒꯤ ꯂꯩꯔꯥꯡ ꯄꯥꯔꯤꯖꯥꯠ ꯂꯩ ꯃꯈꯜ ꯀꯌꯥ ꯍꯦꯛꯂꯨꯔꯒ ꯁꯤꯕ ꯑꯩꯒꯤ ꯃꯟꯗꯤꯔꯒꯤ ꯑꯀꯣꯏꯕꯁꯤꯗ ꯂꯩꯃꯥꯏ ꯃꯁꯛ ꯎꯗꯕ ꯃꯈꯩ ꯑꯩꯒꯤ ꯏꯔꯦꯞꯄꯨ ꯍꯦꯟꯅ ꯋꯥꯡꯅ ꯍꯩꯊꯈ꯭ꯔꯦ꯫ ꯀꯔꯤꯅꯣ ꯃꯟꯗꯤꯔ ꯑꯁꯤꯗ ꯑꯣꯏꯔꯝꯂꯤꯕ ꯐꯤꯕꯝꯁꯤꯗꯤ? ꯂꯩ ꯃꯌꯥꯝ ꯑꯃ ꯃꯟꯗꯤꯔꯒꯤ ꯑꯀꯣꯏꯕꯗ ꯄꯔꯤꯀ꯭ꯔꯃꯥ ꯆꯠꯐꯝ ꯐꯥꯎꯕ ꯂꯩꯇꯅ ꯄꯩꯔꯤꯕꯁꯤꯅ꯫ ꯏꯆꯦꯝ ꯒꯟꯙꯥꯔꯤꯅ ꯍꯥꯟꯅ ꯄꯨꯖꯥ ꯀꯠꯈ꯭ꯔꯕ ꯑꯩꯅꯁꯨ ꯋꯥꯈꯜ ꯅꯨꯡꯉꯥꯏꯅ ꯁꯅꯥꯒꯤ ꯂꯩꯍꯥꯎ ꯄꯨꯗꯨꯅ ꯂꯥꯛꯆꯕꯗꯤ ꯏꯆꯦꯝ ꯒꯟꯙꯥꯔꯤꯅ ꯄꯨꯖꯥ ꯍꯥꯟꯈ꯭ꯔꯕ꯫ ꯑꯩ ꯇꯥꯔꯦ ꯑꯩꯒꯤ ꯊꯋꯥꯏ꯫ ꯉꯁꯤꯗꯤ ꯀꯅꯥꯕꯨ ꯑꯃꯨꯛ ꯑꯩꯒꯤ ꯄꯨꯛꯅꯤꯡ ꯑꯁꯤꯅ ꯅꯤꯡꯂꯔꯣꯏ꯫ ꯒꯪꯒꯥꯒꯤ ꯏꯆꯦꯜꯗ ꯆꯣꯡꯊꯔꯒ ꯊꯋꯥꯏ ꯑꯁꯤ ꯊꯥꯔꯨꯔꯒꯦ꯫ ꯉꯥꯏꯈꯣ ꯀꯨꯟꯇꯤ, ꯆꯠꯈꯤꯒꯅꯨ꯫ ꯀꯅꯥꯅꯣ? ꯄ꯭ꯔꯚꯨ! ꯀꯔꯤꯒꯤ ꯋꯥꯍꯪ ꯄꯥꯎꯍꯪꯗꯅ ꯄꯨꯟꯁꯤꯕꯨ ꯑꯔꯥꯟꯕ ꯂꯝꯕꯤꯗ ꯆꯠꯂꯒꯦ ꯈꯜꯂꯨꯔꯤ? ꯌꯦꯡꯉꯨ, ꯑꯩꯒꯤ ꯃꯟꯗꯤꯔꯒꯤ ꯑꯀꯣꯏꯕꯗ ꯍꯩꯊꯔꯤꯕ ꯂꯩ ꯃꯌꯥꯝ ꯑꯁꯦ ꯅꯆꯥ ꯑꯔꯖꯨꯟꯒꯤ ꯄꯦꯟꯅ ꯍꯩꯊꯔꯝꯕꯅꯤ꯫ ꯅꯪ ꯀꯔꯤꯒꯤ ꯆꯤꯡꯅꯔꯤ? ꯅꯆꯥ ꯑꯔꯖꯨꯟꯒꯤ ꯃꯒꯨꯟ ꯖꯒꯠꯅ ꯈꯪꯅꯅꯕ ꯑꯩꯅ ꯁꯥꯟꯅꯕ ꯂꯤꯂꯥꯗ ꯅꯪꯅ ꯀꯔꯤꯒꯤ ꯈꯪꯗꯦ? ꯀꯗꯥꯏ? ꯁꯅꯥꯒꯤ ꯂꯩꯍꯥꯎ, ꯑꯩꯅ ꯃꯗꯨꯇꯕꯨ ꯈꯧꯔꯥꯡꯅ ꯉꯥꯏꯔꯤꯕꯅꯤ꯫ ꯀꯗꯥꯏ? ꯇꯣꯜꯂꯕꯤ ꯅꯅꯥꯏꯕꯨ ꯉꯥꯛꯄꯤꯌꯨ, ꯄ꯭ꯔꯚꯨ꯫ ꯇꯣꯜꯂꯕꯤ ꯅꯅꯥꯏꯅ ꯏꯆꯥ ꯑꯔꯖꯨꯟꯒꯤ ꯃꯄꯥꯟꯗꯒꯤ ꯁꯅꯥꯒꯤ ꯂꯩꯍꯥꯎ 1000 ꯄ꯭ꯔꯚꯨꯒꯤ ꯆꯔꯣꯟꯗ ꯀꯠꯆꯅꯕ ꯄꯨꯖꯔꯛꯀꯦ꯫ ꯑꯦ ꯗꯦꯕ ꯖꯣꯒꯦꯁꯣꯔ, ꯈꯨꯌꯥꯈꯥꯗ ꯀꯠꯆꯒꯦ, ꯅꯅꯥꯏꯕꯨ ꯆꯥꯟꯕꯤꯌꯨꯅꯦ, ꯄ꯭ꯔꯚꯨ꯫ ꯀꯌꯥꯗ ꯐꯖꯕ ꯁꯅꯥꯒꯤ ꯂꯩꯍꯥꯎ꯫ ꯌꯦꯡꯉꯨ ꯀꯨꯟꯇꯤ, ꯁꯅꯥꯒꯤ ꯂꯩꯍꯥꯎ ꯑꯁꯦ ꯑꯍꯥꯟꯕꯗ ꯄꯨꯝꯅꯃꯛꯀꯤ ꯃꯕꯨꯡ ꯑꯣꯏꯕ ꯁ꯭ꯔꯤ ꯒꯣꯕꯤꯟꯗꯒꯤ ꯈꯨꯌꯥꯗ ꯁꯤꯕ ꯑꯩꯅ ꯀꯠꯀꯦꯀꯣ꯫ ꯁ꯭ꯔꯤ ꯒꯣꯕꯤꯟꯗꯪ ꯕ꯭ꯔꯖꯥꯅꯟꯗ ꯁꯟꯗꯣꯍꯥꯅꯟꯗ ꯃꯟꯗꯤꯔꯝ ꯕꯟꯗꯦ ꯕ꯭ꯔꯤꯟꯗꯥꯕꯅꯙꯤꯁꯪ ꯁ꯭ꯔꯤ ꯔꯥꯙꯥ ꯁꯪꯒꯅ ꯅꯤꯇ꯭ꯌꯝ꯫ ꯍꯧꯖꯤꯛꯇꯤ ꯁ꯭ꯔꯤ ꯒꯣꯕꯤꯟꯗꯒꯤ ꯅꯤꯔꯃꯜ ꯑꯁꯦ ꯅꯪꯅ ꯑꯄꯥꯝꯕ ꯂꯩꯍꯥꯎ ꯑꯃ ꯈꯜꯂꯒ ꯁꯤꯕ ꯑꯩꯉꯣꯟꯗ ꯄꯤ꯫ ꯑꯗꯨꯒ ꯂꯩꯍꯥꯎ ꯑꯁꯦ ꯅꯆꯥ ꯃꯉꯥꯒꯤ ꯁꯔꯨꯛꯁꯨ ꯄꯨꯖꯈꯣ꯫ ꯄ꯭ꯔꯚꯨ, ꯃꯇꯝ ꯄꯨꯝꯅꯃꯛꯇ ꯅꯅꯥꯏꯒꯤ ꯏꯆꯥꯁꯤꯡꯕꯨ ꯄ꯭ꯔꯚꯨꯅ ꯊꯧꯖꯥꯟꯕꯤꯌꯨ꯫ ꯅꯆꯥ ꯑꯔꯖꯨꯟꯒꯤ ꯃꯇꯤꯛ ꯃꯊꯧꯅꯥ ꯁꯤꯕ ꯑꯩꯅ ꯄꯦꯜꯂꯦ ꯀꯨꯟꯇꯤ꯫ ꯑꯔꯖꯨꯟ ꯄꯣꯛꯄꯤ ꯃꯃꯥ ꯑꯣꯏꯕꯗꯤ ꯀꯨꯟꯇꯤ ꯅꯪꯒꯤ ꯄꯨꯟꯁꯤ ꯃꯍꯩ ꯌꯥꯟꯕ ꯍꯥꯏꯕꯗꯣ ꯂꯦꯞꯅꯃꯛ ꯑꯣꯏꯔꯕꯅꯤ꯫ ꯃꯤꯑꯣꯏꯕ ꯀꯅꯥꯅ ꯉꯝꯒꯗꯕ ꯊꯕꯛ ꯅꯠꯇꯦ ꯅꯆꯥ ꯑꯔꯖꯨꯟꯅ ꯉꯁꯤ ꯄꯥꯡꯊꯣꯛꯂꯤꯕ ꯊꯕꯛ ꯑꯁꯤ꯫ ꯀꯨꯕꯦꯔꯒꯤ ꯂꯩꯀꯣꯜꯗꯒꯤ ꯁꯅꯥꯒꯤ ꯂꯩꯍꯥꯎ ꯍꯦꯛꯂꯒ ꯄꯨꯔꯛꯄ ꯍꯥꯏꯕꯁꯦ ꯙꯟꯅꯕꯇꯤ ꯖꯈꯔꯥꯖ ꯀꯨꯕꯦꯔꯕꯨ ꯖꯣꯏ ꯇꯧꯔꯕꯅꯤ꯫ ꯉꯁꯤꯗꯒꯤ ꯂꯟꯒꯤ ꯃꯄꯨ ꯀꯨꯕꯦꯔꯕꯨ ꯖꯣꯏ ꯇꯧꯕ ꯉꯝꯕ ꯙꯅꯟꯖꯣꯏ ꯀꯧꯔꯒꯦ ꯅꯆꯥꯒꯤ ꯃꯃꯤꯡ꯫ ꯄ꯭ꯔꯚꯨ, ꯇꯣꯜꯂꯤꯕꯤ ꯅꯅꯥꯏꯅ ꯏꯆꯥꯒꯤ ꯃꯍꯨꯠ ꯁꯤꯟꯗꯨꯅ ꯏꯕꯨꯡꯉꯣ ꯅꯪꯒꯤ ꯅꯈꯣꯡ ꯈꯥꯗ ꯚꯛꯇꯤ ꯀꯠꯆꯔꯤ꯫ ꯃꯪꯒꯣꯜ ꯑꯣꯏꯁꯅꯨ, ꯃꯪꯒꯣꯜ ꯑꯣꯏꯁꯅꯨ꯫ ꯑꯗꯨꯒ ꯅꯆꯥꯅꯤꯄꯥ ꯑꯍꯟ ꯌꯨꯙꯤꯁꯊꯤꯔ, ꯄꯨꯛꯆꯦꯜ ꯇꯞꯂꯕ ꯅꯥꯄꯜ ꯌꯥꯎꯗ꯭ꯔꯕ, ꯃꯇꯝ ꯄꯨꯝꯕꯗ ꯑꯆꯨꯝꯕ ꯆꯠꯄ ꯃꯍꯥꯛꯅ ꯍꯁꯇꯤꯅꯥꯒꯤ ꯅꯤꯡꯊꯧ ꯑꯣꯏꯔꯁꯅꯨ꯫ ꯔꯥꯖ ꯆꯀ꯭ꯔꯕꯔꯇꯤ ꯍꯥꯏꯕ ꯄꯗꯕꯤ ꯐꯪꯂꯁꯅꯨ꯫ ꯃꯇꯝ ꯄꯨꯝꯅꯃꯛꯇ ꯅꯨꯃꯤꯠ ꯊꯥꯅ ꯂꯩꯔꯤꯕ ꯃꯈꯩ ꯙꯔꯃꯔꯥꯖ ꯌꯨꯙꯤꯁꯊꯤꯔ ꯍꯥꯏꯅ ꯖꯒꯠ ꯑꯁꯤꯗ ꯑꯃꯥꯡ ꯑꯇꯥ ꯂꯩꯇ꯭ꯔꯕ ꯃꯤꯡꯆꯠ ꯐꯪꯂꯁꯅꯨ꯫ ॐ नमः शिवाय। ॐ नमः शिवाय। ॐ नमः शिवाय। ꯃꯇꯝ ꯄꯨꯝꯅꯃꯛꯇ ꯖꯒꯠ ꯁꯦꯝꯕꯤꯔꯤꯕ ꯃꯕꯨꯡꯉꯣ, ꯅꯪꯒꯤ ꯊꯧꯖꯥꯜ ꯐꯪꯗꯅ ꯃꯤꯑꯣꯏꯕꯅ ꯀꯔꯤꯕꯨ ꯉꯝꯖꯒꯅꯤ? ꯄꯨꯝꯅꯃꯛ ꯄ꯭ꯔꯚꯨ ꯅꯪꯒꯤ ꯊꯧꯖꯥꯜꯅꯤ꯫ ꯇꯣꯜꯂ ꯇꯥꯔꯕꯒꯤ ꯃꯔꯨꯞ ꯑꯣꯏꯕꯤꯕ ꯍꯟꯅ ꯍꯟꯅ ꯈꯨꯔꯨꯝꯖꯔꯤ ꯅꯅꯥꯏꯅ꯫ ꯑꯁꯤꯒꯤ ꯂꯩꯅꯝꯁꯤꯗꯤ ꯀꯅꯥꯅꯅꯣ ꯁꯤꯗꯤ? ꯀꯨꯟꯇꯤꯅ ꯄꯨꯖꯥ ꯍꯥꯟꯈ꯭ꯔꯦꯗꯅ꯫ ꯂꯥꯏꯔꯁꯨ ꯆꯠꯅꯕꯤ ꯂꯨꯈ꯭ꯔꯥꯕꯤ ꯀꯨꯟꯇꯤꯅ ꯃꯍꯥꯔꯥꯅꯤ ꯒꯟꯙꯥꯔꯤꯗꯒꯤ ꯍꯥꯟꯅ ꯗꯦꯕ ꯖꯣꯒꯦꯁꯣꯔꯗ ꯁꯅꯥꯒꯤ ꯂꯩꯍꯥꯎ ꯀꯠꯈ꯭ꯔꯕ꯫ ꯃꯥꯗꯤ ꯀꯗꯥꯏꯗꯒꯤ ꯁꯅꯥꯒꯤ ꯂꯩꯍꯥꯎ? ꯅꯠꯇꯦ, ꯑꯩ ꯈꯪꯂꯦ꯫ ꯀꯨꯟꯇꯤꯒꯤ ꯃꯆꯥ ꯑꯥꯔꯖꯨꯟꯒꯤ ꯕꯤꯗ꯭ꯌꯥꯒꯤ ꯁꯛꯇꯤꯅ ꯀꯨꯟꯇꯤꯅ ꯊꯕꯛ ꯑꯁꯦ ꯃꯃꯥꯏ ꯄꯥꯛꯆꯔꯕꯅꯤ꯫ ꯑꯗꯨꯒ ꯒꯟꯙꯥꯔꯤ ꯑꯩꯕꯨ ꯅꯃꯥꯏꯊꯤꯕ ꯄꯤꯕ꯫ ꯑꯩꯒꯤ ꯏꯆꯥꯅ ꯁꯦꯝ ꯁꯥꯔꯛꯂꯤꯕꯅ ꯈꯨꯠꯅ ꯁꯥꯕ ꯁꯦꯝꯂꯤꯡ ꯅꯝꯕ ꯁꯅꯥꯒꯤ ꯂꯩꯍꯥꯎ꯫ ꯀꯨꯟꯇꯤꯒꯤ ꯃꯆꯥꯅ ꯃꯃꯥꯒꯤꯗꯃꯛ ꯍꯣꯠꯅꯕꯅ ꯗꯦꯕꯂꯣꯛꯀꯤ ꯑꯁꯦꯡꯕ ꯁꯅꯥꯒꯤ ꯂꯩꯍꯥꯎ꯫ ꯑꯩꯒꯤ ꯅꯤꯡꯕ ꯄꯨꯝꯅꯃꯛ ꯀꯥꯏꯔꯕ, ꯑꯩꯒꯤ ꯅꯤꯡꯕ ꯄꯨꯝꯅꯃꯛ ꯀꯥꯏꯔꯕ꯫ ꯑꯩꯅ ꯅꯤꯡꯂꯨꯕ ꯄꯨꯝꯅꯃꯛ ꯑꯔꯦꯝꯕꯅꯤ꯫ ꯏꯄꯨꯔꯣꯏꯕꯅ ꯅꯤꯡꯊꯧꯔꯦꯜꯅꯤ꯫ ꯏꯆꯥꯅꯤ ꯄꯥꯍꯜ ꯁꯔꯕꯚꯧꯃꯥꯕꯇꯤꯅꯤ ꯍꯥꯏꯅ ꯆꯥꯎꯊꯣꯛꯆꯔꯨꯕ ꯄꯨꯝꯕ ꯑꯔꯦꯝꯕꯅꯤ꯫ ꯄꯨꯝꯅꯃꯛ ꯀꯨꯟꯇꯤꯒꯤ ꯃꯐꯝꯗ ꯀꯔꯤꯁꯨ ꯑꯣꯏꯔꯝꯗꯦ꯫ ꯒꯟꯙꯥꯔꯤ ꯑꯩꯅ ꯏꯆꯥ ꯅꯨꯄꯥ 100 ꯄꯣꯛꯄꯗꯤ ꯐꯧꯍꯥ ꯃꯤꯔꯦꯝ ꯃꯤꯇꯝꯕ ꯉꯥꯛꯇ꯫ ꯀꯨꯟꯇꯤꯅ ꯃꯆꯥ ꯅꯨꯄꯥ ꯃꯉꯥ ꯈꯛꯇꯪ ꯄꯣꯛꯄꯅ ꯃꯔꯨ ꯆꯪꯕ ꯄ꯭ꯔꯤꯊꯤ ꯚꯨꯃꯤꯇ ꯅꯠꯇꯅ ꯗꯦꯕꯂꯣꯛ ꯐꯥꯎꯕ ꯖꯣꯏ ꯇꯧꯕ ꯉꯝꯕ ꯑꯊꯧꯕ ꯄꯣꯛꯄ꯫ ꯑꯩꯒꯤ ꯏꯆꯥ ꯅꯨꯄꯥ 100, ꯀꯨꯟꯇꯤꯒꯤ ꯃꯆꯥ ꯅꯨꯄꯥ ꯃꯉꯥ, 100 ꯑꯣꯏꯖꯗꯨꯅꯁꯨ ꯃꯉꯥꯒ ꯂꯝꯕꯥ ꯈꯛ ꯌꯥꯔꯔꯣꯏ꯫ ꯑꯩꯒꯤ ꯏꯆꯥ 100ꯅ ꯃꯇꯤꯛ ꯆꯥꯗꯕꯗꯒꯤ ꯀꯨꯟꯇꯤꯒꯤ ꯃꯐꯝꯗ ꯒꯟꯙꯥꯔꯤꯅ ꯃꯥꯏꯊꯤꯕꯅꯤ꯫ ꯒꯟꯙꯥꯔꯤꯅ ꯄꯨꯟꯁꯤꯒꯤ ꯑꯣꯏꯅ ꯃꯥꯏꯊꯤꯕꯅꯤ꯫ ꯍꯦ ꯚꯣꯂꯥꯅꯥꯊ, ꯅꯅꯥꯏꯗ ꯐꯪꯍꯟꯕꯤꯔꯤꯕ ꯏꯀꯥꯏꯕ ꯑꯁꯤꯅ ꯀꯌꯥꯗ ꯋꯥꯡꯂꯕ ꯄꯔꯥ ꯑꯃ ꯄꯤꯕꯤꯔꯤꯕ ꯅꯅꯥꯏ꯫ ꯃꯁꯤꯃꯛꯅ ꯑꯩꯅ ꯂꯦꯞꯇꯅ ꯆꯣꯔꯣꯟ ꯄꯨꯖꯥ ꯀꯠꯆꯔꯛꯄꯒꯤ ꯃꯍꯩ ꯑꯣꯏꯍꯟꯕꯤꯔꯤꯕ꯫ ꯄꯥꯎꯈꯨꯝꯕꯤꯔꯔꯣꯏ꯫ ꯄ꯭ꯔꯚꯨ, ꯃꯣꯃꯣꯟ ꯅꯣꯛꯄ ꯁ꯭ꯔꯤ ꯃꯨꯔꯇꯤꯅꯗꯤ ꯈꯛ ꯄꯥꯎꯈꯨꯝꯕꯤꯔꯔꯣꯏ꯫ ꯉꯁꯤ ꯑꯩꯅ ꯊꯥꯖꯕꯒꯤ ꯋꯥꯡꯃꯗ ꯀꯨꯟꯇꯤꯒꯤ ꯃꯐꯝꯗ ꯃꯥꯏꯊꯤꯕ ꯐꯪꯕꯒꯨꯝ, ꯅꯈꯣꯏ ꯅꯆꯤꯟ ꯅꯅꯥꯎ 100ꯁꯨ ꯀꯨꯟꯇꯤꯒꯤ ꯃꯆꯥꯅꯤꯄꯥ ꯃꯉꯥꯒꯤ ꯃꯐꯝꯗ ꯃꯇꯝ ꯄꯨꯝꯕꯒꯤ ꯏꯁꯥꯒꯤ ꯑꯣꯏꯅ ꯃꯥꯏꯊꯤꯔꯒꯅꯤ꯫ ꯃꯗꯨꯃꯛ ꯑꯣꯏꯔꯁꯅꯨ꯫ ꯑꯁꯨꯛ ꯀꯨꯏꯕ ꯃꯇꯝ ꯑꯁꯤ ꯁꯤꯂꯥ ꯃꯨꯔꯇꯤ ꯑꯣꯏꯕꯤꯗꯨꯅ ꯅꯅꯥꯏ ꯒꯟꯙꯥꯔꯤꯒꯤ ꯁꯦꯕꯥ ꯂꯧꯕꯤꯔꯛꯄ ꯄꯨꯝꯅꯃꯛ ꯑꯗꯨꯒꯤ ꯃꯅꯥ ꯑꯣꯏꯅꯔ ꯉꯁꯤ ꯒꯟꯙꯥꯔꯤꯅ ꯐꯪꯂꯤꯕ ꯑꯄꯃꯥꯟꯒꯤ ꯆꯩꯅꯥ꯫ ꯇꯣꯜꯂꯕꯤ ꯀꯨꯟꯇꯤꯒꯤ ꯃꯐꯝꯗꯅ ꯑꯁꯤꯔꯥꯏ ꯆꯥꯕ ꯐꯪꯖꯕꯒꯤ ꯀꯥꯟꯅꯕ꯫ ꯒꯟꯙꯥꯔꯤ ꯀꯧꯕꯤ ꯑꯩꯍꯥꯛꯁꯦ ꯍꯤꯡꯂꯨꯕꯒꯤ ꯀꯔꯤꯕꯨ ꯀꯥꯟꯅꯔꯤꯕ? ꯉꯝꯗꯕ ꯀꯔꯤꯒꯨꯝꯕ ꯑꯣꯏꯔꯦ꯫ ꯀꯗꯥꯏꯗꯅꯣ, ꯀꯗꯥꯏꯗꯅꯣ ꯍꯣꯁꯇꯤꯅꯥ ꯃꯍꯥꯔꯥꯅꯤꯒꯤ ꯆꯥꯎꯊꯣꯛꯆꯐꯝ? ꯑꯔꯦꯝꯕꯅꯦ ꯄꯨꯝꯅꯃꯛ, ꯑꯔꯦꯝꯕꯅꯦ ꯄꯨꯝꯅꯃꯛ, ꯑꯔꯦꯝꯕ꯫ ꯑꯁꯨꯛ ꯌꯥꯝꯕ ꯂꯩꯁꯤꯡ ꯑꯁꯤꯅ ꯗꯦꯕ ꯖꯣꯒꯦꯁꯣꯔꯒꯤ ꯃꯟꯗꯤꯔ ꯑꯁꯤꯗ ꯄꯨꯝꯌꯣꯝ ꯌꯣꯝꯕ ꯃꯈꯩ ꯂꯩꯔꯤꯕꯁꯤꯗꯤ ꯀꯗꯥꯏꯗꯒꯤꯅꯣ ꯑꯁꯤꯗꯤ? ꯏꯃꯥ, ꯏꯃꯥ ꯃꯍꯥꯔꯥꯅꯤ, ꯅꯆꯥꯅ ꯈꯨꯔꯨꯝꯖꯔꯤ꯫ ꯏꯟꯗꯣꯝꯆꯥꯗꯤ ꯂꯥꯛꯇ꯭ꯔꯕ꯭ꯔꯥ, ꯏꯃꯥ? ꯀꯔꯤ ꯍꯥꯏꯕ ꯇꯣꯜꯂꯕ? ꯆꯠꯈ꯭ꯔꯣ, ꯆꯠꯈ꯭ꯔꯣ, ꯊꯥꯞꯅ, ꯌꯥꯝꯅ ꯊꯥꯞꯅ ꯆꯠꯈ꯭ꯔꯣ꯫ ꯏꯃꯥ ꯏꯕꯦꯝꯃ꯫ ꯑꯩ ꯏꯆꯥ ꯑꯃꯠꯇꯒꯤ ꯃꯁꯛ ꯌꯦꯡꯅꯤꯡꯗꯦ꯫ ꯀꯔꯤ ꯌꯥꯊꯪꯅꯣ, ꯏꯃꯥ ꯏꯕꯦꯝꯃ? ꯅꯆꯥꯁꯤꯡꯒꯤ ꯀꯔꯝꯕ ꯏꯔꯥꯜ ꯂꯩꯖꯗꯨꯅ ꯑꯗꯨꯛ ꯀꯟꯕ ꯌꯥꯊꯪ? ꯀꯔꯤ? ꯑꯩꯒꯤ ꯆꯤꯟꯊꯛꯇ? ꯉꯥꯛꯄꯤꯒꯅꯤ, ꯏꯃꯥ ꯃꯍꯥꯔꯥꯅꯤ꯫ ꯅꯆꯥꯁꯤꯡꯅ ꯀꯔꯤ ꯂꯪꯖꯈꯤꯕ ꯑꯃꯨꯛꯇꯗꯤ ꯅꯆꯥꯗ ꯇꯥꯛꯄꯤꯌꯨꯒꯕ, ꯑꯃꯨꯛꯇ ꯇꯥꯛꯄꯤꯌꯨꯒꯕ꯫ ꯀꯌꯥꯗ ꯂꯥꯏꯕꯛ ꯐꯈ꯭ꯔꯕ ꯀꯨꯟꯇꯤ ꯗꯦꯕꯤ꯫ ꯀꯔꯤ? ꯑꯀꯟꯕ ꯃꯇꯤꯛ ꯂꯩꯕ ꯃꯆꯥ ꯃꯉꯥ ꯐꯪꯖꯕ꯫ ꯀꯔꯤ ꯍꯥꯏꯕ? ꯀꯥꯟꯅꯗꯕ ꯄ꯭ꯔꯤꯊꯤ ꯂꯨꯝꯅꯅꯕꯒꯤꯗꯃꯛꯇ ꯂꯥꯏꯕꯛ ꯊꯤꯕꯤ ꯒꯟꯙꯥꯔꯤ ꯑꯩꯍꯥꯛꯅ ꯏꯆꯥ ꯆꯥꯃ ꯑꯃꯨꯛꯇꯗꯤ ꯇꯥꯛꯄꯤꯌꯨꯒꯕ, ꯏꯃꯥ ꯏꯕꯦꯝꯃ꯫ ꯀꯔꯤ ꯀꯔꯝꯕ ꯊꯧꯗꯣꯛ ꯊꯣꯛꯈꯤꯗꯨꯅ ꯏꯃꯥꯅ ꯉꯁꯤ ꯑꯁꯨꯛ ꯋꯥꯔꯧꯕꯤꯔꯤꯕ? ꯑꯃꯨꯛꯇ ꯇꯥꯛꯄꯤꯌꯨ꯫ ꯇꯣꯜꯂꯕꯤ ꯀꯨꯟꯇꯤꯅ ꯑꯆꯪꯕ ꯃꯆꯥ ꯃꯉꯥ ꯐꯪꯖꯕꯗꯒꯤ ꯃꯃꯥꯏ ꯄꯥꯛꯅ ꯍꯟ꯫ ꯀꯔꯤ? ꯑꯩꯒꯤꯅ ꯅꯈꯣꯏ 100ꯕꯨ ꯏꯆꯥ ꯑꯣꯏꯅ ꯐꯪꯖꯔꯨꯕꯗꯒꯤ ꯀꯌꯥꯗ ꯏꯀꯥꯏ ꯐꯤꯔꯨꯛ ꯈꯨꯝꯅ ꯂꯩꯍꯧꯔꯕ꯫ ꯏꯃꯥ ꯏꯕꯦꯝꯃ! ꯉꯁꯤ ꯀꯧꯕ ꯅꯨꯃꯤꯠ ꯑꯁꯤꯗꯒꯤ ꯍꯣꯁꯇꯤꯅꯥꯒꯤ ꯃꯍꯥꯔꯥꯅꯤ ꯏꯠꯇꯅ ꯁꯦꯕꯥ ꯆꯠꯆꯒꯗꯕ ꯁꯝꯚꯨ ꯖꯣꯒꯦꯁꯣꯔ ꯀꯨꯟꯇꯤꯇꯒꯤ ꯃꯕꯨꯡꯉꯣ꯫ ꯀꯔꯤ ꯍꯥꯏꯕ, ꯏꯃꯥ ꯃꯍꯥꯔꯥꯅꯤ? ꯇꯥꯎ ꯃꯥꯡꯗꯕ! ꯅꯈꯣꯏ 100ꯃꯛ ꯊꯕꯛ ꯊꯧꯔꯝ ꯈꯨꯗꯤꯡꯃꯛꯇ ꯄꯥꯟꯗꯣꯞ ꯃꯉꯥꯒꯤ ꯄꯥꯝꯕꯣꯝ ꯃꯈꯥ ꯊꯥꯕ ꯑꯣꯏꯈ꯭ꯔꯁꯅꯨ꯫ ꯀꯔꯤ ꯃꯇꯧ ꯀꯧꯕꯒꯦ, ꯏꯃꯥ ꯏꯕꯦꯝꯃ? ꯑꯗꯨꯛ ꯀꯟꯕ ꯇꯝꯊꯤꯔꯕ ꯑꯚꯤꯁꯥꯞ ꯏꯃꯥꯅ ꯅꯆꯥꯁꯤꯡꯗ ꯇꯥꯛꯄꯤꯔꯕ? ꯅꯆꯥꯒꯤ ꯑꯃꯗꯤ ꯏꯅꯥꯎꯁꯤꯡꯒꯤ ꯀꯔꯤ ꯗꯣꯁꯇꯒꯤꯅꯣ, ꯏꯃꯥ ꯏꯕꯦꯝꯃ? ꯀꯔꯤ ꯏꯔꯥꯜꯗꯒꯤꯅꯣ? ꯍꯧꯖꯤꯛ ꯐꯥꯎꯕ ꯅꯔꯥꯜ ꯑꯗꯨ ꯈꯪꯖꯕ ꯉꯝꯗ꯭ꯔꯤ꯫ ꯏꯃꯥꯅ ꯇꯥꯛꯄꯤꯕ ꯌꯥꯊꯪ ꯑꯗꯨꯇꯅꯤ ꯅꯆꯥꯁꯤꯡꯅ ꯏꯟꯖꯕ꯫ ꯇꯥꯛꯄꯤꯔꯛꯄ ꯄꯨꯝꯅꯃꯛ ꯅꯆꯥꯁꯤꯡꯅ ꯄꯥꯡꯊꯣꯛꯆꯈꯤꯕꯇꯅꯤ꯫ ꯏꯃꯥꯅ ꯅꯆꯥꯗ ꯇꯥꯛꯄꯤꯈꯤꯕꯗꯤ ꯁꯅꯥꯒꯤ ꯂꯩꯍꯥꯎ 1000 ꯄꯤꯌꯨ ꯑꯁꯤꯇꯅꯤ꯫ ꯃꯗꯨꯃꯛ ꯅꯆꯥꯅ ꯄꯤꯖꯈꯤꯗꯕꯔꯥ, ꯏꯃꯥ ꯏꯕꯦꯝꯃ? ꯀꯥꯟꯅꯗꯕꯗ ꯑꯗꯨ ꯁꯅꯥꯒꯤ ꯂꯩꯍꯥꯎ ꯑꯁꯤꯔꯥ ꯁꯤꯕꯅ ꯄꯥꯝꯈꯤ? ꯀꯔꯤ ꯍꯥꯏꯕ? ꯈꯨꯠꯁꯦꯝꯒꯤ ꯃꯅꯝ ꯑꯗꯨꯕꯨꯔꯥ ꯑꯩꯒꯤ ꯏꯕꯨꯡꯉꯣꯅ ꯄꯦꯟꯕꯤꯒꯗꯕ? ꯅꯆꯥꯗ ꯇꯥꯛꯄꯤꯈꯤꯕꯗꯤ ꯁꯅꯥꯒꯤ ꯂꯩꯍꯥꯎ 1000 ꯄꯥꯝꯃꯤ꯫ ꯑꯁꯤ ꯈꯛꯇꯅꯤ, ꯑꯁꯤ ꯈꯛꯇꯅꯤ꯫ ꯈꯨꯠꯁꯦꯝꯒꯤ ꯑꯣꯏꯕ ꯁꯅꯥꯒꯤ ꯂꯩꯍꯥꯎ ꯅꯠꯇꯦ ꯇꯥꯛꯄꯤꯔꯝꯂꯒꯗꯤ ꯀꯔꯤꯒꯤꯗꯃꯛ ꯅꯆꯥꯅ ꯀꯠꯆꯔꯝꯂꯣꯏ? ꯄꯟꯆ ꯄꯥꯟꯗꯕꯅꯗꯤ ꯉꯝꯂꯒ ꯀꯧꯔꯕ ꯏꯆꯤꯜ ꯏꯅꯥꯎꯁꯤꯡꯅꯗꯤ ꯀꯔꯤꯒꯤꯗꯃꯛꯇ ꯉꯝꯂꯣꯏꯗꯕ? ꯏꯆꯤꯜ ꯏꯅꯥꯎ 100ꯒꯤ ꯁꯛꯇꯤꯒꯤ ꯋꯥꯡꯃꯗ ꯂꯩꯈꯤꯕ ꯑꯣꯏꯔꯒꯁꯨ ꯀꯔꯤꯒꯤꯗꯃꯛꯇ ꯏꯃꯥ ꯃꯍꯥꯔꯥꯅꯤꯒꯤ ꯅꯤꯡꯕ ꯊꯨꯡꯂꯣꯏꯗꯧꯔꯤꯕꯅꯣ, ꯏꯃꯥ ꯏꯕꯦꯝꯃ? ꯑꯁꯇ꯭ꯔ ꯕꯤꯗ꯭ꯌꯥꯄꯇꯤ ꯏꯕꯨꯙꯧ ꯚꯤꯁꯃꯗꯦꯕ ꯂꯩꯔꯤ, ꯒꯨꯔꯨ ꯗ꯭ꯔꯣꯅꯥꯆꯥꯔꯖ ꯂꯩꯔꯤ, ꯒꯨꯔꯨ ꯅꯟꯗꯟ ꯑꯁ꯭ꯋꯊꯥꯃ ꯑꯥꯗꯤ ꯒꯨꯔꯨ ꯀ꯭ꯔꯤꯄꯥꯆꯥꯔꯖ ꯂꯩꯔꯤ, ꯒꯨꯔꯨ ꯕꯤꯗ꯭ꯌꯥꯒꯤ ꯑꯊꯧꯕꯁꯤꯡ ꯃꯔꯤ ꯑꯁꯤꯃꯛ ꯖꯈ꯭ꯌꯔꯥꯖ ꯀꯨꯕꯦꯔꯕꯨ ꯖꯣꯏ ꯇꯧꯗꯨꯅ ꯑꯜꯀꯥꯄꯨꯔꯒꯤ ꯀꯣꯅꯨꯡꯗꯒꯤ ꯑꯁꯦꯡꯕ ꯁꯅꯥꯒꯤ ꯂꯩꯍꯥꯎ 1000ꯇ ꯅꯠꯇꯅ ꯂꯤꯁꯤꯡ ꯂꯤꯁꯤꯡ ꯏꯃꯥꯗ ꯀꯠꯄ ꯉꯝꯕ ꯅꯠꯇꯕꯔꯥ, ꯏꯃꯥ? ꯅꯆꯥꯁꯤꯡꯅ ꯏꯃꯥꯒꯤ ꯄꯦꯟꯕꯤꯅꯕꯒꯤꯗꯃꯛꯇ ꯑꯍꯤꯡ ꯃꯤꯁꯦꯜ ꯈꯥꯡ ꯈꯦꯇ꯭ꯔꯤꯌ ꯑꯣꯏꯕꯤ ꯂꯝꯆꯠ ꯊꯥꯗꯣꯛꯅ ꯏꯈꯨꯠꯇ ꯅꯨꯡꯊꯪ ꯄꯥꯏꯗꯨꯅ ꯑꯗꯨꯛ ꯋꯥꯅ ꯍꯣꯠꯅꯖꯔꯨꯕꯒꯤ ꯃꯍꯩ ꯃꯃꯥ ꯑꯣꯏꯕꯤꯒꯤ ꯑꯀꯟꯕ ꯑꯚꯤꯁꯥꯞ꯫ ꯑꯩꯒꯤ ꯆꯤꯟꯊꯛꯇ ꯑꯣꯟꯈꯠꯇꯨꯅ ꯑꯆꯨꯝ ꯑꯔꯥꯟ ꯕꯤꯆꯥꯔꯒꯤꯗꯃꯛ ꯉꯥꯡꯕꯗꯗꯤ ꯀꯌꯥꯒꯤ ꯃꯇꯤꯛ ꯃꯔꯤꯛ ꯆꯨꯝꯈ꯭ꯔꯕ꯫ ꯅꯣꯡ ꯍꯦꯛ ꯉꯥꯟꯕꯒ ꯁꯝꯚꯨ ꯖꯣꯒꯦꯁꯣꯔꯕꯨ ꯁꯦꯕꯥ ꯐꯪꯖꯔꯒꯅꯤ ꯈꯟꯖꯕꯅ ꯀꯉꯥꯎꯅꯔꯕ ꯑꯩꯒꯤ ꯋꯥꯈꯜꯅꯤ꯫ ꯚꯣꯂꯥꯅꯥꯊꯅ ꯇꯥꯛꯄꯤꯔꯝꯕ ꯁꯅꯥꯒꯤ ꯂꯩꯍꯥꯎ 1000 ꯑꯗꯨꯇꯅꯤ ꯑꯩꯅ ꯅꯐꯝꯗ ꯍꯥꯏꯔꯝꯕ꯫ ꯑꯊꯣꯏꯕ ꯗꯦꯕꯇꯥ ꯑꯃꯅ ꯄꯥꯝꯕ ꯁꯅꯥꯒꯤ ꯂꯩꯍꯥꯎ, ꯀꯔꯝꯕ ꯃꯈꯜꯒꯤ ꯁꯅꯥꯒꯤ ꯂꯩꯍꯥꯎꯅꯣ ꯍꯥꯏꯕ ꯀꯨꯟꯇꯤꯒꯤ ꯃꯆꯥꯁꯤꯡ ꯑꯗꯨꯅꯗꯤ ꯈꯪꯕ ꯉꯝꯂꯒ, ꯀꯔꯤꯒꯤꯗꯃꯛ ꯑꯩꯒꯤ ꯏꯆꯥꯁꯤꯡꯅꯗꯤ ꯈꯪꯕ ꯉꯝꯗ꯭ꯔꯤꯕ? ꯏꯃꯥ ꯃꯍꯥꯔꯥꯅꯤ꯫ ꯑꯗꯨꯒ ꯑꯌꯝꯕ ꯑꯃꯒꯤ ꯃꯇꯧꯒꯨꯝ ꯀꯨꯔꯨ ꯕ꯭ꯔꯤꯙꯒꯤ ꯃꯇꯦꯡ ꯂꯧꯒꯅꯤ ꯄꯟꯖꯕ ꯁꯥꯔꯤ꯫ ꯏꯃꯥ ꯃꯍꯥꯔꯥꯅꯤ꯫ ꯑꯃꯨꯛꯁꯨ ꯑꯩꯅ ꯍꯥꯏꯔꯤꯕꯁꯤꯅꯤ, ꯅꯈꯣꯏ ꯆꯥꯝꯃꯃꯛ ꯃꯇꯝ ꯈꯨꯗꯤꯡꯃꯛꯇ ꯏꯃꯥ ꯏꯕꯦꯝꯃ ꯃꯍꯥꯔꯥꯅꯤ꯫ ꯇꯨꯃꯤꯟ ꯂꯩꯌꯨ꯫ ꯑꯩꯍꯥꯛ ꯄꯥꯡꯗ꯭ꯔꯕ ꯇꯣꯜꯂꯕ ꯃꯆꯥꯅ ꯍꯥꯏꯖꯕ ꯇꯥꯒꯗꯕ ꯃꯃꯥ ꯅꯠꯇꯦ꯫ ꯏꯃꯥ ꯏꯕꯦꯝꯃ꯫ ꯂꯧꯖꯍꯧꯔꯣ꯫ ꯅꯍꯥꯛꯅ ꯋꯥꯅ ꯍꯣꯠꯅꯖꯕ, ꯑꯍꯤꯡ ꯇꯨꯝꯗꯅ ꯁꯥꯖꯕ ꯎꯠꯀꯨꯝꯂꯕ ꯁꯅꯥꯒꯤ ꯂꯩꯍꯥꯎ꯫ ꯏꯃꯥ ꯏꯕꯦꯝꯃ, ꯏꯃꯥ ꯏꯕꯦꯝꯃ, ꯑꯃꯨꯛꯇ ꯇꯞꯊꯕꯤꯈꯣ, ꯏꯃꯥ ꯏꯕꯦꯝꯃ, ꯑꯃꯨꯛꯇ ꯇꯞꯊꯕꯤꯈꯣ, ꯏꯃꯥ ꯃꯍꯥꯔꯥꯅꯤ꯫ ꯅꯆꯥꯒꯤ ꯋꯥꯁ꯫ ꯏꯃꯥ ꯏꯕꯦꯝꯃ꯫ ꯗꯥꯁꯤꯅꯤ꯫ ꯏꯃꯥ ꯏꯕꯦꯝꯃ, ꯏꯃꯥ ꯃꯍꯥꯔꯥꯅꯤ, ꯏꯃꯥ ꯏꯕꯦꯝꯃ, ꯑꯃꯨꯛꯇ ꯇꯞꯊꯕꯤꯈꯣ, ꯏꯃꯥ ꯃꯍꯥꯔꯥꯅꯤ, ꯏꯃꯥ ꯏꯕꯦꯝꯃ꯫ ꯍꯦ ꯚꯣꯂꯥꯅꯥꯊ! ꯍꯦ ꯚꯣꯂꯥꯅꯥꯊ! ꯍꯦ ꯚꯣꯂꯥꯅꯥꯊ! ꯀꯔꯤ ꯆꯥꯡꯌꯦꯡꯅꯣ ꯉꯁꯤ ꯅꯪꯅ ꯌꯦꯡꯕꯤꯔꯤꯕ ꯄꯥꯟꯗꯕ ꯄꯣꯛꯄꯤ ꯀꯧꯔꯕ ꯄꯣꯛꯄꯤꯗ? ꯊꯣꯛꯂꯤꯕ ꯈꯨꯗꯤꯡꯃꯛ ꯅꯪꯒꯤ ꯏꯆꯥ ꯅꯠꯇꯦ ꯀꯔꯝꯅ ꯍꯥꯏꯒꯅꯤ? ꯍꯁꯇꯤꯅꯥꯙꯤꯔꯥꯖ ꯃꯍꯥꯔꯥꯖꯒꯤ ꯃꯕꯦꯝꯃ ꯃꯍꯥꯔꯥꯅꯤ ꯒꯟꯙꯥꯔꯤꯗꯅ ꯄꯥꯎꯈꯣꯡ ꯑꯣꯏꯍꯟꯕ ꯅꯪꯒꯤ ꯌꯥꯊꯪ, ꯄꯟꯆ ꯄꯥꯟꯗꯕ ꯄꯣꯛꯆꯕꯤ ꯂꯥꯏꯔꯕꯤ ꯀꯨꯟꯇꯤꯒꯤ ꯃꯐꯝꯗꯅ ꯑꯁꯦꯡꯕ ꯑꯆꯨꯝꯕ ꯅꯪꯒꯤ ꯏꯪꯒꯤꯠ꯫ ꯑꯊꯣꯏꯕ ꯗꯦꯕꯇꯥ ꯑꯣꯏꯔꯕ ꯍꯦ ꯇ꯭ꯔꯤꯁꯨꯜꯄꯇꯤ, ꯅꯪꯒꯤ ꯑꯆꯥꯟ ꯃꯤꯔꯥꯏ ꯅꯥꯏꯕ ꯊꯧꯗꯧ ꯑꯁꯤ ꯃꯤꯑꯣꯏ ꯄꯣꯛ ꯑꯣꯏꯕꯅ, ꯃꯨꯔꯈ ꯑꯣꯏꯕꯅ ꯗꯨꯔꯖꯣꯙꯟꯅ ꯑꯟꯌꯥꯏꯅꯤ ꯍꯥꯏꯅ ꯂꯧꯒꯅꯤ, ꯑꯟꯌꯥꯏꯅꯤ ꯍꯥꯏꯅ ꯂꯧꯒꯅꯤ꯫ ꯑꯁꯤꯒꯤꯗꯃꯛꯇꯔ, ꯀꯔꯤꯁꯤꯒꯤꯗꯃꯛꯇ ꯅꯪꯕꯨ ꯔꯤꯁꯤ, ꯁꯤꯗ꯭ꯙ, ꯁꯥꯙ꯭ꯌ, ꯇꯄꯁꯤ, ꯕ꯭ꯔꯥꯍꯃꯟ, ꯈꯦꯇ꯭ꯔꯤꯌ, ꯕꯩꯁ꯭ꯌ, ꯁꯨꯗ꯭ꯔꯅ ꯅꯤꯡꯅꯔꯤꯕ? ꯇꯥꯕꯤꯌꯨ, ꯇꯥꯕꯤꯌꯨ ꯍꯦ ꯁꯨꯜꯂꯄꯥꯅꯤ꯫ ꯏꯃꯥꯅ ꯑꯩꯕꯨ ꯋꯥꯔꯧꯍꯟꯈꯤꯕꯒꯤꯗꯃꯛꯇ ꯗꯨꯔꯖꯣꯙꯟꯒꯤ ꯁꯪꯀꯜꯄ, ꯑꯜꯀꯥꯄꯨꯔꯒꯤ ꯀꯣꯅꯨꯡꯗ ꯁꯥꯠꯄ ꯍꯣꯁꯇꯤꯅꯥꯒꯤ ꯁꯝꯚꯨ ꯖꯣꯒꯦꯁꯣꯔꯒꯤ ꯃꯟꯗꯤꯔꯕꯨ ꯀꯨꯞꯁꯤꯜꯂꯤꯕ ꯖꯥꯇꯤ, ꯖꯨꯇꯤ, ꯃꯥꯙꯕꯤ, ꯃꯥꯂꯤꯀꯥ, ꯑꯄꯔꯥꯖꯤꯇꯥ, ꯄꯔꯤꯖꯥꯠ, ꯀꯨꯟꯗꯣ, ꯀꯨꯟꯗꯥꯕꯂꯤ, ꯅꯈꯣꯏ ꯈꯨꯗꯤꯡꯃꯛꯇ ꯁꯥꯈꯤ ꯑꯣꯏꯌꯨ꯫ ꯉꯁꯤ ꯀꯧꯕ ꯅꯨꯃꯤꯠ ꯑꯁꯤꯗꯒꯤ ꯗꯨꯔꯖꯣꯙꯟ ꯀꯧꯕ ꯑꯩꯍꯥꯛꯅ ꯄꯟꯆ ꯄꯥꯟꯗꯕꯄꯨ ꯃꯥꯡꯅ ꯃꯨꯠꯅꯕ ꯇꯁꯤꯟꯒꯅꯤ꯫ ꯀꯧꯔꯕ ꯄꯥꯟꯗꯕꯀꯤ ꯃꯔꯛꯇ ꯃꯨꯠꯊꯠꯄ ꯌꯥꯔꯔꯣꯏꯗꯕ ꯌꯦꯛꯅꯕꯒꯤ ꯂꯩ ꯆꯤꯡꯂꯕꯅꯤ꯫ ꯙꯅꯟꯖꯣꯏ! ꯏꯃꯥꯒꯤ ꯙꯅꯟꯖꯣꯏ! ꯑꯔꯖꯨꯟ! ꯗꯗꯥꯌꯥꯏꯃ! ꯇꯥꯕ꯭ꯔꯥ ꯅꯪꯕꯨ? ꯇꯥꯔꯤꯕ ꯈꯣꯟꯖꯦꯜ ꯑꯁꯤꯕꯨ ꯏꯃꯥꯒꯤ ꯈꯣꯟꯖꯦꯜ ꯅꯠꯇꯕ꯭ꯔꯥ? ꯏꯃꯥꯒꯤ ꯗꯗꯥꯌꯥꯏꯃ! ꯈꯣꯟꯐꯝ ꯑꯁꯤꯗꯤ ꯏꯃꯥꯒꯤꯅꯤ꯫ ꯍꯣꯏꯅꯦ, ꯑꯗꯨꯒ ꯀꯔꯤꯅꯣ ꯃꯤꯡ ꯑꯁꯤꯗꯤ? ꯀꯔꯤ ꯙꯅꯟꯖꯣꯏ? ꯀꯅꯥꯕꯨꯅꯣꯅꯦ ꯏꯃꯥꯅ ꯀꯧꯔꯤꯕꯁꯤꯕꯣ? ꯑꯗꯨꯅꯤ ꯅꯅꯥꯎꯅ ꯈꯟꯖꯔꯝꯂꯤꯕꯁꯨ ꯗꯗꯥꯌꯥꯏꯃ꯫ ꯙꯅꯟꯖꯣꯏ ꯍꯥꯏꯔꯤꯕꯁꯤꯕꯨ ꯀꯅꯥ ꯑꯣꯏꯔꯤꯒꯕ? ꯑꯣꯟꯊꯣꯛꯅꯁꯨ ꯐꯤꯡꯕ ꯃꯇꯧꯅꯤꯅꯦ ꯏꯃꯥꯒꯤꯁꯦ꯫ ꯗꯗꯥꯌꯥꯏꯃ꯫ ꯏꯃꯥꯒꯤ ꯙꯅꯟꯖꯣꯏ! ꯏꯃꯥꯒꯤ ꯑꯔꯖꯨꯟ! ꯑꯔꯖꯨꯟ, ꯅꯪꯕꯨꯅꯤꯅꯦ ꯏꯃꯥꯅ ꯀꯧꯔꯤꯕꯁꯤꯗꯤ꯫ ꯗꯗꯥꯌꯥꯏꯃ꯫ ꯇꯥꯔꯕ꯭ꯔꯥ ꯏꯃꯥꯒꯤ ꯑꯔꯖꯨꯟ? ꯇꯥꯛꯄꯤꯌꯨ ꯏꯃꯥ꯫ ꯀꯔꯤ? ꯀꯔꯤꯒꯤꯅꯣ ꯑꯁꯨꯛ ꯐꯤꯡꯕꯤꯔꯤꯕꯁꯤꯕꯨ ꯏꯃꯥ? ꯀꯔꯝꯕ ꯊꯧꯗꯣꯛ ꯊꯣꯛꯂꯕꯒꯦꯅꯦ ꯏꯃꯥ? ꯂꯥꯎ, ꯏꯃꯥ ꯀꯣꯟꯒꯦ ꯂꯥꯎ, ꯏꯃꯥꯒꯤ ꯑꯔꯖꯨꯟ, ꯏꯃꯥꯒꯤ ꯙꯅꯟꯖꯣꯏ꯫ ꯏꯃꯥ꯫ ꯅꯍꯥꯛꯀꯤ ꯅꯄꯥꯅꯒꯤ ꯖꯈꯔꯥꯖ ꯀꯨꯕꯦꯔꯒꯤ ꯂꯩꯀꯣꯜꯗꯒꯤ ꯑꯁꯦꯡꯕ ꯁꯅꯥꯒꯤ ꯂꯩꯍꯥꯎ 1000 ꯏꯃꯥꯅ ꯗꯦꯕ ꯖꯣꯒꯦꯁꯣꯔꯗ ꯀꯠꯆꯔꯦ꯫ ꯏꯃꯥ꯫ ꯉꯁꯤꯗꯤ ꯂꯥꯏꯔꯕꯤ ꯂꯨꯈ꯭ꯔꯥꯕꯤ ꯀꯨꯟꯇꯤ ꯗꯦꯕ ꯖꯣꯒꯦꯁꯣꯔꯒꯤ ꯆꯥꯡꯌꯦꯡꯗ ꯃꯥꯏ ꯄꯥꯛꯂꯦ꯫ ꯏꯃꯥ꯫ ꯏꯃꯥ꯫ ꯄꯦꯟꯕꯤꯔꯕ ꯗꯦꯕ ꯖꯣꯒꯦꯁꯣꯔꯅ ꯁ꯭ꯋꯌꯪ ꯑꯣꯏꯅ ꯂꯦꯡꯊꯣꯛꯄꯤꯔꯛꯇꯨꯅ ꯏꯃꯥꯒꯤ ꯏꯕꯨꯡꯉꯣ ꯅꯪꯕꯨ ꯙꯅꯟꯖꯣꯏ ꯍꯥꯏꯅ ꯃꯤꯡꯊꯣꯟꯕꯤꯔꯛꯂꯕꯅꯤ꯫ ꯏꯃꯥ꯫ ꯏꯃꯥꯒꯤ ꯅꯨꯡꯁꯤꯔꯕ, ꯏꯃꯥ ꯏꯕꯦꯝꯃ꯫ ꯏꯃꯥꯒꯤ ꯙꯅꯟꯖꯣꯏ, ꯏꯃꯥ ꯀꯣꯟꯒꯦ ꯂꯥꯎ, ꯏꯃꯥꯒꯤ ꯏꯕꯨꯡꯉꯣ, ꯏꯃꯥ ꯄꯦꯜꯂꯦ꯫ ꯏꯃꯥ꯫ ꯂꯥꯏꯕꯛ ꯊꯤꯕꯤ ꯀꯨꯟꯇꯤ ꯀꯧꯕꯤ ꯑꯩꯍꯥꯛꯁꯦ ꯉꯁꯤꯗꯤ ꯀꯌꯥꯒꯤ ꯃꯇꯤꯛ ꯄꯦꯟꯖꯔꯕ, ꯀꯌꯥꯗ ꯅꯨꯡꯉꯥꯏꯖꯔꯕ꯫ ꯇꯥꯎ, ꯏꯃꯥꯒꯤ ꯑꯔꯖꯨꯟ꯫ ꯇꯥꯛꯄꯤꯌꯨ, ꯏꯃꯥ꯫ ꯃꯆꯥꯁꯤꯡꯅ ꯃꯃꯥ ꯑꯣꯏꯕꯤꯒꯤ ꯑꯃ꯭ꯔꯤꯇ ꯃꯔꯤꯛ ꯑꯃꯒꯤ ꯂꯃꯟ ꯐꯥꯎꯕ ꯁꯤꯡꯗꯣꯛꯄ ꯉꯝꯗꯦ ꯍꯥꯏꯅ ꯂꯥꯎꯔꯤꯕꯅꯤ ꯁꯥꯁꯇ꯭ꯔꯅ꯫ ꯑꯗꯨꯕꯨ ꯏꯃꯥꯒꯤ ꯙꯅꯟꯖꯣꯏ, ꯉꯁꯤ ꯀꯧꯕ ꯅꯨꯃꯤꯠ ꯑꯁꯤꯗꯒꯤ ꯅꯪꯒꯤ ꯅꯐꯝꯗꯒꯤ ꯃꯃꯥ ꯑꯣꯏꯕꯤꯒꯤ ꯂꯃꯟ ꯍꯥꯏꯕ ꯃꯆꯦꯠ ꯑꯃꯠꯇ ꯐꯥꯎꯕ ꯂꯩꯇ꯭ꯔꯁꯅꯨ꯫ ꯏꯃꯥ, ꯏꯃꯥ ꯏꯕꯦꯝꯃ, ꯀꯔꯝꯕ ꯑꯊꯣꯏꯕ ꯀꯔꯃ ꯑꯃ ꯅꯆꯥ ꯑꯔꯖꯨꯟꯅ ꯄꯥꯡꯖꯗꯨꯅ ꯉꯁꯤ ꯅꯆꯥꯕꯨ ꯑꯥꯁꯤꯔꯕꯥꯗ ꯇꯧꯕꯤꯔꯤꯕ, ꯏꯃꯥ? ꯏꯃꯥꯅ ꯂꯦꯡꯕꯤꯔꯨꯔꯤꯕ ꯊꯕꯛ ꯑꯗꯨꯒꯤ ꯄꯥꯎꯗꯤ ꯍꯥꯟꯅ ꯃꯔꯤꯛ ꯆꯨꯝꯅ ꯇꯝꯕꯤꯗꯅ ꯄꯨꯟꯁꯤ ꯑꯁꯤꯗ ꯃꯆꯥꯁꯤꯡ ꯑꯩꯈꯣꯏꯅ ꯑꯃꯨꯛꯇꯁꯨ ꯎꯕ ꯐꯪꯖꯗ꯭ꯔꯤꯕ ꯏꯃꯥꯒꯤ ꯄꯦꯟꯖꯕꯇꯅ ꯊꯨꯝꯍꯠꯂꯕ ꯃꯥꯏꯊꯣꯡ ꯑꯗꯨꯕꯨ ꯎꯍꯟꯕꯤꯔꯤꯕ꯫ ꯑꯃꯨꯛꯇ ꯇꯥꯛꯄꯤꯌꯨꯒꯕ ꯏꯃꯥ, ꯀꯔꯝꯅꯅꯣ ꯑꯄꯦꯟꯕꯅ ꯏꯟꯊꯣꯛꯄꯤꯔꯕꯤ ꯂꯥꯏꯔꯔꯕꯤ ꯏꯃꯥꯅ ꯑꯄꯦꯟꯕꯤ ꯃꯃꯥ ꯑꯃ ꯑꯣꯏꯕꯤꯗꯨꯅ ꯏꯅꯥꯎ ꯑꯔꯖꯨꯟ ꯑꯃꯗꯤ ꯅꯆꯥꯁꯤꯡꯗ ꯃꯪꯒꯣꯜꯒꯤ ꯑꯥꯁꯤꯔꯕꯥꯗ ꯄꯤꯅꯕꯤꯔꯤꯕ ꯏꯃꯥ? ꯇꯥꯛꯄꯤꯌꯨꯒꯕ ꯏꯃꯥ, ꯖꯒꯠꯀꯤ ꯃꯕꯨꯡꯉꯣ ꯁꯝꯚꯨ ꯖꯣꯒꯦꯁꯣꯔꯒꯤ ꯁꯦꯕꯥ ꯀꯅꯥꯅ? ꯁꯧꯔꯥꯁꯇ꯭ꯔꯦ ꯁꯣꯃꯅꯥꯊꯪ ꯆ ꯁ꯭ꯔꯤꯁꯩꯂꯦ ꯃꯜꯂꯤꯀꯥꯔꯖꯨꯅꯝ ꯎꯖꯖꯌꯤꯟꯌꯥꯡ ꯃꯍꯥꯀꯥꯂꯪ ꯑꯣꯡꯀꯥꯔꯝ ꯃꯍꯦꯁ꯭ꯋꯔꯝ ꯄꯔꯂ꯭ꯌꯥꯡ ꯕꯩꯖꯅꯥꯊꯪ ꯆ ꯗꯥꯈꯤꯟꯌꯥꯡ ꯚꯤꯃꯁꯪꯀꯔꯝ ꯁꯦꯇꯨꯕꯟꯙꯦ ꯇꯨ ꯔꯥꯃꯦꯁꯪ ꯅꯥꯒꯦꯁꯪ ꯗꯥꯔꯨꯀꯥꯕꯅꯦ ꯕꯔꯥꯅꯁ꯭ꯌꯥꯡ ꯇꯨ ꯕꯤꯁ꯭ꯋꯦꯁꯪ ꯑꯌꯝꯕꯀꯪ ꯒꯧꯃꯇꯤ ꯇꯇꯦ ꯍꯤꯃꯥꯂꯌꯦ ꯀꯦꯗꯥꯔꯥꯡ ꯒꯨꯁꯃꯁꯪ ꯁꯦꯕꯥꯂꯌꯦ ꯑꯦꯇꯥꯅꯤ ꯖ꯭ꯌꯣꯇꯤꯔꯂꯤꯡꯒꯥꯅꯤ ꯁꯥꯌꯪ ꯄ꯭ꯔꯥꯇ ꯄꯊꯦ ꯅꯔ ꯁꯞꯇ ꯖꯟꯃ ꯀ꯭ꯔꯤꯇꯪ ꯄꯥꯄꯪ ꯁ꯭ꯃꯔꯅꯦꯅ ꯕꯤꯅꯁꯇꯤ꯫ ꯇꯥꯛꯄꯤꯁꯤ ꯏꯃꯥ, ꯀꯔꯝꯕ ꯑꯐꯕ ꯑꯃ ꯊꯣꯛꯂꯕꯒꯦ ꯏꯃꯥ? ꯇꯥꯛꯄꯤꯌꯨꯒꯕ꯫ ꯇꯥꯛꯄꯤꯌꯨ ꯏꯃꯥ꯫ ꯇꯥꯎ, ꯇꯥꯎ ꯏꯆꯥꯁꯥ꯫ ꯇꯥꯛꯄꯤꯌꯨ ꯏꯃꯥ꯫ ꯏꯃꯥꯅ ꯍꯥꯟꯅ ꯁꯤꯕ ꯃꯟꯗꯤꯔꯗ ꯊꯨꯡꯖꯔꯦ꯫ ꯏꯃꯥ꯫ ꯗꯦꯕ ꯖꯣꯒꯦꯁꯣꯔ ꯄ꯭ꯔꯚꯨꯒꯤ ꯃꯟꯗꯤꯔꯒꯤ ꯑꯀꯣꯏꯕ ꯖꯨꯠꯂ ꯖꯣꯜꯅ ꯁꯦꯡꯗꯣꯛꯆꯔꯦ꯫ ꯏꯃꯥ꯫ ꯍꯩꯔꯨꯛ, ꯄꯥꯅ, ꯙꯨꯇꯔꯥ, ꯄꯨꯁꯄ, ꯕꯤꯂꯄꯇ꯭ꯔ, ꯙꯥꯅꯥ, ꯗꯨꯔꯕ, ꯒꯟꯙ ꯆꯟꯗꯣꯟ, ꯁꯅꯥꯒꯤ ꯂꯩꯍꯥꯎ 1000, ꯄꯇ꯭ꯔ, ꯙꯨꯞ, ꯕꯔꯇꯤ, ꯖꯔꯁ ꯄꯁꯥꯌꯣ ꯁꯨꯅ ꯊꯥꯖꯔꯒ ꯕꯔꯇꯤ ꯆꯪꯈꯠꯇꯨꯅ ꯄꯨꯖꯥ ꯍꯧꯔꯝꯗꯥꯏꯗ ꯄ꯭ꯔꯚꯨꯅ ꯁ꯭ꯋꯌꯪ ꯃꯨꯔꯇꯤ ꯑꯣꯏꯅ ꯂꯦꯡꯊꯣꯛꯄꯤꯔꯛꯇꯨꯅ, ꯅꯆꯥ ꯑꯔꯖꯨꯟꯒꯤ ꯃꯇꯤꯛ ꯃꯇꯧꯅ ꯁꯤꯕ ꯑꯩꯅ ꯄꯦꯜꯂꯦ ꯀꯨꯟꯇꯤ꯫ ꯑꯔꯖꯨꯟ ꯄꯣꯛꯄꯤ ꯃꯃꯥ ꯑꯣꯏꯕꯗꯤ ꯀꯨꯟꯇꯤ, ꯅꯪꯒꯤ ꯄꯨꯟꯁꯤ ꯃꯍꯩ ꯌꯥꯟꯕ ꯍꯥꯏꯕꯗꯣ ꯂꯦꯞꯅꯃꯛ ꯑꯣꯏꯔꯕꯅꯤ꯫ ꯃꯤꯑꯣꯏꯕ ꯀꯅꯥꯅ ꯉꯝꯒꯗꯕ ꯊꯕꯛ ꯅꯠꯇꯦ ꯅꯆꯥ ꯑꯔꯖꯨꯟꯅ ꯉꯁꯤ ꯄꯥꯡꯊꯣꯛꯂꯤꯕ ꯊꯕꯛ ꯑꯁꯤ꯫ ꯀꯨꯕꯦꯔꯒꯤ ꯂꯩꯀꯣꯜꯗꯒꯤ ꯁꯅꯥꯒꯤ ꯂꯩꯍꯥꯎ ꯍꯦꯛꯂꯒ ꯄꯨꯔꯛꯄ ꯍꯥꯏꯕꯁꯦ ꯙꯟꯅꯕꯇꯤ ꯖꯈꯔꯥꯖ ꯀꯨꯕꯦꯔꯕꯨ ꯖꯣꯏ ꯇꯧꯔꯕꯅꯤ꯫ ꯉꯁꯤꯗꯒꯤ ꯂꯟꯒꯤ ꯃꯄꯨ ꯀꯨꯕꯦꯔꯕꯨ ꯖꯣꯏ ꯇꯧꯕ ꯉꯝꯕ ꯙꯅꯟꯖꯣꯏ ꯀꯧꯔꯒꯦ ꯅꯆꯥꯒꯤ ꯃꯃꯤꯡ꯫ ꯑꯁꯨꯝꯅ ꯇꯥꯛꯄꯤꯔꯛꯏ ꯏꯆꯥꯁꯥ꯫ ꯅꯃ ꯁꯤꯚꯥꯌꯪ ꯁꯗꯥꯁꯤꯚ ꯖꯈꯔꯛꯈ ꯖꯒꯠꯒꯨꯔꯨ꯫ ꯀ꯭ꯔꯣꯙꯦꯁ꯭ꯋꯔ ꯅꯚꯣꯖꯧ ꯚꯛꯇꯤꯔꯁꯇ ꯅꯃꯁꯤꯇꯦ꯫ ꯗꯦꯕ ꯗꯦꯕ ꯃꯍꯥꯗꯦꯕ ꯚꯛꯇꯤ ꯄ꯭ꯔꯗꯥ ꯄ꯭ꯔꯚꯨ ꯄ꯭ꯔꯅꯇꯤ ꯄꯨꯔꯕꯛ ꯅꯧꯃꯤ ꯗꯦꯍꯤ ꯚꯛꯇꯤ ꯃꯨꯍꯨꯔꯃꯍꯤ꯫ ꯏꯃꯥꯒꯤ ꯙꯅꯟꯖꯣꯏ, ꯏꯃꯥꯒꯤ ꯕꯣꯔꯗꯒꯤ ꯖꯒꯠ ꯁꯪꯁꯥꯔ ꯃꯔꯣꯜ ꯑꯍꯨꯝꯃꯛꯄꯨ ꯖꯣꯏ ꯇꯧꯕ ꯉꯝꯖꯧ꯫ ꯏꯃꯥ꯫ ꯀꯔꯤꯒꯨꯝꯕ ꯃꯇꯝꯗ ꯗꯦꯕꯇꯥ ꯐꯥꯎꯕꯅ ꯅꯪꯕꯨ ꯃꯥꯏꯊꯤꯕ ꯄꯤꯕ ꯉꯝꯗꯕ ꯑꯣꯏꯔꯁꯅꯨ, ꯏꯃꯥꯒꯤ ꯏꯕꯨꯡꯉꯣ꯫ ꯏꯃꯥ, ꯄꯣꯛꯄꯗꯒꯤ ꯂꯥꯟꯖꯔꯛꯇ꯭ꯔꯕꯤ ꯏꯃꯥ, ꯀꯔꯤꯒꯤꯗꯃꯛꯇ ꯆꯝꯂꯕ ꯅꯆꯥꯅ ꯏꯃꯥꯅ ꯇꯥꯛꯄꯤꯕ ꯊꯧꯗꯥꯡ ꯑꯃꯈꯛ ꯄꯥꯡꯖꯕꯗ ꯑꯗꯨꯛ ꯄꯦꯟꯕꯤꯕꯈꯣ, ꯏꯃꯥ? ꯏꯃꯥꯒꯤ ꯑꯔꯖꯨꯟ꯫ ꯖꯒꯠ ꯖꯤꯕꯅ ꯈꯪꯅꯔꯤꯕ ꯄꯦꯟꯕꯤꯕꯇꯅ ꯃꯃꯥ ꯑꯣꯏꯕꯒꯤ ꯊꯃꯣꯏꯅꯤ ꯍꯥꯏꯕꯗꯣ ꯉꯁꯤꯗꯤ ꯅꯆꯥ ꯏꯐꯝꯗ ꯏꯃꯥꯅ ꯎꯠꯄꯤꯔꯤ꯫ ꯏꯃꯥꯒꯤ ꯏꯕꯨꯡꯉꯣ꯫ ꯏꯃꯥꯒꯤ ꯒꯔꯚꯗꯒꯤ ꯅꯆꯥꯅ ꯇꯥꯏꯕꯪ ꯐꯥꯎ ꯆꯪꯉꯩ꯫ ꯅꯣꯡꯃꯇꯒꯤ ꯃꯤꯀꯨꯞ ꯑꯃꯇꯪ ꯑꯃꯨꯛꯇ ꯑꯄꯦꯟꯕ ꯅꯨꯡꯉꯥꯏꯕ ꯍꯥꯏꯕꯗꯨ ꯎꯖꯔꯛꯇ꯭ꯔꯕꯤ ꯏꯃꯥꯒꯤ ꯃꯥꯏꯊꯣꯡꯅꯤ꯫ ꯑꯗꯨꯕꯨ ꯏꯃꯥ, ꯉꯁꯤꯗꯤ ꯎꯖꯔꯤ ꯃꯤꯠꯁꯦ ꯄꯦꯟꯅ, ꯃꯁꯤꯗꯒꯤ ꯍꯦꯟꯅ ꯄꯦꯟꯖꯕ ꯑꯃ ꯅꯆꯥꯒꯤ ꯄꯨꯟꯁꯤꯗ ꯐꯪꯖꯔꯔꯣꯏꯅꯦ, ꯏꯃꯥ꯫ ꯏꯃꯥꯒꯤ ꯙꯅꯟꯖꯣꯏ꯫ ꯏꯃꯥ ꯏꯕꯦꯝꯃ, ꯍꯟꯗꯛꯀꯤ ꯃꯄꯣꯛꯇ ꯅꯠꯇꯅ ꯃꯄꯣꯛ ꯃꯄꯣꯛ ꯈꯨꯗꯤꯡꯃꯛꯇ ꯏꯃꯥꯒꯤ ꯅꯆꯥ ꯍꯥꯏꯕ ꯐꯪꯍꯟꯕꯤꯌꯨꯀꯣ, ꯏꯃꯥ꯫ ꯑꯗꯨꯃꯛ ꯑꯣꯏꯔꯁꯅꯨ, ꯏꯃꯥꯒꯤ ꯏꯕꯨꯡꯉꯣ꯫ ꯅꯔꯥꯏꯕꯛ ꯐꯩꯗꯀꯣ, ꯑꯔꯖꯨꯟ꯫ ꯅꯪꯕꯨ ꯏꯅꯥꯎ ꯑꯣꯏꯅ ꯐꯪꯖꯕ ꯄꯟꯆ ꯄꯥꯟꯗꯕꯀꯤ ꯂꯥꯏꯕꯛꯇ ꯁꯅꯥꯒꯤ ꯃꯊꯛꯇ ꯇꯝꯐꯥꯅ ꯊꯤꯟꯕꯒꯨꯝꯃꯤ꯫ ꯉꯁꯤ ꯐꯥꯎꯕꯗ ꯅꯠꯇꯅ ꯇꯨꯡꯒꯤ ꯃꯤꯔꯣꯟꯗ ꯐꯥꯎꯕ ꯐꯪꯂꯔꯣꯏꯗꯕ ꯑꯄꯣꯛꯄꯤ ꯏꯃꯥꯒꯤ ꯂꯃꯟ ꯇꯣꯟꯗ꯭ꯔꯕ ꯃꯆꯥ ꯍꯥꯏꯕꯗꯣ ꯅꯪꯗꯤ ꯐꯪꯖꯔꯦ꯫ ꯏꯅꯥꯎꯕꯨ ꯄꯥꯗꯝ ꯍꯥꯏꯕ ꯑꯃ ꯂꯩꯇꯅ ꯀꯂꯛꯆꯩ ꯅꯌꯥꯝꯕꯅ꯫ ꯄꯨꯟꯁꯤ ꯑꯁꯤꯗ ꯑꯄꯣꯛꯄꯤ ꯏꯃꯥꯅ ꯑꯃꯨꯛꯇꯪ ꯉꯁꯤ ꯅꯪꯕꯨ ꯄꯦꯟꯕꯤꯔꯤꯕ ꯑꯁꯤꯒꯨꯝ ꯐꯪꯅꯤꯡꯂꯛꯈꯤ꯫ ꯑꯗꯨꯕꯨ ꯚꯤꯝꯁꯦꯟꯒꯤ ꯂꯥꯏꯕꯛꯅ ꯊꯤꯈꯤꯕꯅ ꯐꯪꯖꯔꯛꯇ꯭ꯔꯤ꯫ ꯑꯣꯟꯊꯣꯛꯅ ꯇꯣꯟꯈ꯭ꯔꯕ ꯅꯌꯥꯝꯕꯒꯤ ꯄꯨꯟꯁꯤꯅꯤ ꯅꯦꯄꯥꯜꯒꯨꯅꯤ꯫ ꯑꯣꯟꯊꯣꯛ ꯀꯂꯛꯆꯈ꯭ꯔꯦꯗꯀꯣ ꯏꯌꯥꯝꯕꯒꯤ ꯑꯔꯖꯨꯟ꯫ ꯌꯥꯏꯃ, ꯏꯃꯥꯒꯤ ꯚꯤꯝꯁꯦꯟ꯫ ꯏꯃꯥ, ꯏꯃꯥ, ꯊꯃꯣꯏ ꯑꯁꯤꯅ ꯑꯈꯥꯛꯄ ꯂꯩꯇꯅ ꯄꯦꯟꯖ ꯅꯨꯡꯁꯤꯖꯔꯕ ꯏꯅꯥꯎꯕꯨ ꯀꯂꯛꯆꯕꯅꯤꯗ ꯏꯃꯥ꯫ ꯇꯥꯗꯥ ꯌꯥꯏꯃ, ꯄꯨꯝꯅꯃꯛ ꯁ꯭ꯔꯤ ꯀ꯭ꯔꯤꯁꯅꯒꯤ ꯀ꯭ꯔꯤꯄꯥꯅꯤ꯫ ꯁꯗꯥ ꯁꯤꯕ ꯁꯪꯀꯔꯒꯤ ꯊꯧꯖꯥꯜꯅꯤ ꯇꯥꯗꯥ ꯌꯥꯏꯃ꯫ ꯅꯇꯤꯛꯅꯤ ꯑꯔꯖꯨꯟ, ꯉꯁꯤꯗꯤ ꯏꯌꯥꯝꯕꯅ ꯍꯔ ꯍꯔ ꯃꯍꯥꯗꯦꯕꯅ ꯊꯣꯟꯕꯤꯕ ꯏꯅꯥꯎꯒꯤ ꯃꯤꯡ ꯐꯥꯅ ꯑꯃꯨꯛꯇ ꯀꯧꯒꯦ꯫ ꯏꯌꯥꯝꯕꯒꯤ ꯅꯨꯡꯁꯤꯔꯕ ꯙꯅꯟꯖꯣꯏ, ꯂꯥꯎ, ꯏꯌꯥꯝꯕ ꯆꯦꯟꯅ ꯑꯃꯨꯛꯇ ꯀꯣꯟꯒꯦ ꯂꯥꯎꯅꯦ ꯙꯅꯟꯖꯣꯏ꯫ ꯇꯥꯗꯥ ꯌꯥꯏꯃ꯫ ꯌꯥꯏꯃ꯫ ꯂꯥꯎ ꯙꯅꯟꯖꯣꯏ, ꯅꯌꯥꯝꯕꯒꯤ ꯋꯥꯁꯛ, ꯑꯩꯒꯤ ꯄꯨꯟꯁꯤ ꯑꯁꯤꯅ ꯀꯦꯝꯈ꯭ꯔꯕꯁꯨ, ꯊꯋꯥꯏ ꯑꯁꯤꯅ ꯊꯥꯔꯕꯁꯨ, ꯉꯁꯤ ꯏꯅꯥꯎꯕꯨ ꯏꯃꯥꯅ ꯄꯦꯟꯕꯤꯔꯤꯕ ꯑꯁꯤꯒꯨꯝ ꯑꯃꯨꯛꯇꯪ ꯏꯃꯥꯒꯤ ꯊꯧꯖꯥꯜ ꯐꯪꯖꯅꯕ ꯍꯣꯠꯅꯕꯗ ꯅꯌꯥꯝꯕ ꯑꯩꯒꯤ ꯉꯝꯐꯗ꯭ꯔꯕ ꯍꯥꯏꯕꯗꯣ ꯊꯝꯈ꯭ꯔꯔꯣꯏ꯫ ꯏꯃꯥꯒꯤ ꯆꯔꯣꯟꯅ ꯁꯥꯈꯤꯅꯤ꯫ ꯏꯃꯥꯒꯤ ꯌꯥꯏꯃ, ꯏꯃꯥꯒꯤ ꯏꯕꯨꯡꯉꯣ꯫ ꯉꯁꯤꯁꯤꯕꯨ ꯀꯗꯣꯝꯗꯕ ꯆꯠꯁꯤꯕ? ꯀꯗꯣꯝ ꯄꯥꯡꯁꯤꯕ? ꯆꯥꯛ ꯑꯁꯤꯁꯨ ꯀꯟꯅ ꯍꯦꯛꯇ ꯂꯥꯝꯁꯤꯜꯂꯛꯈ꯭ꯔꯦꯗ꯫ ꯕꯣꯟ ꯑꯁꯤꯗ ꯆꯪꯂꯒ ꯎꯍꯩ ꯋꯥꯍꯩ ꯈꯔꯗꯪ ꯆꯥꯔꯨꯕꯅ ꯐꯒꯗ꯭ꯔꯥ? ꯑꯩ ꯌꯨꯝꯗ ꯍꯜꯂꯁꯤꯔꯅꯦ? ꯍꯦ, ꯀꯅꯥ ꯀꯅꯥꯅꯣ ꯑꯥꯗ ꯂꯥꯛꯏꯕꯁꯤꯅ? ꯌꯥꯃꯨꯡ ꯗꯨꯔꯖꯣꯙꯟꯒ ꯃꯥꯃ ꯁꯧꯀꯨꯅꯤꯒꯤꯅꯤꯅꯦ꯫ ꯄꯥꯄꯤ ꯑꯅꯤ ꯑꯁꯤꯅ ꯁꯥꯔꯤꯕ ꯋꯥꯔꯤ ꯑꯁꯤ ꯑꯐꯕ ꯋꯥꯔꯤ ꯑꯣꯏꯔꯝꯃꯣꯏ, ꯆꯤꯛꯊꯅ ꯁꯥꯃꯜꯂꯤ꯫ ꯃꯃꯥꯡꯗ ꯀꯅꯥ ꯂꯩ, ꯃꯇꯨꯡꯗ ꯀꯅꯥ ꯂꯥꯛꯏ ꯍꯥꯏꯕ ꯐꯥꯎꯕ ꯍꯦꯛ ꯌꯦꯡꯗꯕ ꯃꯈꯩ ꯁꯥꯔꯤꯕ ꯋꯥꯔꯤ ꯑꯁꯤ ꯑꯩ ꯀꯝꯗꯧꯅ ꯑꯃꯨꯛꯇꯪ ꯇꯥꯁꯤꯕ? ꯐꯩ꯫ ꯑꯣ, ꯃꯣꯡꯁꯣꯡꯁꯤꯗ ꯂꯣꯠꯂꯒ ꯑꯩ ꯇꯨꯃꯤꯟꯅ ꯍꯦꯛꯇ ꯇꯥꯔꯒꯦ꯫ ꯈꯪꯒꯅꯤ ꯄꯥꯄꯤ ꯑꯅꯤ꯫ ꯕꯨꯙꯤꯁꯤ ꯃꯝꯃꯕꯅꯤ, ꯃꯥꯃ꯫ ꯗꯨꯔꯖꯣꯙꯟ꯫ ꯌꯨꯔꯤꯛꯅꯤ ꯇꯧꯔꯤꯁꯤ꯫ ꯃꯥꯃ꯫ ꯁ꯭ꯋꯥꯏꯗ ꯉꯥꯏꯍꯥꯛꯇ ꯐꯝꯈꯤꯁꯤꯗꯅ꯫ ꯃꯇꯝ꯫ ꯐꯩ, ꯐꯩ, ꯃꯥꯃ꯫ ꯐꯝꯈꯤꯁꯤ꯫ ꯃꯥꯝꯃꯁꯨ ꯅꯨꯡꯉꯥꯏꯇ꯭ꯔꯤꯕꯅꯤꯅꯦ꯫ ꯊꯃꯣꯏ ꯑꯁꯦ ꯀꯥꯏꯔꯤꯕꯅꯤ꯫ ꯀꯔꯝ ꯇꯧꯔꯒ ꯏꯆꯦ ꯃꯍꯥꯔꯥꯅꯤꯕꯨ ꯑꯃꯨꯛꯇꯪ ꯄꯦꯜꯍꯟꯒꯗꯒꯦ? ꯅꯠꯇ꯭ꯔꯒ ꯀꯔꯝꯕ ꯎꯄꯥꯏꯅ ꯅꯃꯥ ꯏꯕꯦꯝꯃꯒꯤ ꯑꯣꯚꯤꯁꯥꯞ ꯑꯣꯏꯔꯕ ꯃꯤꯆꯩ ꯑꯗꯨꯗꯒꯤ ꯏꯃꯥꯛꯁꯤꯡꯅ ꯀꯣꯛꯀꯗꯒꯦ ꯈꯟꯕꯃꯛꯇꯅ ꯃꯥꯝꯃꯁꯨ ꯇꯨꯝꯕ ꯆꯥꯕ ꯆꯪꯗ꯭ꯔꯤꯕꯅꯤꯅꯦ꯫ ꯑꯉꯛꯄꯅꯤ ꯃꯥꯝꯃ꯫ ꯅꯃꯥꯛꯅ ꯍꯦꯛ ꯃꯤꯔꯣꯜ ꯈꯪꯂꯛꯄꯗꯒꯤ ꯅꯨꯃꯤꯠ ꯑꯗꯨꯗ ꯏꯃꯥ ꯃꯍꯥꯔꯥꯅꯤꯅ ꯁꯥꯎꯈꯤꯕ ꯁꯛꯐꯝ, ꯆꯩꯈꯤꯕ ꯃꯤꯆꯩ ꯑꯃꯨꯛꯇ ꯐꯥꯎꯕ ꯎꯖꯈꯤꯗ꯭ꯔꯤ꯫ ꯁꯅꯥꯒꯤ ꯄꯨꯈꯝꯗ ꯍꯥꯞꯂꯤꯕ ꯁꯅꯥꯒꯤ ꯂꯩꯍꯥꯎ 1000 ꯑꯗꯨ ꯂꯥꯛꯇꯨꯅ ꯂꯪꯊꯣꯛꯂꯒ, ꯑꯗꯨꯒ ꯑꯣꯚꯤꯁꯥꯞ꯫ ꯅꯨꯃꯤꯠ ꯑꯗꯨꯗꯒꯤ ꯉꯁꯤ ꯐꯥꯎꯕ ꯅꯃꯥꯛꯀꯤ ꯊꯃꯣꯏ ꯑꯁꯤ ꯂꯩꯇꯥꯐꯝ ꯈꯪꯖꯗ꯭ꯔꯤꯕꯅꯤ ꯃꯥꯝꯃ꯫ ꯍꯧꯖꯤꯛ ꯑꯩꯅ ꯇꯧꯒꯗꯕ ꯎꯄꯥꯏꯁꯤꯕꯨ ꯀꯔꯤꯅꯣꯅꯦ ꯃꯥꯝꯃ? ꯑꯗꯨꯃꯛꯅꯤ, ꯑꯗꯨꯃꯛꯅꯤ ꯃꯥꯝꯃꯒꯤ ꯋꯥꯈꯜꯁꯤ꯫ ꯀꯔꯤ ꯎꯄꯥꯏꯅꯣ ꯊꯤꯔꯤꯕꯅꯤ, ꯈꯜꯂꯤꯕꯅꯤ꯫ ꯃꯍꯥꯔꯥꯅꯤꯒꯤ ꯑꯣꯚꯤꯁꯥꯞ꯫ ꯀꯔꯝꯕ ꯗꯦꯕꯇꯥ ꯑꯃꯕꯨ ꯄꯨꯖꯥ ꯇꯧꯖꯔꯒ, ꯀꯔꯝꯕ ꯔꯤꯁꯤ ꯁꯤද්ධ ꯁꯥꯙ ꯑꯃꯕꯨ ꯄꯦꯜꯍꯜꯂꯒ ꯃꯃꯥ ꯑꯣꯏꯕꯤꯒꯤ ꯑꯁꯥꯎꯕꯒꯤ ꯑꯣꯚꯤꯁꯥꯞꯄꯨ ꯀꯣꯛꯀꯗꯒꯦ? ꯑꯁꯤꯅꯤ ꯃꯥꯝꯃꯅꯁꯨ ꯈꯜꯂꯤꯕ꯫ ꯈꯟꯕꯤꯌꯨ ꯃꯥꯝꯃ, ꯅꯃꯥꯛ 100ꯒꯤꯗꯃꯛ, ꯅꯃꯥꯛ 100ꯒꯤ ꯄꯨꯟꯁꯤꯕꯨ ꯄꯟꯆꯄꯥꯟꯗꯣꯞ ꯃꯉꯥꯒꯤ ꯈꯨꯕꯥꯝꯅꯨꯡꯗ ꯃꯈꯣꯏꯒꯤ ꯄꯥꯝꯕꯣꯝ ꯃꯈꯥ ꯊꯥꯅ ꯂꯩꯈꯤꯕꯗ ꯇꯥꯔꯕꯗꯤ ꯗꯨꯔꯖꯣꯙꯟꯗꯤ ꯍꯤꯡꯂꯨꯕꯒꯤ ꯀꯔꯤ ꯀꯥꯟꯅꯒꯗꯒꯦꯅꯦ ꯃꯥꯝꯃ? ꯍꯦꯔꯥ, ꯑꯩꯃꯥꯛꯁꯤꯗꯤ ꯋꯥꯇꯕꯨ ꯍꯥꯏꯕꯅꯤ꯫ ꯑꯗꯨꯛ ꯂꯨꯅꯗꯤ ꯈꯟꯊꯕꯤꯕ ꯆꯨꯝꯗꯦ꯫ ꯃꯥꯝꯃ ꯂꯩꯔꯤꯕꯁꯤ ꯀꯥꯎꯕꯤꯔꯕ꯭ꯔꯣ? ꯑꯁꯥꯎꯕ ꯄꯦꯟꯗꯕ ꯀꯌꯥꯗꯨ ꯑꯄꯦꯟꯕ ꯑꯃꯅꯁꯨ ꯀꯣꯛꯍꯟꯕ ꯉꯝꯃꯤ ꯍꯥꯏꯕ ꯂꯩꯔꯤꯕꯅꯤ꯫ ꯁꯅꯥꯒꯤ ꯂꯩꯍꯥꯎ ꯀꯠꯄꯗ ꯊꯃꯣꯏ ꯀꯥꯏꯈ꯭ꯔꯕ ꯏꯆꯦ ꯏꯕꯦꯝꯃ ꯃꯍꯥꯔꯥꯅꯤꯒꯤ ꯋꯥꯔꯧꯕ, ꯁꯥꯎꯅꯤꯡꯕ ꯑꯗꯨ ꯑꯄꯦꯟꯕ ꯑꯃꯅ ꯀꯥꯎꯍꯟꯅꯕ, ꯄꯦꯜꯍꯟꯅꯕ ꯏꯀꯨ ꯏꯃꯥ ꯅꯅꯥꯎꯁꯤꯡ ꯑꯩꯈꯣꯏ ꯈ꯭ꯋꯥꯏꯅ ꯍꯣꯠꯅꯒꯗꯕꯅꯤ, ꯀꯟꯅ ꯍꯣꯠꯅꯒꯗꯕꯅꯤꯅꯦ꯫ ꯀꯟꯅ ꯍꯣꯠꯅꯒꯗꯕꯅꯤ ꯃꯥꯝꯃ, ꯆꯨꯝꯃꯤ, ꯍꯣꯠꯅꯒꯗꯕꯅꯤ꯫ ꯑꯃꯨꯛꯇꯪꯕꯨ ꯄꯦꯜꯍꯟꯕ ꯉꯝꯂꯕꯗꯤ ꯀꯅꯥꯅ ꯈꯪꯕ, ꯏꯆꯦ ꯏꯕꯦꯝꯃꯅ ꯄꯦꯟꯕꯤꯔꯗꯨꯅ ꯄꯥꯟꯗꯣꯞꯀꯤ ꯈꯨꯕꯥꯝ ꯃꯈꯥꯗ ꯏꯃꯥꯅ ꯅꯈꯣꯏ ꯅꯆꯤꯟ ꯅꯅꯥꯎ 100 ꯂꯩꯌꯨ ꯍꯥꯏꯈꯤꯕꯗꯣ ꯉꯁꯤꯗꯒꯤ ꯀꯣꯛꯆꯔꯣ, ꯊꯣꯛ ꯍꯥꯏꯗꯣꯔꯛꯂꯕꯗꯤ ꯀꯣꯛꯂꯦꯗꯅ꯫ ꯆꯨꯝꯃꯤ ꯃꯥꯝꯃ, ꯑꯗꯨꯝꯅ ꯇꯧꯔꯁꯤ ꯃꯥꯝꯃ꯫ ꯀꯣꯛꯑꯦ, ꯃꯥꯃ꯫ ꯍꯣꯏꯅꯦ, ꯍꯣꯠꯅꯕꯗ ꯂꯦꯞꯇ꯭ꯔꯒ ꯂꯣꯏꯔꯦ꯫ ꯃꯥꯃ꯫ ꯏꯃꯥꯡꯅ ꯑꯗꯨꯝꯅ ꯂꯨꯅ ꯈꯟꯊꯕꯤꯗꯨꯅ ꯃꯥꯏꯊꯣꯡ ꯃꯛꯁꯤꯟꯕ ꯎꯕꯗ ꯃꯥꯃꯗꯤ ꯀꯔꯝꯅ ꯅꯨꯡꯉꯥꯏꯐꯝ ꯊꯣꯛꯀꯗꯒꯦꯅꯦ? ꯑꯗꯨꯗ ꯃꯥꯃ, ꯁꯨꯝꯗꯧꯕꯗꯤ ꯀꯝꯗꯧꯏ, ꯃꯥꯃ? ꯀꯔꯝꯕ ꯃꯑꯣꯡ? ꯀꯔꯤ ꯇꯧꯁꯤ ꯍꯥꯏꯕ? ꯃꯥꯃꯅ ꯄꯥꯕꯨꯡ ꯃꯍꯥꯔꯥꯖꯗ ꯍꯪꯒꯠꯇꯨꯅ ꯅꯆꯥꯗ ꯑꯗꯨꯝ ꯇꯧꯕ ꯍꯧꯅꯗꯦ, ꯑꯃꯨꯛꯇꯪ ꯀꯣꯛꯆꯔꯣ ꯍꯥꯏꯌꯨ ꯍꯥꯏꯅ ꯏꯃꯥꯗ ꯍꯥꯏꯍꯜꯂꯒ ꯍꯥꯏꯍꯟꯕꯗꯤ ꯀꯝꯗꯧꯏ? ꯃꯗꯨꯕꯨ ꯅꯝꯗꯨꯅ ꯍꯥꯏꯍꯟꯕ ꯊꯣꯛꯏꯅꯦ, ꯗꯨꯔꯖꯣꯙꯟ꯫ ꯍꯥꯏꯕꯕꯨꯗꯤ ꯅꯝꯗꯨꯅ ꯍꯥꯏꯍꯜꯂꯅꯤ꯫ ꯏꯆꯦ ꯏꯕꯦꯝꯃꯒꯤ ꯊꯃꯣꯏ ꯑꯗꯨꯗꯤ ꯄꯦꯟꯗꯨꯅ ꯍꯥꯏꯕ ꯅꯠꯇꯕꯅꯤꯅ ꯑꯣꯚꯤꯁꯥꯞ ꯑꯗꯨ ꯀꯣꯛꯀꯗꯕ ꯃꯥꯟꯗꯦ꯫ ꯀꯣꯛꯂꯣꯏꯕꯨ, ꯗꯨꯔꯖꯣꯙꯟ꯫ ꯆꯨꯝꯃꯤꯅꯦ ꯃꯗꯨꯁꯨ, ꯃꯥꯃ꯫ ꯀꯣꯛꯂꯣꯏ, ꯗꯨꯔꯖꯣꯙꯟ, ꯑꯣꯚꯤꯁꯥꯞ ꯑꯗꯨ ꯀꯌꯥꯝ ꯁꯥꯡꯅ ꯆꯪꯒꯗꯕ ꯃꯇꯝꯅꯣ? ꯑꯗꯨꯒꯨꯝꯕ ꯃꯇꯝ ꯑꯗꯨ ꯉꯥꯏꯒꯗꯕꯗꯨ ꯈꯜꯂꯨꯕꯗ, ꯃꯥꯃ꯫ ꯑꯗꯨꯒꯤꯗꯤ ꯀꯩꯗꯧꯉꯩꯅꯣ ꯈꯪꯗꯅ ꯉꯥꯏꯒꯗꯧꯔꯤꯕ ꯃꯇꯝꯅꯤꯅꯦ꯫ ꯈꯟꯅꯔꯤꯕ ꯃꯑꯣꯡ ꯑꯁꯤ ꯁꯣꯏꯗꯅ ꯃꯥꯏ ꯄꯥꯛꯀꯅꯤ ꯍꯥꯏꯕꯒꯤ ꯑꯔꯦꯞꯄꯁꯨ ꯍꯥꯏꯕ ꯌꯥꯗ꯭ꯔꯤꯕꯅꯤ꯫ ꯏꯆꯦ ꯏꯕꯦꯝꯃꯅ ꯄꯦꯟꯕꯤꯗ꯭ꯔꯒꯅ ꯑꯣꯚꯤꯁꯥꯞ ꯑꯗꯣ ꯑꯗꯨꯃꯛ ꯂꯦꯡꯗꯅ ꯂꯩꯒꯗꯧꯔꯤꯕꯅꯤꯅꯦ꯫ ꯃꯥꯃ, ꯐꯤꯕꯝ ꯑꯁꯤ ꯂꯥꯏꯊꯣꯛꯄ ꯌꯥꯗ꯭ꯔꯤ, ꯂꯥꯏꯊꯣꯛꯄ ꯌꯥꯗ꯭ꯔꯤꯕꯅꯤ꯫ ꯏꯃꯥꯛꯁꯤꯡꯒꯤ ꯂꯨꯔꯕ ꯃꯇꯝꯅꯤꯅꯦ꯫ ꯗꯨꯔꯖꯣꯙꯟ, ꯃꯥꯡꯂꯦ, ꯃꯥꯡꯂꯦ꯫ ꯄꯥꯟꯗꯣꯞꯁꯤꯡꯒꯤ ꯃꯈꯥ ꯊꯥꯔꯕꯗꯤ ꯃꯥꯃꯗꯤ ꯑꯥꯠꯃꯘꯥꯠ ꯇꯧꯒꯅꯤ, ꯁꯤꯗꯣꯛꯈꯤꯒꯅꯤ꯫ ꯃꯥꯃ, ꯃꯥꯃ, ꯃꯥꯃꯗꯤ ꯂꯧꯁꯤꯡ ꯆꯥꯎꯕꯅꯤ, ꯎꯄꯥꯏ ꯑꯃꯇꯪꯗꯤ ꯈꯟꯕꯤꯌꯨ꯫ ꯅꯃꯥꯛꯁꯤꯡꯕꯨ ꯏꯃꯥ ꯃꯍꯥꯔꯥꯅꯤꯒꯤ ꯑꯣꯚꯤꯁꯥꯞ ꯑꯁꯤꯗꯒꯤ ꯑꯃꯨꯛꯇꯗꯤ ꯀꯟꯕꯤꯌꯨ꯫ ꯀꯩꯗꯧꯕꯒꯦ, ꯃꯥꯃ? ꯑꯗꯨꯒ ꯑꯃꯅ, ꯀꯔꯤꯒꯨꯝꯕ ꯏꯀꯨ ꯏꯃꯥꯛ ꯑꯩꯈꯣꯏꯅ ꯋꯥꯅ ꯍꯣꯠꯅꯖꯗꯨꯅ ꯏꯆꯦ ꯏꯕꯦꯝꯃꯕꯨ ꯑꯃꯨꯛꯇꯪ ꯄꯦꯜꯍꯟꯖꯕ ꯃꯇꯝ ꯑꯃ ꯐꯪꯂꯕꯁꯨ, ꯃꯇꯝꯗꯨꯗ ꯁꯅꯥꯒꯤ ꯂꯩꯍꯥꯎ ꯀꯠꯉꯩꯒꯤ ꯑꯁꯥꯎꯕꯗꯨ ꯅꯃꯥ ꯏꯕꯦꯝꯃ ꯃꯍꯥꯔꯥꯅꯤꯅ ꯀꯥꯎꯊꯣꯛꯈꯤꯗꯨꯅ ꯑꯣꯟꯅ ꯇꯩꯅꯕ ꯕꯣꯔ, ꯍꯥꯏꯕꯗꯤ ꯂꯟ ꯊꯨꯝ ꯍꯦꯟꯒꯠꯆꯧ, ꯅꯃꯥꯟꯅꯕ ꯁꯃꯥꯟ ꯂꯦꯡꯃꯥꯟꯅꯕꯒꯤ ꯃꯔꯛꯇ ꯅꯃꯥꯏ ꯄꯥꯛꯆꯧ ꯍꯥꯏꯕꯅꯆꯤꯡꯕ ꯑꯗꯣꯝꯗ ꯆꯠꯈ꯭ꯔꯕꯗꯤ ꯑꯣꯚꯤꯁꯥꯞ ꯑꯗꯨꯃꯗꯤ ꯂꯦꯡꯗꯅ ꯑꯗꯨꯝ ꯂꯩꯒꯗꯧꯔꯤꯕꯅꯤ꯫ ꯑꯗꯨꯅꯤꯅꯦ ꯃꯥꯃ, ꯏꯟꯁꯤꯜꯂꯨꯕ ꯌꯥꯕ ꯋꯥꯐꯝꯁꯨ ꯅꯠꯇ, ꯀꯔꯝ ꯇꯧꯒꯗꯕꯅꯣꯅꯦ ꯃꯥꯃ? ꯀꯔꯤ ꯎꯄꯥꯏꯅꯣ? ꯑꯃꯨꯛꯇꯗꯤ ꯈꯟꯕꯤꯌꯨꯗ ꯃꯥꯃ꯫ ꯁꯨꯝ ꯇꯧꯔꯁꯤ, ꯁꯨꯝ ꯇꯧꯔꯁꯤ, ꯗꯨꯔꯖꯣꯙꯟ꯫ ꯃꯥꯃ꯫ ꯏꯆꯦꯝ ꯏꯕꯦꯝꯃꯅ ꯄꯦꯜꯂꯛꯄ ꯃꯇꯝ ꯑꯗꯨꯗ, ꯕꯣꯔ ꯄꯤꯒꯦ ꯍꯥꯏꯕꯒꯤ ꯏꯪꯒꯤꯠ ꯎꯔꯛꯄ ꯃꯇꯝ ꯑꯗꯨꯗ, ꯃꯥꯃꯅ ꯋꯥ ꯄꯥꯡꯁꯜꯂꯛꯄ ꯇꯥꯔꯦ꯫ ꯀꯔꯝꯅ ꯃꯥꯃ? ꯍꯥꯏꯒꯦ, ꯇꯥꯎꯅꯦ꯫ ꯃꯥꯃ꯫ ꯅꯔꯥꯏꯕꯛ ꯐꯩ, ꯗꯨꯔꯖꯣꯙꯟ꯫ ꯅꯃꯥ ꯃꯍꯥꯔꯥꯅꯤꯅ ꯁꯅꯥꯒꯤ ꯂꯩꯍꯥꯎ 1000 ꯀꯠꯉꯩꯗ ꯀꯥꯏꯈꯤꯕ ꯊꯃꯣꯏ, ꯋꯥꯔꯧꯈꯤꯕꯃꯛꯇꯅ ꯅꯆꯤꯟ ꯅꯅꯥꯎ 100ꯗ ꯆꯩꯈꯤꯕ ꯑꯣꯚꯤꯁꯥꯞ ꯑꯗꯣ, ꯏꯆꯦ ꯃꯍꯥꯔꯥꯅꯤꯅ ꯄꯦꯟꯕꯤꯔꯕꯅꯤꯅ ꯀꯣꯛꯄꯤꯔꯒꯅꯤꯗꯣ, ꯑꯁꯨꯝꯅ ꯃꯥꯡꯖꯧꯅꯅ ꯍꯥꯏꯍꯧꯔꯒ ꯂꯣꯏꯔꯦꯗꯅ꯫ ꯃꯥꯃ, ꯃꯗꯨꯝ ꯇꯧꯔꯒꯗꯤ ꯏꯃꯥ ꯃꯍꯥꯔꯥꯅꯤꯁꯨ ꯚꯥꯞ ꯃꯇꯥꯔꯒꯅꯤ꯫ ꯃꯥꯃꯒꯤ ꯕꯨද්ධꯤ ꯑꯁꯤꯗꯤ ꯑꯉꯛꯄꯅꯤ, ꯃꯥꯃ꯫ ꯈꯪꯗꯕ ꯌꯥꯗꯕꯅꯤꯅꯦ, ꯊꯤꯗꯕ ꯌꯥꯗꯕ ꯎꯄꯥꯏꯅꯤꯅꯦ꯫ ꯑꯔꯨꯕ ꯑꯃꯕꯨ ꯂꯩꯔꯤꯅꯦ, ꯃꯥꯃ꯫ ꯍꯥ, ꯀꯔꯤ ꯑꯔꯨꯕ ꯑꯃꯃꯨꯛ ꯂꯩꯔꯦ? ꯑꯗꯨꯒꯨꯝꯕ ꯇꯥꯟꯖꯥ ꯑꯗꯨꯗ, ꯑꯗꯨꯒꯨꯝꯕ ꯃꯤꯀꯨꯞ ꯑꯗꯨꯗ ꯀꯔꯤꯒꯨꯝꯕ ꯃꯥꯃ ꯂꯩꯇꯕ ꯊꯣꯛꯂꯕꯗꯤ ꯀꯝꯗꯧꯕ ꯇꯥꯕ, ꯃꯥꯃ? ꯆꯨꯝꯃꯤꯅꯦ, ꯏꯃꯥꯛꯅ ꯈꯜꯂꯤꯕꯗꯣ꯫ ꯌꯥꯝꯅ ꯂꯨꯔꯤꯅꯦ, ꯃꯥꯃ꯫ ꯏꯁ, ꯑꯗꯨꯗꯤ, ꯂꯩꯔꯦ, ꯗꯨꯔꯖꯣꯙꯟ, ꯂꯩꯔꯦ꯫ ꯃꯥꯃ, ꯃꯥꯃ꯫ ꯀꯔꯤꯒꯨꯝꯕ ꯑꯩꯅ ꯂꯩꯇꯕ ꯃꯇꯥꯡ ꯊꯣꯛꯂꯒꯅ, ꯍꯥꯏꯕꯤꯌꯨ꯫ ꯅꯃꯥ ꯏꯕꯦꯝꯃꯒꯤ ꯑꯗꯨꯒꯨꯝꯕ ꯄꯦꯟꯕꯤꯕꯒꯤ ꯃꯑꯣꯡ ꯑꯗꯨ ꯎꯔꯕꯗꯤ, ꯏꯃꯥꯛꯅ, ꯉꯥꯏꯕꯤꯈꯣ ꯏꯃꯥ, ꯍꯟꯗꯛ ꯏꯃꯥꯅ ꯄꯤꯅꯕꯤꯒꯗꯕ ꯕꯣꯔ ꯑꯁꯤꯗꯤ ꯅꯆꯥꯒꯤ ꯑꯄꯥꯝꯕ ꯑꯣꯏꯅ ꯅꯤꯖꯔꯒꯦ ꯍꯦꯛꯇ ꯍꯥꯏꯕꯤꯒꯗꯕꯅꯤ꯫ ꯅꯅꯥꯎꯁꯤꯡꯒꯤ ꯃꯔꯛꯇꯒꯤ ꯑꯃꯅꯕꯨ ꯑꯣꯏꯔꯕꯁꯨ꯫ ꯃꯇꯝ ꯑꯗꯨꯗ ꯃꯥꯃ, ꯑꯗꯨꯒꯨꯝꯕ ꯁꯅꯥꯒꯤ ꯂꯩꯍꯥꯎ ꯀꯠꯉꯩꯒꯤ ꯄꯦꯟꯕꯤꯗꯕꯅ ꯅꯆꯥꯁꯤꯡꯗ ꯆꯩꯕꯤꯈꯤꯕ ꯑꯣꯚꯤꯁꯥꯞ ꯑꯣꯏꯔꯕ ꯃꯤꯆꯩ ꯑꯗꯨ ꯀꯣꯛꯍꯟꯕꯤꯔꯣ ꯍꯥꯏꯅ ꯍꯦꯛꯇ ꯍꯥꯏꯔꯕ꯫ ꯀꯣꯛꯂꯦꯗꯅ ꯑꯣꯚꯤꯁꯥꯞꯇꯣ꯫ ꯀꯣꯛꯂꯦ ꯃꯥꯃ, ꯄꯨꯡꯀꯣꯛ ꯀꯣꯛꯂꯦ꯫ ꯀꯩꯗꯧꯉꯩꯅꯣ, ꯀꯩꯗꯧꯉꯩꯅꯣ ꯍꯥꯏꯕꯗꯨꯗꯪ ꯈꯪꯂꯕꯗꯤ ꯀꯌꯥꯗ ꯅꯨꯡꯉꯥꯏꯈ꯭ꯔꯒꯗꯕꯅꯣ꯫ ꯍꯥ, ꯃꯥꯃ꯫ ꯑꯁ, ꯑꯣꯟꯊꯣꯛꯄꯅꯤꯗ ꯃꯥꯃ, ꯄꯨꯛꯅꯤꯡ ꯑꯁꯤ ꯉꯥꯏꯍꯥꯛ ꯐꯥꯎꯕ ꯄꯦꯟꯊꯣꯛꯄ ꯉꯝꯂꯣꯏꯗꯧꯔꯤ꯫ ꯀꯩꯗꯧꯉꯩꯅꯣ ꯈꯪꯗꯅ ꯉꯥꯏꯈꯤꯕ ꯇꯥꯔꯤꯕꯅꯤꯅꯦ ꯃꯥꯃ, ꯑꯗꯨꯒꯨꯝꯕ ꯑꯣꯚꯤꯁꯥꯞ ꯀꯣꯛꯀꯗꯕ ꯃꯇꯝ ꯑꯗꯣ꯫ ꯉꯥꯏꯕ ꯍꯥꯏꯕꯗꯨꯅꯤ, ꯉꯥꯏꯕ ꯍꯥꯏꯕꯗꯨꯅꯤ ꯃꯍꯥꯛꯁꯤꯗꯤ꯫ ꯎꯄꯥꯏ ꯑꯃꯗꯤ ꯂꯩꯔꯦꯗꯅ꯫ ꯃꯥꯃ꯫ ꯑꯁꯤꯇ ꯅꯠꯇꯕ ꯎꯄꯥꯏ ꯀꯌꯥ ꯑꯃꯁꯨ ꯈꯟꯕ ꯂꯦꯞꯂꯣꯏꯗꯧꯕꯅꯤ꯫ ꯍꯦꯟꯅ ꯐꯕ ꯃꯑꯣꯡ ꯀꯌꯥꯁꯨ ꯐꯪꯂꯛꯈꯤꯕ ꯌꯥꯏ, ꯏꯃꯥ꯫ ꯑꯗꯨꯝꯅ ꯉꯥꯏꯕ ꯇꯥꯕꯅꯤ, ꯃꯥꯃ꯫ ꯑꯗꯣ, ꯏꯃꯥ ꯏꯕꯨꯡꯉꯣ, ꯑꯃꯨꯛ ꯍꯟꯅꯕ ꯇꯧꯔꯁꯤ꯫ ꯐꯔꯦ, ꯃꯥꯃ, ꯂꯦꯡꯉꯁꯤ, ꯃꯥꯃ꯫ ꯍꯣꯏꯅꯦ꯫ ꯑꯩꯈꯣꯏꯒꯤ ꯃꯥꯃꯒ ꯗꯗꯥꯒꯕꯨ ꯅꯅꯥꯎꯅ ꯀꯧꯖꯕꯁꯤꯕꯨ ꯇꯥꯕꯤꯗꯕ꯭ꯔꯣ? ꯀꯅꯥꯅꯣ? ꯚꯤꯝ꯫ ꯚꯤꯝ꯫ ꯚꯤꯝ, ꯚꯤꯝꯁꯦ꯫ ꯏꯃꯥ, ꯏꯃꯥ꯫ ꯑꯩꯅ ꯀꯧꯖꯔꯛꯏꯕꯁꯤ ꯑꯥꯗꯒꯤꯅꯤ꯫ ꯈꯨꯝꯕꯤꯔꯛꯀꯗ꯭ꯔꯥ, ꯈꯨꯝꯕꯤꯔꯛꯀꯗ꯭ꯔꯥ ꯈꯟꯖꯔꯒ ꯐꯨꯛ ꯍꯦꯛ ꯍꯧꯒꯠꯇꯨꯅ ꯍꯦꯛꯇ ꯆꯠꯄꯤꯈ꯭ꯔꯤꯕꯁꯤꯕꯨ꯫ ꯌꯥꯏꯃ꯫ ꯌꯥꯏꯃ, ꯏꯃꯥꯛꯅ ꯀꯧꯕꯗꯣ ꯇꯥꯍꯧꯗ꯭ꯔꯗꯅ ꯇꯧꯔꯕꯅꯤꯅꯦ꯫ ꯚꯤꯝꯁꯦꯟ, ꯏꯌꯥꯝꯕ ꯇꯁꯦꯡꯅ ꯇꯥꯍꯧꯗ꯭ꯔꯦꯍꯦ꯫ ꯃꯥꯃꯁꯨ ꯗꯗꯥꯁꯨ ꯚꯛꯇꯤ ꯀꯠꯆꯔꯤꯌꯦ꯫ ꯖꯩ, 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 ꯖꯩ꯫ ꯀꯔꯤ ꯋꯥꯐꯝꯕꯨ ꯈꯟꯅꯕꯤꯔꯤꯕ ꯃꯥꯃꯒ ꯗꯗꯥꯒ ꯀꯧꯖꯕ ꯐꯥꯎꯕ ꯍꯦꯛ ꯇꯥꯕꯤꯗꯅ? ꯌꯥꯝꯅ ꯂꯨꯕ ꯋꯥꯐꯝ ꯑꯣꯏꯔ ꯃꯥꯜꯂꯦ ꯈꯟꯖꯗꯅ, ꯀꯔꯤꯁꯨ ꯈꯟꯖꯗ꯭ꯔꯦꯗ꯫ ꯍꯣꯏꯅꯦ, ꯍꯣꯏꯅꯦ, ꯌꯥꯏꯃ꯫ ꯇꯁꯦꯡꯅ ꯇꯥꯍꯧꯗ꯭ꯔꯕꯅꯤ꯫ ꯃꯥꯃꯗꯣ ꯃꯇꯝ ꯈꯔ ꯒꯟꯙꯥꯔ ꯇꯨꯛ ꯌꯧꯔꯨꯁꯤꯔꯥ ꯈꯟꯕ꯫ ꯅꯌꯥꯝꯕꯨꯡꯅ ꯈꯔ ꯇꯞꯅ ꯆꯠꯂꯨ ꯑꯁꯤꯅꯤ ꯈꯟꯅꯔꯝꯃꯤꯕ ꯋꯥꯐꯝꯗꯣ꯫ ꯑꯗꯨꯗ ꯃꯥꯃꯕꯨ ꯀꯥꯏꯅꯒꯅꯤ ꯈꯟꯕꯗ ꯄꯨꯛꯅꯤꯡ ꯑꯁꯦ ꯈꯔ ꯅꯨꯡꯁꯤꯔꯨꯔꯦ ꯌꯥꯏꯃ꯫ ꯑꯗꯨꯅꯅꯤ ꯏꯅꯥꯎꯅ ꯀꯧꯕꯒ ꯇꯥꯈꯤꯗ꯭ꯔꯤꯕꯗꯣ꯫ ꯏꯃꯥ, ꯀꯗꯣꯝꯗ ꯆꯠꯂꯨꯕꯅꯣ? ꯃꯥꯃ, ꯉꯁꯤꯁꯤ ꯑꯣꯟꯊꯣꯛꯅ ꯅꯨꯡꯉꯥꯏꯈꯤꯗ꯭ꯔꯕ ꯊꯧꯗꯣꯛ ꯑꯃ ꯊꯣꯛꯑꯦꯅꯦ, ꯃꯥꯃ꯫ ꯍꯣꯏ, ꯀꯔꯤ ꯇꯧꯔꯦ ꯌꯥꯏꯃ? ꯀꯔꯤꯅꯣ ꯅꯪꯕꯨ ꯏꯅꯨꯡ ꯅꯨꯡꯉꯥꯏꯇꯕꯕꯨ ꯃꯥꯜꯂꯤꯅꯦ? ꯀꯅꯥꯅ ꯏꯅꯥꯎꯕꯨ ꯂꯥꯛꯆꯩ? ꯏꯃꯥꯀꯤ ꯀꯔꯤ ꯋꯥꯠꯀꯅꯤ? ꯃꯥꯃ ꯂꯩꯔꯤ, ꯅꯌꯥꯝꯕꯨꯡ ꯂꯩꯔꯤꯅ꯫ ꯀꯔꯤꯅꯣ ꯑꯝꯇ ꯇꯝꯃꯨ, ꯃꯥꯃ꯫ ꯑꯁꯨꯝ ꯇꯧꯕꯅꯤꯗ, ꯃꯥꯃ꯫ ꯗꯗꯥꯁꯨ ꯇꯥꯕꯤꯌꯨ꯫ ꯍꯥꯏꯌꯨ, ꯍꯥꯏ꯫ ꯅꯃꯥꯛ ꯁꯣꯗꯦꯕꯗꯨ ꯏꯃꯥꯅ ꯀꯜꯂꯕ ꯑꯣꯚꯤꯁꯥꯞ ꯑꯃ ꯇꯧꯕꯤꯈ꯭ꯔꯦꯗꯅ, ꯃꯥꯃ꯫ ꯏꯆꯦ ꯏꯕꯦꯝꯃꯅ ꯀꯔꯤꯒꯤꯗꯃꯛ? ꯃꯃꯥꯒꯤ ꯑꯣꯚꯤꯁꯥꯞ? ꯍꯣꯏꯅꯦ, ꯗꯗꯥ, ꯑꯣꯟꯊꯣꯛꯅ ꯅꯨꯡꯉꯥꯏꯈꯤꯗ꯭ꯔꯕ ꯊꯧꯗꯣꯛꯅꯤ ꯍꯥꯏꯕ ꯇꯥꯔꯦ, ꯗꯗꯥ꯫ ꯀꯔꯤꯒꯤꯗꯃꯛꯇꯅꯣ? ꯀꯌꯥꯝ ꯀꯟꯕ ꯁꯥꯞꯅꯣꯅꯦ, ꯌꯥꯏꯃ? ꯑꯣꯟꯊꯣꯛꯅ ꯀꯟꯈ꯭ꯔꯕ ꯑꯣꯚꯤꯁꯥꯞꯅꯤ, ꯗꯗꯥ꯫ ꯅꯄꯨꯟꯁꯤ ꯆꯨꯞꯄ ꯅꯃꯥꯟꯅꯕꯒꯤ ꯃꯤꯈꯥ ꯊꯥꯕ ꯑꯣꯏꯌꯨ, ꯅꯃꯥꯏ ꯈꯨꯕ ꯑꯣꯏꯌꯨ, ꯑꯁꯤꯅꯤꯅꯦ, ꯗꯗꯥ꯫ ꯍꯥ? ꯑꯩ ꯁꯣꯗꯦꯕ ꯃꯇꯣꯝꯇꯔꯥ? ꯅꯪꯉꯣꯟꯗꯗꯤ ꯌꯥꯎꯗ꯭ꯔꯣ? ꯗꯗꯥ, ꯑꯩꯗꯤ ꯌꯥꯎꯖꯍꯧꯗꯦ꯫ ꯑꯣꯟꯊꯣꯛꯏꯗ꯫ ꯚꯤꯝꯁꯦꯟ, ꯀꯔꯤꯒꯤꯅꯤꯅ ꯏꯆꯦ ꯏꯕꯦꯝꯃꯅ ꯑꯗꯨꯛ ꯋꯥꯔꯧꯔꯤꯕꯗꯤ? ꯃꯥꯃ, ꯅꯃꯥꯛ ꯑꯩꯁꯨ ꯌꯥꯎꯔꯝꯗꯧꯕ ꯁꯝꯅꯥꯗ ꯂꯤꯠꯍꯧꯔꯤꯕꯅꯤꯅꯦ꯫ ꯍꯥ? ꯑꯣ, ꯑꯣ꯫ ꯑꯁꯨꯝ ꯇꯧꯕꯅꯤꯗ, ꯃꯥꯃ, ꯗꯗꯥ꯫ ꯇꯝꯃꯨꯅꯦ꯫ ꯏꯃꯥꯒ ꯏꯃꯥꯕꯣꯛ ꯃꯍꯥꯔꯥꯅꯤꯒ ꯁꯝꯚꯨ ꯖꯣꯒꯦꯁꯣꯔꯗ ꯁꯅꯥꯒꯤ ꯂꯩꯍꯥꯎ 1000 ꯀꯠꯄꯒꯤ ꯃꯇꯥꯡꯗꯨꯗ ꯏꯆꯤꯜ ꯏꯅꯥꯎ ꯑꯩꯈꯣꯏ ꯃꯉꯥꯒꯤ ꯃꯔꯛꯇ ꯅꯨꯡꯉꯥꯏꯅꯗꯕ ꯃꯔꯣꯝ ꯑꯃ ꯂꯩꯔꯤꯌꯦ, ꯃꯥꯃ꯫ ꯍꯥ꯫ ꯀꯔꯤ ꯃꯔꯣꯝ? ꯀꯩꯗꯧꯅꯕꯒꯤ? ꯑꯦꯔꯥ, ꯏꯃꯥꯅ ꯁꯅꯥꯒꯤ ꯂꯩꯍꯥꯎ 1000 ꯅꯣꯡꯉꯥꯟꯗ꯭ꯔꯤꯉꯩ ꯃꯅꯨꯡꯗ ꯄꯥꯝꯃꯤ ꯍꯦꯛ ꯍꯥꯏꯔꯛꯄꯗꯒꯤ ꯑꯩꯈꯣꯏ ꯏꯆꯤꯜ ꯏꯅꯥꯎ ꯃꯉꯥꯃꯛꯁꯤ ꯈꯨꯠꯂꯥꯏ ꯍꯦꯛꯇ ꯄꯥꯏꯈꯠꯅꯕꯅꯤꯗꯅ, ꯗꯗꯥ꯫ ꯑꯔꯖꯨꯟ ꯅꯠꯇꯅ ꯌꯥꯝꯕꯨꯡꯒ ꯌꯥꯏꯃ ꯅꯪꯒꯁꯨ, ꯑꯗꯨꯒ ꯁꯣꯍꯗꯦꯕ ꯅꯣꯀꯨꯜꯒꯁꯨ ꯅꯠꯇꯦ꯫ ꯗꯗꯥꯅ ꯚꯥꯞ ꯑꯃꯔꯣꯝꯗ ꯆꯠꯄꯤꯈ꯭ꯔꯦ꯫ ꯅꯪꯒꯤꯁꯤꯕꯨ꯫ ꯗꯗꯥꯅ ꯚꯥꯞ ꯑꯃꯔꯣꯝ ꯆꯠꯄꯤꯈ꯭ꯔꯦ꯫ ꯆꯨꯝꯃꯤ, ꯆꯨꯝꯃꯤ, ꯗꯗꯥꯅ ꯈꯟꯕꯤꯔꯤꯕꯗꯨꯁꯨ꯫ ꯏꯅꯥꯎ ꯑꯔꯖꯨꯟꯗꯤ ꯒꯨꯔꯨꯗ꯭ꯔꯣꯟꯒꯤ ꯊꯧꯖꯥꯟꯗꯒꯤ ꯕꯤꯗ꯭ꯌꯥꯗꯨ ꯐꯪꯖꯕꯅꯤ꯫ ꯍꯣꯏꯅꯦ, ꯍꯣꯏꯅꯦ, ꯑꯗꯨꯒ ꯑꯇꯩꯗꯨꯕꯨ ꯍꯥꯏꯕ? ꯑꯩꯒꯤꯁꯤꯕꯨ ꯍꯦꯛꯇ ꯇꯝꯊꯣꯛꯑꯗ꯭ꯔꯥ ꯈꯪꯗ꯭ꯔꯦꯅꯦ, ꯑꯩꯅ ꯇꯧꯗꯧꯔꯤꯁꯤꯕꯨ꯫ ꯌꯥꯏꯃ, ꯇꯝꯃꯨ ꯀꯩꯅꯣ, ꯌꯥꯏꯃ꯫ ꯁꯦ, ꯃꯥꯃꯈꯣꯏꯕꯨ ꯅꯌꯥꯝꯕꯕꯨ ꯀꯅꯥꯅꯤ ꯍꯥꯏꯅ ꯈꯜꯂꯨꯔꯒꯦ? ꯅꯠꯆꯗꯦ ꯃꯥꯃ, ꯑꯗꯨꯒꯤ ꯅꯠꯆꯗꯦ꯫ ꯐꯔꯦ, ꯑꯩ ꯍꯦꯛꯇ ꯍꯪꯒꯠꯆꯔꯒꯦ꯫ ꯍꯥꯏꯌꯨꯅꯦ꯫ ꯒꯨꯔꯨ ꯗ꯭ꯔꯣꯟꯅ ꯏꯅꯥꯎ ꯑꯔꯖꯨꯟꯗ ꯂꯩ ꯍꯦꯛꯅꯕ ꯕꯤꯗ꯭ꯌꯥ ꯇꯝꯕꯤꯈꯤꯕ ꯑꯗꯨꯒꯤ ꯏꯀꯥꯟ ꯀꯥꯟꯅꯗꯅ ꯅꯣꯡꯃ ꯏꯕꯨꯙꯧ ꯚꯤꯁꯃꯅ ꯑꯔꯖꯨꯟ ꯅꯠꯇꯅ ꯑꯩꯈꯣꯏ ꯏꯆꯤꯜ ꯏꯅꯥꯎ ꯃꯔꯤꯁꯤꯕꯨ ꯀꯧꯔꯒ, "ꯑꯔꯖꯨꯟꯗꯤ ꯂꯩ ꯍꯦꯛꯄꯒꯤ ꯕꯤꯗ꯭ꯌꯥꯁꯤ ꯍꯩꯔꯦ, ꯅꯈꯣꯏ ꯃꯔꯤꯗꯤ ꯍꯩꯔꯝꯈꯤꯔꯣꯏ꯫ ꯅꯣꯡꯃ ꯀꯥꯟꯅꯔꯛꯀꯅꯤ, ꯅꯈꯣꯏꯁꯨ ꯈꯪꯖꯤꯜꯂꯨ, ꯍꯩꯖꯤꯜꯂꯨ" ꯍꯥꯏꯗꯨꯅ ꯑꯩꯈꯣꯏ ꯏꯆꯤꯜ ꯏꯅꯥꯎ ꯃꯉꯥꯃꯛꯁꯤ ꯂꯩ ꯍꯦꯛꯄ ꯆꯠꯅꯅꯕ ꯊꯧꯔꯥꯡ ꯍꯦꯛꯇ ꯇꯧꯖꯕꯅꯤ, ꯃꯥ꯫ ꯀꯔꯤ ꯍꯥꯏꯕ ꯌꯥꯏꯃ? ꯏꯕꯨꯙꯧ ꯚꯤꯁꯃꯅ ꯇꯝꯕꯤ ꯍꯥꯏꯕ? ꯍꯣꯏ ꯗꯗꯥ, ꯑꯇꯩ ꯀꯅꯥꯝꯇꯗ ꯍꯥꯏꯗꯣꯛꯀꯅꯨ ꯍꯥꯏꯅ ꯇꯥꯛꯄꯤꯅꯦ ꯏꯕꯨꯙꯧ ꯚꯤꯁꯃꯅ꯫ ꯀꯔꯤ ꯍꯥꯏꯕ? ꯗꯨꯔꯖꯣꯙꯟ, ꯀꯅꯥꯗꯁꯨ ꯅꯈꯣꯏꯅꯗꯤ ꯈꯪꯗ꯭ꯔꯕ ꯃꯁꯨ ꯄꯨꯝꯅꯃꯛꯀꯤ ꯈꯟꯕꯤꯕꯅꯤꯅꯦ, ꯒꯪꯒꯥꯅꯟꯗꯣꯟ꯫ ꯃꯥꯃ, ꯏꯕꯨꯙꯧꯅ ꯇꯝꯕꯤꯀꯣ ꯌꯥꯏꯃ꯫ ꯍꯣꯏ ꯗꯗꯥ, ꯇꯝꯕꯤ ꯍꯥꯏꯔꯃꯛꯇꯗ꯫ ꯑꯗꯨꯗꯒꯤ ꯌꯥꯏꯃ, ꯀꯔꯤ ꯀꯔꯝ ꯇꯧꯅꯔꯕ ꯅꯆꯤꯟ ꯅꯅꯥꯎ? ꯑꯗꯨꯅ ꯑꯩꯈꯣꯏ ꯏꯆꯤꯜ ꯏꯅꯥꯎ ꯃꯉꯥꯃꯛꯅ ꯆꯠꯅꯤꯡꯉꯛꯄꯗꯨ ꯎꯕꯗ ꯏꯃꯥꯅ ꯑꯩꯈꯣꯏ ꯏꯆꯤꯜ ꯏꯅꯥꯎ ꯃꯉꯥꯒꯤ ꯃꯅꯨꯡꯗꯒꯤ ꯑꯃꯈꯛꯇꯃꯛ ꯆꯠꯂꯨ ꯍꯥꯏꯕꯤ꯫ ꯑꯗꯨꯗ ꯑꯩꯈꯣꯏ ꯁꯣꯍꯗꯦꯕꯅ ꯃꯥ ꯑꯣꯏꯅ ꯆꯠꯆꯒꯦ ꯍꯥꯏꯖꯔꯛꯄꯅꯤ ꯃꯥꯃ꯫ ꯃꯗꯨꯗ ꯏꯃꯥꯅ ꯑꯔꯖꯨꯟ ꯑꯣꯏꯅ ꯆꯠꯍꯟꯈꯤꯕ꯫ ꯃꯗꯨꯒꯤ ꯃꯂꯣꯝꯗꯣ ꯉꯁꯤ ꯀꯣꯛ ꯍꯦꯛ ꯀꯥꯡꯅꯔꯛꯑꯦꯗ꯫ ꯈꯠꯅꯕꯒꯤ ꯋꯥꯐꯝꯗꯨꯗꯤ ꯃꯥꯃ ꯑꯩ ꯇꯝꯕꯨ ꯇꯝꯖꯅꯤꯡꯗ꯭ꯔꯦꯗ, ꯑꯩ ꯇꯝꯖꯔꯔꯣꯏꯗ꯫ ꯈꯥꯝꯅꯕ ꯌꯥꯔꯛꯇ꯭ꯔꯗꯨꯅ ꯏꯃꯥꯅ ꯁꯥꯎꯕꯗꯒꯤ ꯑꯩꯈꯣꯏ ꯁꯣꯍꯗꯦꯕꯗ ꯏꯃꯥꯅ ꯀꯜꯂꯕ ꯑꯣꯚꯤꯁꯥꯞ ꯑꯃ ꯇꯧꯕꯤꯈ꯭ꯔꯦꯗꯅ ꯗꯗꯥ꯫ ꯑꯣ, ꯑꯣꯟꯊꯣꯛꯅ ꯅꯨꯡꯉꯥꯏꯈꯤꯗ꯭ꯔꯦꯗ꯫ ꯁꯣꯍꯗꯦꯕ, ꯅꯨꯡꯁꯤꯈ꯭ꯔꯕ ꯏꯅꯥꯎꯅꯤꯅꯦ꯫ ꯑꯗꯨꯅꯤ ꯗꯗꯥ, ꯈꯦꯇ꯭ꯔꯤ ꯃꯆꯥ ꯑꯣꯏꯅ ꯄꯣꯛꯂꯒ ꯃꯤꯒꯤ ꯃꯤꯈꯥ ꯊꯥꯅ ꯍꯤꯡꯒꯗꯧ ꯁꯔꯨꯛꯄꯨꯗꯤ ꯑꯩꯗꯤ ꯗꯗꯥ꯫ ꯀꯔꯤ ꯎꯄꯥꯏꯗꯤ ꯂꯩꯔꯤꯒꯦꯗꯣ ꯌꯥꯏꯃ? ꯑꯋꯥꯕ ꯃꯔꯛꯇ ꯅꯨꯡꯉꯥꯏꯕ ꯍꯥꯏꯕꯗꯨꯅꯤꯗ ꯃꯥꯃ꯫ ꯑꯩꯕꯨ ꯂꯩꯔꯝꯗ꯭ꯔꯗꯤ ꯏꯅꯥꯎ ꯁꯣꯍꯗꯦꯕꯗꯨ ꯁꯣꯏꯔꯦ, ꯂꯣꯏꯔꯦ꯫ ꯌꯥꯏꯃ꯫ ꯎꯄꯥꯏ? ꯀꯔꯤ? ꯀꯔꯝꯕ, ꯀꯔꯤ ꯎꯄꯥꯏ? ꯃꯍꯧꯁꯥ ꯍꯥꯏꯇꯥꯔꯦ ꯃꯥꯃ꯫ ꯍꯣꯏ ꯗꯗꯥ꯫ ꯊꯥꯏꯅ ꯕꯔꯅꯥꯕꯣꯠ ꯕꯣꯟꯗ ꯅꯣꯡꯃ ꯁꯥꯊꯤꯈ꯭ꯔꯕ, ꯁꯥꯎꯒꯟꯈ꯭ꯔꯕ ꯃꯨꯅꯤ ꯑꯃꯈꯛ ꯊꯦꯡꯅꯖꯩ꯫ ꯑꯩꯅ ꯁꯦꯕꯥ ꯐꯪꯖꯈꯤ꯫ ꯃꯗꯨꯗ ꯃꯨꯅꯤ ꯑꯗꯨꯅ ꯄꯦꯟꯕꯤꯃꯟꯈ꯭ꯔꯗꯨꯅ ꯑꯩꯉꯣꯟꯗ, ꯃꯃꯥ ꯑꯣꯏꯕꯤꯁꯤꯡꯅ ꯁꯥꯎꯗꯨꯅ ꯃꯆꯥ ꯑꯣꯏꯕꯁꯤꯡꯗ ꯄꯤꯕ ꯑꯣꯚꯤꯁꯥꯞ ꯑꯗꯨꯗꯤ ꯑꯁꯨꯝꯅ ꯑꯖꯥ ꯄꯨꯖꯥ ꯑꯃ ꯇꯧꯔꯒ ꯀꯣꯛꯀꯗꯕꯅꯤ ꯍꯥꯏꯕ ꯄꯨꯖꯥꯒꯤ ꯃꯑꯣꯡ ꯃꯇꯧ, ꯄꯣꯠꯂꯝ ꯆꯩꯔꯝ ꯁꯣꯟꯗꯣꯛ ꯈꯣꯠꯇꯣꯛꯅꯕ ꯙꯔꯃ ꯑꯃꯈꯛ ꯇꯥꯛꯄꯤꯔꯝꯃꯦ ꯃꯥꯃ꯫ ꯃꯗꯨ ꯉꯁꯤ ꯑꯩꯅ ꯂꯥꯏꯔꯤꯛ ꯐꯥꯛꯇꯨꯅ ꯑꯃꯨꯛꯇꯪ ꯌꯦꯡꯕꯕꯨ ꯌꯥꯎꯔꯝꯃꯦ ꯃꯥꯃ꯫ ꯃꯃꯥꯒꯤ ꯁꯥꯞ ꯑꯗꯩꯗꯤ ꯎꯆꯤꯟ ꯅꯥꯆꯤꯟ ꯄꯨꯖꯥ ꯑꯗꯨ ꯂꯣꯏꯖꯔꯝꯃꯒ ꯍꯜꯂꯛꯄꯗ ꯃꯥꯃꯒ ꯗꯗꯥꯒ ꯏꯆꯤꯜ ꯏꯅꯥꯎ ꯂꯨꯔ ꯂꯨꯔꯕ ꯕꯤꯗ꯭ꯌꯥꯁꯤ ꯄꯥꯏꯔꯝꯃꯤꯗ꯫ ꯍꯣꯏ ꯃꯥꯃ, ꯃꯁꯤ ꯑꯩꯒꯤ ꯃꯄꯣꯛꯀꯤꯅꯤ ꯍꯥꯏꯕ ꯇꯥꯔꯦ꯫ ꯑꯗꯨ ꯀꯩꯗꯧꯕ ꯌꯥꯎꯔꯒꯦꯅꯦ ꯃꯥꯃ? ꯍꯦꯔꯥ ꯀꯧꯔꯣꯞ ꯅꯆꯤꯟ ꯅꯅꯥꯎ 100ꯁꯨ ꯅꯅꯥꯎ ꯁꯣꯍꯗꯦꯕꯅ ꯇꯥꯔꯨꯔꯤꯕ ꯗꯁꯥ ꯑꯁꯨꯝꯅ ꯂꯩꯔꯤꯕꯅꯤꯅꯦ ꯍꯧꯖꯤꯛ꯫ ꯂꯩꯔꯤꯕꯅꯤꯅꯦ ꯍꯧꯖꯤꯛꯁꯦ, ꯌꯥꯏꯃ꯫ ꯑꯣ, ꯃꯃꯥ ꯑꯣꯏꯕꯤꯒꯤ ꯀꯣꯛꯄ ꯌꯥꯗ꯭ꯔꯕ ꯑꯣꯚꯤꯁꯥꯞ ꯐꯪꯗꯨꯅ ꯂꯩꯔꯤꯕꯀꯣ꯫ ꯍꯣꯏꯅꯦ꯫ ꯌꯥꯝꯕꯨꯡ ꯌꯥꯎꯅ ꯏꯅꯥꯎꯁꯤꯡꯁꯨ꯫ ꯑꯗꯨꯅꯤꯅꯦ, ꯀꯔꯝꯅꯣꯅꯦ ꯌꯥꯏꯃ꯫ ꯗꯗꯥ, ꯀꯌꯥꯝ ꯀꯨꯏꯔꯕꯖꯥꯠꯅꯣ? ꯃꯇꯝ ꯑꯃꯨꯛ ꯍꯦꯟꯗꯣꯛꯑꯝꯗꯅ ꯇꯣꯛꯑꯔꯅꯤꯅꯦ ꯇꯧꯔꯤꯕꯁꯦ꯫ ꯃꯇꯝ ꯑꯀꯛꯅꯕ ꯂꯩꯕ꯭ꯔꯅꯦ ꯂꯩ, ꯄꯨꯖꯥꯗꯨꯕꯨ, ꯗꯗꯥ, ꯌꯥꯏꯃ? ꯂꯩ꯫ ꯌꯥꯝ ꯂꯨꯔꯤ ꯋꯥꯅꯤ ꯀꯩꯅꯣꯅꯦ ꯇꯥꯛꯄꯤꯔꯤꯕꯁꯤꯕꯣ꯫ ꯃꯃꯥ ꯑꯣꯏꯕꯤꯁꯤꯡꯒꯤ ꯑꯣꯚꯤꯁꯥꯞ ꯍꯥꯏꯕꯁꯤꯗꯤ ꯑꯣꯟꯊꯣꯛꯅ ꯂꯨꯈ꯭ꯔꯕꯅꯤ, ꯗꯗꯥ꯫ ꯌꯥꯏꯃ, ꯃꯇꯝ ꯍꯦꯟꯗꯣꯛꯑꯝꯃꯕꯗꯤ ꯎꯄꯥꯏ ꯑꯇꯩꯗꯤ ꯂꯩꯔꯔꯣꯏꯗ꯭ꯔꯣ? ꯚꯥꯂꯣ, ꯃꯇꯝꯕꯨ ꯍꯦꯟꯗꯣꯛꯑꯝꯃꯕꯗꯤ ꯃꯥꯃ ꯎꯄꯥꯏꯗꯤ ꯂꯥꯏꯔꯗꯅ ꯑꯣꯚꯤꯁꯥꯞ ꯑꯗꯨ ꯂꯨꯝꯕ ꯊꯨꯡꯕ ꯍꯦꯟꯒꯠꯀꯅꯤ ꯍꯥꯏꯗꯅ ꯇꯥꯛꯄꯤꯔꯝꯃꯤꯅꯦ ꯑꯩ ꯒꯨꯔꯨꯗꯦꯕꯗꯨꯅ꯫ ꯑꯗꯨꯗꯤ ꯀꯔꯝꯅꯣ ꯇꯧꯗꯧꯁꯦ, ꯃꯥꯃ? ꯌꯥꯏꯃ꯫ ꯃꯥꯃ꯫ ꯀꯌꯥꯝ ꯀꯨꯏꯕ ꯃꯇꯝꯅꯣ, ꯌꯥꯏꯃ? ꯑꯃꯨꯛꯇ꯫ ꯏꯃꯥꯕꯣꯛ ꯃꯍꯥꯔꯥꯅꯤꯒꯤ ꯑꯣꯚꯤꯁꯥꯞ ꯑꯗꯨꯕꯨ ꯀꯌꯥꯝ ꯀꯨꯏꯔꯒꯦ, ꯍꯦꯔꯥ, ꯗꯗꯥ? ꯁꯅꯥꯒꯤ ꯂꯩꯍꯥꯎ ꯀꯠꯉꯩꯒꯤ ꯋꯥꯐꯝꯅꯤꯅꯦ, ꯃꯇꯝ ꯍꯦꯟꯈ꯭ꯔꯕ꯭ꯔꯅꯦ, ꯌꯥꯏꯃ? ꯑꯗꯨꯅ ꯁꯅꯥꯒꯤ ꯂꯩꯍꯥꯎ ꯀꯠꯄꯒꯤ ꯑꯣꯏꯔꯕꯗꯤ ꯄꯧꯁ ꯃꯥꯘ꯫ ꯎꯆꯤꯟ ꯅꯥꯆꯤꯟ ꯌꯥꯗꯤ ꯌꯥꯔꯤꯗ꯫ ꯌꯥꯔꯤꯌꯦ꯫ ꯏꯁ, ꯍꯌꯦꯡ ꯌꯧꯔꯝꯃꯕꯗꯤ ꯁꯣꯏꯕꯨ ꯁꯣꯏꯔꯝꯒꯅꯤ꯫ ꯑꯩꯈꯣꯏ ꯁꯣꯍꯗꯦꯕ ꯑꯣꯟꯊꯣꯛꯅ ꯃꯥꯟꯅꯔꯝꯃꯤꯅꯦ꯫ ꯐꯔꯦꯗ, ꯐꯔꯦꯗ, ꯌꯥꯏꯃ꯫ ꯑꯁ, ꯐꯔꯦꯗ꯫ ꯏꯁꯣꯔ ꯂꯩ, ꯏꯁꯣꯔ ꯂꯩ꯫ ꯁꯅꯥꯒꯤ ꯂꯩꯍꯥꯎ ꯀꯠꯄꯒꯤ ꯃꯇꯥꯡꯗꯨꯗ ꯏꯃꯥꯕꯣꯛꯅ ꯗꯗꯥꯒ ꯏꯆꯤꯜ ꯏꯅꯥꯎꯁꯤꯡꯒꯗ ꯆꯩꯕꯤꯈꯤꯕ, ꯁꯥꯞ ꯇꯧꯕꯤꯈꯤꯕꯒ ꯂꯩꯕꯣꯔꯦ꯫ ꯂꯩꯔꯤꯕꯅꯤꯅꯦ, ꯌꯥꯏꯃ꯫ ꯈꯨꯠꯁꯦꯝꯒꯤ ꯂꯩꯍꯥꯎ ꯄꯤ, ꯑꯁꯦꯡꯕ ꯑꯜꯀꯥꯄꯨꯔꯒꯤ ꯂꯩꯍꯥꯎ ꯅꯠꯇꯦ ꯍꯥꯏꯗꯅ꯫ ꯗꯗꯥꯁꯨ ꯕꯨꯙꯤ ꯌꯥꯎꯃꯟꯗꯦ ꯃꯥ꯫ ꯑꯩꯁꯨ ꯗꯗꯥꯒ ꯏꯅꯥꯎꯁꯤꯡꯒꯅ ꯅꯨꯡꯊꯪ ꯄꯥꯏꯗꯨꯅ ꯁꯅꯥ ꯁꯥꯕꯒ ꯑꯗꯨ ꯐꯥꯖꯔꯝꯃꯤꯗꯅ꯫ ꯍꯣꯔꯃꯣꯟꯒ ꯆꯥꯖꯈꯤꯕꯒ ꯑꯗꯨꯕꯨ ꯍꯥꯏꯖꯔꯤꯕ꯫ ꯃꯇꯝꯗꯨꯗ ꯀꯣꯛ ꯍꯧꯗꯣꯛꯄꯤꯔꯛꯑꯝꯃꯒꯗꯤ, ꯋꯥꯐꯝ ꯑꯗꯨ ꯅꯅꯥꯎꯗ ꯇꯥꯛꯄꯤꯔꯝꯃꯒꯗꯤ ꯏꯃꯥꯕꯣꯛꯁꯨ ꯑꯁꯦꯡꯕ ꯁꯅꯥꯒꯤ ꯂꯩꯍꯥꯎ ꯀꯠꯇꯨꯅ ꯑꯩꯈꯣꯏ ꯏꯃꯥꯒ ꯈꯃꯨꯛ ꯈꯃꯨꯛ ꯇꯧꯅꯔꯤꯁꯤ ꯇꯧꯅꯔꯝꯃꯣꯏꯗꯕꯅꯤꯗꯣ꯫ ꯌꯥꯏꯃ, ꯅꯪꯅꯁꯨ ꯍꯧꯗꯣꯛꯂꯝꯕ ꯃꯌꯥꯔꯤꯕ ꯅꯠꯇ꯭ꯔꯣ? ꯆꯨꯝꯃꯤ ꯃꯥꯃ, ꯆꯔꯥꯡ ꯆꯔꯥꯡ ꯍꯦꯛ ꯇꯧꯅꯗꯨꯔꯤ ꯏꯀꯥꯎ ꯀꯥꯎꯅꯕ ꯍꯥꯏꯗꯨ ꯑꯣꯏꯈ꯭ꯔꯕꯅꯤ꯫ ꯍꯣꯏꯅꯦ, ꯏꯆꯤꯟ ꯏꯅꯥꯎ ꯃꯔꯤꯒꯤ ꯃꯅꯨꯡꯗꯒꯤ ꯑꯃꯅ ꯀꯣꯛ ꯆꯠꯇꯨꯅ ꯍꯦꯛꯎꯕꯁꯨ ꯃꯌꯥꯔꯝꯕꯅꯤꯅꯦ, ꯚꯥꯞ ꯇꯧꯍꯧꯗꯦꯗ꯫ ꯌꯥꯏꯃ, ꯃꯗꯣ ꯍꯧꯖꯤꯛꯇꯤ ꯄꯨꯝꯅꯃꯛ ꯍꯧꯈ꯭ꯔꯦꯗꯅ ꯌꯥꯏꯃ꯫ ꯑꯃꯨꯛ ꯍꯜꯂꯛꯂꯔꯣꯏꯗꯕ꯫ ꯏꯅꯥꯎꯅ ꯄꯨꯖꯥꯒꯤ ꯃꯔꯝꯗꯨ ꯈꯪꯕꯅꯤꯅ ꯑꯃꯨꯛꯇ ꯈꯨꯔꯨꯝꯕꯤꯗꯕ ꯌꯥꯗ꯭ꯔꯦ ꯌꯥꯏꯃ꯫ ꯑꯗꯨꯅꯤ ꯌꯥꯏꯃ꯫ ꯇꯨꯝꯕ ꯍꯤꯞꯄ ꯆꯥꯕ ꯆꯪꯗ꯭ꯔꯕꯅꯤꯅꯦ ꯌꯥꯏꯃ꯫ ꯅꯆꯤꯟ ꯅꯅꯥꯎꯅꯤ ꯀꯥꯏꯅꯕ ꯌꯥꯔꯔꯣꯏꯗꯕ꯫ ꯅꯨꯃꯤꯠ ꯊꯥ ꯂꯩꯕ꯭ꯔꯥ? ꯀꯔꯤ ꯀꯔꯤ ꯄꯣꯠꯆꯪ ꯆꯪꯏ? ꯃꯥꯃ, ꯅꯨꯃꯤꯠ ꯊꯕꯥꯜꯒꯤ ꯋꯥ ꯊꯣꯏꯗꯣꯛꯄ ꯂꯩꯇꯦ꯫ ꯄꯣꯠꯆꯪ ꯆꯩꯖꯪ ꯀꯔꯤꯁꯨ ꯆꯪꯗꯦ꯫ ꯄꯨꯖꯥꯁꯦ ꯈꯔ ꯁꯝꯃꯤ, ꯆꯝꯃꯤ꯫ ꯑꯗꯨꯗꯤ ꯌꯥꯏꯃ, ꯍꯧꯖꯤꯛ ꯍꯦꯛꯇ ꯌꯥꯔꯗ꯭ꯔꯥ? ꯌꯥꯏ ꯗꯗꯥ꯫ ꯑꯗꯨ ꯇꯧꯗꯧꯔꯤꯕ ꯃꯑꯣꯡꯁꯤꯕꯨ ꯑꯩꯕꯨ꯫ ꯀꯔꯤ ꯇꯧꯔꯕ? ꯀꯔꯤ ꯑꯀꯥꯏꯕ ꯂꯩꯔꯕꯒꯦ? ꯀꯔꯤ ꯑꯔꯨꯕ ꯂꯩꯔꯤꯕꯒꯦꯅꯦ? ꯏꯌꯥꯝꯕꯕꯨ, ꯅꯅꯥꯎꯁꯤꯡꯕꯨ ꯅꯪ ꯀꯟꯕꯤꯅꯤꯡꯗꯕ꯭ꯔꯣ? ꯑꯗꯨꯒꯤ ꯋꯥ ꯅꯠꯆꯗꯦꯗ ꯗꯗꯥ꯫ ꯄꯨꯖꯥꯒꯤ ꯃꯑꯣꯡꯁꯤ ꯈꯔ ꯂꯩꯔꯤꯌꯦ꯫ ꯍꯥꯏꯌꯨꯅꯦ, ꯑꯗꯨꯒꯤ ꯁꯨꯝ ꯈꯟꯖꯔꯤꯕ꯫ ꯕꯦꯕꯥꯔ ꯀꯥꯏꯕ ꯃꯑꯣꯡ ꯑꯃꯗ ꯇꯥꯈ꯭ꯔꯕꯗꯤ ꯅꯅꯥꯎꯅ ꯅꯨꯡꯉꯥꯏꯖꯗ꯭ꯔꯤꯕꯗꯣ꯫ ꯀꯔꯤꯅꯣꯅꯦ ꯃꯥꯃ, ꯃꯥꯅ ꯍꯥꯏꯔꯤꯁꯤꯕꯣ? ꯂꯨꯈ꯭ꯔꯦꯗꯀꯣ ꯇꯧꯗꯧꯔꯤꯕꯁꯦ꯫ ꯑꯩꯈꯥꯏ ꯑꯉꯥꯡ ꯑꯣꯏꯔꯕꯗꯤ ꯈꯔꯁꯨ ꯃꯐꯒꯗꯕ꯫ ꯑꯍꯜ ꯂꯃꯟꯗꯗꯤ ꯏꯌꯥꯝꯕ ꯀꯔꯤꯁꯨ ꯍꯥꯏꯔꯣꯏꯅꯦ꯫ ꯑꯩ ꯀꯔꯤꯝꯇ ꯍꯥꯏꯔꯣꯏꯅꯦ ꯌꯥꯏꯃ꯫ ꯄꯥꯡꯊꯣꯛꯇꯕ ꯌꯥꯗꯕ ꯄꯨꯖꯥꯅꯤꯅꯦ꯫ ꯑꯃꯨꯛꯇ ꯍꯥꯏꯌꯨꯅꯦ ꯏꯌꯥꯝꯕꯗ꯫ ꯏꯁꯣꯔꯒꯤ ꯊꯕꯛꯅꯤ, ꯏꯁꯣꯔꯒꯤ ꯊꯕꯛꯅꯤ꯫ ꯅꯪꯅ ꯑꯄꯥꯝꯕ ꯇꯧꯕꯁꯨ ꯅꯠꯇꯕꯗ ꯀꯔꯤꯒꯤ ꯈꯟꯐꯝ ꯂꯩꯕꯒꯦ? ꯑꯝꯇ ꯇꯥꯒꯦ꯫ ꯍꯣꯏ, ꯍꯣꯏ, ꯑꯗꯨꯗ ꯇꯥꯔꯦꯗꯅ, ꯃꯥꯃꯒ ꯗꯗꯥꯒ ꯌꯥꯕꯤꯗ꯭ꯔꯕꯅꯤꯅ꯫ ꯑꯩꯒꯤ ꯄꯨꯖꯥꯁꯤ ꯂꯥꯏꯔꯨ ꯍꯥꯏꯕꯗꯨꯅꯤ꯫ ꯃꯑꯣꯡꯁꯤ ꯍꯦꯛ ꯁꯣꯏꯕꯗ ꯙꯔꯃꯗ ꯀꯔꯤꯗ ꯃꯌꯦꯛ ꯑꯃꯇꯪ ꯍꯦꯛ ꯆꯤꯠꯊꯔꯕ, ꯄꯨꯖꯥ ꯀꯠꯄ꯭ꯔꯥ ꯍꯥꯏꯕꯨ ꯇꯦꯛꯁꯤꯟ ꯍꯟꯖꯤꯜꯂꯛꯇꯨꯅ ꯍꯦꯟꯅ ꯈꯨꯗꯣꯡꯊꯤꯕ ꯑꯋꯥꯕ ꯗꯁꯥ ꯇꯥꯗꯧꯔꯤꯕꯅꯤꯅꯦ, ꯗꯗꯥ꯫ ꯌꯥꯏꯃ, ꯅꯪ ꯆꯦꯛꯁꯤꯟꯅ ꯍꯣꯠꯅꯕꯤꯌꯨꯀꯣ, ꯌꯥꯏꯃ, ꯏꯌꯥꯝꯕꯗ꯫ ꯏꯅꯥꯎꯅ ꯍꯦꯛ ꯄꯥꯝꯕ ꯗꯈꯤꯅꯥ ꯏꯌꯥꯝꯕꯅ ꯀꯠꯀꯗꯧꯔꯤꯕꯅꯤ꯫ ꯏꯅꯥꯎꯅ ꯍꯦꯛ ꯆꯥꯅꯤꯡꯕ ꯏꯌꯥꯝꯕꯅ ꯅꯅꯥꯎꯁꯤꯡꯕꯨ ꯂꯥꯡꯍꯟꯒꯦ꯫ ꯂꯥꯡꯍꯟꯒꯦ꯫ ꯂꯥꯡꯍꯟꯒꯗꯕꯅꯤ꯫ ꯃꯥꯃꯒ ꯗꯗꯥꯒ ꯚꯥꯕ ꯑꯃꯔꯣꯝꯗ ꯆꯠꯄꯤꯈ꯭ꯔꯦ, ꯚꯥꯕ ꯑꯃꯔꯣꯝꯗ ꯈꯟꯕꯤꯈ꯭ꯔꯦ꯫ ꯑꯩꯒꯤ ꯏꯅꯥꯎ ꯁꯣꯗꯦꯕꯗꯒꯤ ꯍꯦꯟꯅ ꯃꯔꯨ ꯑꯣꯏꯈ꯭ꯔꯕ ꯏꯆꯤꯟ ꯏꯅꯥꯎ 100ꯅꯤꯅꯦ, ꯃꯥꯃ꯫ ꯑꯩꯕꯨ ꯂꯥꯟꯅ ꯈꯟꯕꯤꯒꯅꯨ꯫ ꯍꯟꯗꯛꯀꯤ ꯄꯨꯖꯥꯁꯦ ꯗꯈꯤꯅꯥꯒ ꯂꯧꯕ ꯌꯥꯕꯖꯥꯠ ꯅꯠꯇꯦꯗ, ꯃꯥꯃ꯫ ꯅꯨꯡꯁꯤꯈ꯭ꯔꯕꯅꯣ? ꯑꯗꯨꯅꯤ꯫ ꯙꯔꯃ ꯀꯥꯏꯗꯕ꯫ ꯑꯗꯨꯅꯤꯅꯦ, ꯌꯥꯏꯃ꯫ ꯏꯌꯥꯝꯕꯒꯤ ꯏꯕꯨꯡꯉꯣ ꯚꯤꯝ, ꯄꯨꯛꯅꯤꯡ ꯑꯁꯦ ꯅꯨꯡꯁꯤꯔꯦ꯫ ꯗꯗꯥ꯫ ꯏꯆꯤꯜ ꯏꯅꯥꯎ ꯑꯩꯈꯣꯏꯅ ꯑꯉꯥꯡ ꯑꯣꯏꯔꯤꯉꯩꯗ ꯒꯪꯒꯥꯒꯤ ꯃꯄꯥꯟꯗ ꯁꯥꯟꯅꯃꯤꯟꯅꯈꯤꯕ꯫ ꯄꯟꯕꯤꯔꯛꯀꯅꯨ, ꯊꯃꯣꯏ ꯑꯁꯦ ꯈꯥꯡꯕ ꯄꯨꯕ ꯉꯝꯖꯔꯛꯇ꯭ꯔꯦ꯫ ꯅꯆꯤꯟ ꯅꯅꯥꯎꯒꯤ ꯄ꯭ꯔꯦꯝꯁꯤ ꯎꯕꯗ ꯃꯥꯃꯗꯤ ꯊꯃꯣꯏꯁꯤ ꯀꯥꯏꯔꯦꯅꯦ ꯍꯦ ꯏꯃꯥꯆꯥ꯫ ꯃꯥꯃꯗꯤ ꯊꯃꯣꯏꯁꯦ ꯀꯥꯏꯔꯦ꯫ ꯌꯥꯏꯃ, ꯀꯔꯤ ꯀꯝꯗꯧꯕ ꯄꯨꯖꯥꯒꯤ ꯃꯑꯣꯡꯁꯤꯕꯣ? ꯗꯗꯥ, ꯁꯤꯅꯤ ꯗꯗꯥ꯫ ꯄꯨꯖꯥ ꯀꯠꯀꯗꯧꯔꯤꯕ ꯅꯨꯄꯥ ꯑꯗꯨꯅꯦ, ꯃꯥꯒ ꯌꯥꯝꯅ ꯅꯛꯅꯕ ꯊꯥꯖꯅꯕ ꯀꯅꯥꯒꯨꯝꯕ ꯃꯊꯛꯀꯤ ꯑꯍꯟ ꯑꯃꯒꯅ ꯄꯨꯖꯥꯁꯤ ꯌꯥꯎꯕꯤꯒꯗꯕꯅꯤ꯫ ꯃꯊꯛꯀꯤ ꯑꯍꯟ? ꯂꯣꯏꯕ ꯐꯥꯎꯕ ꯃꯈꯣꯏ ꯑꯅꯤꯒꯤ ꯊꯕꯛꯁꯤꯗꯤ ꯌꯥꯝ ꯌꯥꯝꯃꯤꯌꯦ ꯗꯗꯥ, ꯇꯧꯔꯤꯁꯦ꯫ ꯗꯨꯔꯖꯣꯙꯟ, ꯃꯥꯃ꯫ ꯑꯩ ꯌꯥꯎꯔꯝꯕ ꯐꯈ꯭ꯔꯦꯗꯀꯣ꯫ ꯌꯦꯡꯉꯨꯅꯦ ꯃꯥꯃ, ꯃꯥꯃ ꯌꯥꯎꯔꯛꯑꯝꯗ꯭ꯔꯗꯤ꯫ ꯍꯣꯏꯅꯦ꯫ ꯑꯗꯣ ꯌꯥꯏꯃ, ꯗꯗꯥ꯫ ꯃꯈꯣꯏ ꯑꯅꯤꯅ ꯀꯔꯤ ꯀꯔꯤꯅꯣ ꯇꯧꯗꯧꯗꯣ? ꯑꯝꯇ ꯍꯥꯏꯌꯨ꯫ ꯍꯥꯏꯌꯨꯅꯦ, ꯑꯝꯇ, ꯗꯗꯥ, ꯑꯝꯇ꯫ ꯄꯨꯖꯥꯁꯤ ꯌꯨꯊꯛ ꯑꯃꯒꯤ ꯃꯅꯨꯡꯗ ꯆꯞ ꯆꯥꯅꯁꯨ ꯍꯧꯒꯗꯕ, ꯆꯞ ꯆꯥꯅꯁꯨ ꯂꯣꯏꯒꯗꯕꯅꯤ꯫ ꯌꯨꯊꯛ ꯑꯃ ꯆꯪꯕ꯫ ꯍꯥꯏꯌꯨ, ꯍꯥꯏꯌꯨ꯫ ꯑꯗꯨꯗꯤ ꯌꯨꯊꯛ ꯑꯗꯨꯗ ꯇꯧꯒꯗꯕꯁꯤꯗꯤ ꯀꯔꯤ ꯀꯔꯤꯅꯣ ꯌꯥꯏꯃ? ꯄꯨꯖꯥ ꯍꯦꯛ ꯍꯧꯈꯤꯕꯒ ꯃꯤꯑꯣꯏ ꯑꯅꯤ ꯑꯗꯨꯅ ꯈꯨꯗꯛ ꯑꯗꯨꯃꯛꯇꯗ ꯗꯣꯂꯥꯏ ꯑꯃ ꯌꯥꯝ ꯊꯨꯅ ꯁꯥꯒꯗꯕꯅꯤ꯫ ꯄꯪꯅꯥꯟ ꯅꯥꯟꯗ꯭ꯔꯕꯁꯨ ꯃꯤ ꯇꯣꯡꯕ ꯌꯥꯅꯕꯇ ꯁꯥꯕꯤꯒꯗꯕꯅꯤ꯫ ꯍꯥꯏꯌꯨꯅꯦ, ꯑꯗꯨꯒ ꯍꯥꯏꯌꯨꯅꯦ, ꯍꯥꯏꯌꯨꯅꯦ꯫ ꯗꯣꯂꯥꯏ ꯑꯗꯨꯗ ꯕꯩꯗ ꯑꯗꯨ ꯄꯨꯗꯨꯅ ꯌꯨꯊꯛ ꯃꯈꯥꯏ ꯑꯃ ꯆꯠꯀꯗꯕꯅꯤ꯫ ꯃꯐꯝ ꯑꯗꯨꯗ ꯊꯥꯔꯒ ꯁꯥꯄꯟꯇꯣꯛ ꯄꯥꯝꯂꯤꯕ ꯃꯤ ꯑꯗꯨꯅ ꯕꯩꯗ ꯑꯗꯨꯕꯨ ꯁꯦꯕꯥ ꯇꯧꯕꯤꯒꯗꯕꯅꯤ꯫ ꯑꯍꯟ ꯑꯗꯨꯅ ꯕꯩꯗꯅ ꯃꯕꯨꯛ ꯄꯦꯟꯅ ꯐꯪꯖꯅꯕ ꯄꯣꯠꯂꯝ ꯍꯥꯏꯕꯗꯤ ꯎꯍꯩ ꯋꯥꯍꯩ ꯃꯐꯝ ꯑꯗꯨꯗꯒꯤ ꯊꯤꯕꯤꯒꯗꯕꯅꯤ꯫ ꯌꯨꯊꯛ ꯑꯃ ꯍꯦꯛ ꯐꯥꯔꯛꯄꯗ ꯕꯩꯗ ꯑꯗꯨ ꯊꯅꯝꯂꯒ ꯃꯈꯣꯏ ꯍꯟꯅ ꯌꯦꯡꯉꯝꯗꯅ ꯆꯠꯄꯤꯈꯤꯒꯗꯕꯅꯤ꯫ ꯑꯗꯨꯒ ꯕꯩꯗꯅ ꯃꯊꯧ ꯃꯉꯝ ꯄꯥꯡꯊꯣꯛꯆꯍꯧꯔꯒ ꯂꯣꯏꯔꯦꯅꯦ, ꯃꯥꯃ꯫ ꯇꯧꯗꯕ ꯌꯥꯗ꯭ꯔꯕꯅꯤꯅꯦ꯫ ꯌꯥꯏꯃ, ꯀꯝꯗꯧꯗꯒꯦ? ꯋꯥꯕ ꯊꯤꯕ ꯌꯥꯔꯤꯕ꯭ꯔꯥꯗꯣ ꯐꯤꯕꯝꯁꯤꯗꯕꯣ? ꯑꯗꯨꯗꯤ ꯗꯨꯔꯖꯣꯙꯟ꯫ ꯃꯥꯃ, ꯃꯥꯃ꯫ ꯀꯅꯥꯅꯣ? ꯀꯔꯅꯤꯛ ꯃꯟꯇ꯭ꯔꯤ ꯈꯣꯏ, ꯅꯅꯥꯎ ꯏꯕꯨꯡꯉꯣ ꯗꯨꯁꯥꯁꯣꯟ ꯀꯧꯁꯤꯔꯣ? ꯃꯥꯃ ꯂꯩꯔꯒ ꯂꯣꯏꯔꯦ, ꯃꯥꯃ꯫ ꯃꯥꯃ, ꯅꯨꯃꯤꯠ ꯂꯩꯊꯈ꯭ꯔꯕꯗꯤ ꯄꯨꯖꯥꯁꯤꯁꯨ ꯍꯦꯛ ꯌꯥꯗ꯭ꯔꯤꯌꯦ꯫ ꯂꯨꯔꯤꯌꯦ ꯇꯧꯔꯤꯕꯁꯦ꯫ ꯑꯗꯨꯗꯤ, ꯑꯩꯁꯨ ꯉꯥꯏꯍꯥꯛꯇꯪ ꯄꯣꯊꯥꯖꯔꯝꯒꯦ, ꯃꯥꯃ꯫ ꯍꯧꯖꯤꯛꯇ ꯑꯩꯈꯣꯏ ꯁꯣꯍꯗꯦꯕꯒꯤ ꯄꯨꯖꯥ ꯂꯣꯏꯈꯤꯕꯗ ꯉꯥꯏꯔꯤꯕꯅꯤꯅ ꯅꯃꯥꯛꯁꯨ ꯇꯞ ꯇꯥꯔꯦ, ꯃꯥꯃ꯫ ꯅꯠꯇꯦꯅꯦ, ꯅꯠꯇꯦꯅꯦ, ꯃꯥꯃ꯫ ꯅꯨꯃꯤꯠꯁꯤ ꯂꯩꯊꯔꯛꯀꯗꯧꯔꯦꯅꯦ, ꯃꯥꯃ꯫ ꯑꯝꯇ ꯌꯦꯡꯕꯤꯌꯨꯅꯦ꯫ ꯍꯣꯏꯅꯦ, ꯍꯣꯏꯅꯦ꯫ ꯃꯇꯝꯁꯤ ꯂꯩꯁꯤꯟꯈꯤꯒꯗꯧꯔꯦ꯫ ꯉꯁꯤ ꯑꯔꯣꯏꯕ ꯅꯨꯃꯤꯠꯅꯤꯅꯦ, ꯃꯥꯃ꯫ ꯆꯨꯝꯃꯦ, ꯆꯨꯝꯃꯦ꯫ ꯇꯧꯗꯕ ꯌꯥꯗꯕꯅꯤ꯫ ꯉꯁꯤ ꯅꯠꯇ꯭ꯔꯕꯗꯤ ꯌꯥꯗꯦꯁꯨ ꯍꯥꯏꯔꯤ꯫ ꯌꯥꯏꯃ, ꯀꯗꯣꯝ ꯊꯪꯕꯗ ꯄꯨꯖꯥ ꯀꯠꯀꯅꯤ? ꯀꯗꯣꯝ ꯀꯪꯂꯥ ꯃꯥꯃ ꯃꯐꯝ ꯑꯃꯗ ꯍꯟꯖꯤꯟ ꯍꯟꯖꯤꯟ ꯀꯠꯄꯁꯨ ꯌꯥꯗ꯭ꯔꯤꯌꯦ꯫ ꯃꯩꯔꯝ ꯄꯥꯡꯕꯁꯤꯗ ꯍꯦꯛꯇ ꯀꯠꯄ ꯇꯥꯏ꯫ ꯅꯠꯇꯦꯅꯦ, ꯅꯪꯅ ꯍꯥꯏꯔꯤꯁꯤꯕꯨ ꯑꯁꯤ ꯃꯩꯔꯝ ꯍꯥꯏꯔꯗꯤ ꯆꯤꯡ ꯂꯝꯕꯤ, ꯆꯤꯡ ꯂꯝꯕꯤ ꯑꯁꯣꯝꯗꯔꯣ? ꯑꯁꯣꯝ ꯊꯪꯕꯁꯤꯗ ꯅꯠꯇ꯭ꯔꯒꯗꯤ ꯗꯗꯥ ꯑꯇꯩ ꯕꯣꯟ ꯂꯩꯇꯕꯅꯤꯅ ꯀꯣꯅꯨꯡꯗ ꯌꯥꯕꯁꯨ ꯅꯠꯇꯦꯗꯣ ꯃꯥꯃ꯫ ꯀꯔꯤ ꯍꯥꯏꯒꯦ? ꯚꯤꯝꯁꯦꯟ, ꯚꯤꯝꯁꯦꯟ꯫ ꯃꯥꯃ꯫ ꯆꯤꯡ ꯑꯁꯤꯗꯤ ꯉꯝꯈ꯭ꯔꯦꯗ꯫ ꯃꯥꯃ, ꯈꯔꯗ ꯅꯠꯇꯦ, ꯑꯣꯈꯥꯛꯅ ꯉꯝꯃꯤꯕꯨ꯫ ꯃꯥꯃ, ꯃꯥꯃ, ꯑꯗꯨꯗꯤ ꯍꯧꯔꯁꯤꯅꯦ ꯃꯥꯃ, ꯃꯇꯝ ꯂꯩꯇ꯭ꯔꯦꯅꯦ ꯃꯥꯃ꯫ ꯀꯗꯥꯏꯗꯒꯤ ꯂꯨꯔꯤꯅꯦ, ꯉꯥꯏꯈꯣꯅꯦ ꯏꯃꯥꯛꯁꯥ꯫ ꯀꯗꯥꯏꯗꯒꯤ ꯀꯝꯗꯧꯅ ꯀꯔꯤꯅ ꯗꯣꯂꯥꯏꯁꯤ ꯁꯥꯕ ꯇꯥꯕ? ꯑꯗꯨꯗꯤ, ꯌꯥꯏꯃ, ꯃꯥꯃ, ꯌꯥꯏꯃ, ꯇꯨ, ꯑꯁꯤꯗꯒꯤ ꯎꯇꯦꯛ ꯋꯥꯇꯦꯛ ꯈꯔ ꯇꯥꯔꯤꯕꯁꯤ ꯎꯔꯤ ꯋꯥꯔꯤꯅ ꯄꯨꯟꯁꯤꯜꯂꯒ ꯀꯣꯟꯅꯗꯕꯗꯨꯅ, ꯐꯤꯔꯣꯜ ꯌꯥꯎꯔꯤꯕ ꯃꯥꯃꯒ ꯑꯩꯒꯤ ꯐꯤꯔꯣꯜꯁꯤꯡ ꯑꯁꯤꯅ ꯈꯔ ꯄꯨꯟꯁꯤꯟꯕ ꯈꯣꯠꯄ ꯌꯥꯒꯗ꯭ꯔꯥ? ꯌꯥꯅꯤ ꯗꯗꯥ, ꯌꯥꯅꯤ꯫ ꯑꯗꯨꯗꯤ ꯑꯣꯟꯊꯣꯛꯄ ꯍꯥꯏꯕꯗꯨꯅꯤꯅꯦ꯫ ꯀꯩꯗꯧꯔꯒꯦꯅꯦ ꯑꯃꯨꯛ, ꯀꯩꯗꯧꯔꯒꯦꯅꯦ? ꯑꯩꯅ ꯁꯦꯝꯕ ꯁꯥꯕꯁꯤꯁꯨ ꯌꯥꯎꯕꯁꯨ ꯑꯃꯨꯛ ꯌꯥꯗ꯭ꯔꯤꯃꯤꯅꯦ꯫ ꯑꯗꯣꯝꯗ ꯈꯜꯂꯨꯔꯅꯨ, ꯏꯃꯥꯛꯁꯤꯗꯤ ꯑꯗꯣꯝꯗ ꯈꯜꯂꯨꯔꯅꯨ꯫ ꯍꯧꯅꯕ ꯑꯗꯨꯝ ꯇꯧꯔꯁꯤ꯫ ꯃꯥꯃ꯫ ꯃꯇꯝꯁꯤ ꯌꯦꯡꯉꯨꯅꯦ, ꯗꯨꯔꯖꯣꯙꯟ꯫ ꯃꯥꯃ, ꯊꯦꯡꯖꯤꯜꯂꯛꯀꯗꯧꯔꯦꯅꯦ꯫ ꯍꯥꯟꯅ ꯑꯃꯨꯛꯇ ꯂꯧꯁꯤꯜꯂꯨ꯫ ꯑꯝꯇ ꯆꯠꯅꯕ ꯇꯧꯁꯤ, ꯃꯥꯃ꯫ ꯌꯥꯗ꯭ꯔꯤ, ꯃꯥꯃ, ꯌꯥꯗ꯭ꯔꯤ꯫ ꯑꯩꯅ ꯄꯨꯖꯥ ꯍꯧꯔꯒ ꯈꯨꯕꯥꯛ ꯑꯍꯨꯝꯂꯛ ꯈꯨꯔꯛꯄꯗꯒꯤ ꯍꯧꯕꯤꯒꯗꯕꯅꯤ꯫ ꯑꯗꯨꯒ ꯍꯥꯏꯖꯈꯤꯕ ꯄꯨꯝꯅꯃꯛ ꯌꯨꯊꯛ ꯑꯃꯒꯤ ꯃꯅꯨꯡꯗ ꯂꯣꯏꯒꯗꯕꯅꯤ꯫ ꯀꯥꯎꯕꯤꯅꯨꯀꯣ꯫ ꯂꯨꯔꯤꯅꯦ, ꯂꯨꯔꯤꯅꯦ꯫ ꯑꯗꯨ ꯍꯧꯅꯕ ꯇꯧꯔꯁꯤꯅꯦ꯫ ꯅꯨꯃꯤꯠ ꯑꯁꯤ ꯂꯩꯊꯔꯛꯀꯗꯧꯔꯦꯅꯦ, ꯗꯨꯔꯖꯣꯙꯟ꯫ ꯃꯇꯝꯁꯤ ꯌꯥꯔꯛꯑꯣꯏꯗꯧꯔꯦꯅꯦ꯫ ꯃꯇꯝꯁꯤ ꯌꯥꯔꯛꯑꯣꯏꯗꯧꯔꯦꯅꯦ ꯇꯧꯔꯤꯁꯤ, ꯌꯥꯏꯃ꯫ ꯐꯅꯤ ꯃꯥꯃ, ꯑꯗꯨꯗꯤ ꯑꯩ ꯍꯧꯅꯕ ꯇꯧꯖꯔꯒꯦ꯫ ꯍꯧꯔꯣꯅꯦ, ꯍꯧꯔꯣꯅꯦ꯫ ꯑꯣꯡ ꯒꯅꯦꯁ ꯗꯦꯋꯥꯌꯣ ꯅꯃꯣ꯫ ꯑꯣꯡ ꯑꯒꯅꯤ ꯗꯦꯋꯥꯌꯣ ꯅꯃꯣ ꯁ꯭ꯋꯥꯍꯥ꯫ ꯑꯣꯡ ꯑꯟꯖꯤ ꯀ꯭ꯂꯤꯡ ꯀ꯭ꯔꯤꯁꯅ ꯀꯥꯃꯗꯦꯕ ꯁ꯭ꯋꯥꯍꯥ꯫ ꯏꯠꯁ, ꯏꯠꯁ, ꯏꯠꯁ꯫ ꯈꯨꯕꯥꯛ, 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 ꯃꯥꯃ, ꯈꯨꯕꯥꯛ ꯈꯨꯈ꯭ꯔꯦ, ꯃꯥꯃ, ꯈꯨꯕꯥꯛ ꯈꯨꯈ꯭ꯔꯦ, ꯃꯥꯃ꯫ ꯊꯕꯛꯁꯦ ꯆꯦꯟꯆꯠ ꯆꯠꯇ꯭ꯔꯗꯤ ꯅꯪꯉꯣꯏꯗꯧꯔꯤꯃꯤ, ꯃꯥꯃ꯫ ꯌꯨꯊꯛ ꯑꯃꯒꯤ ꯃꯅꯨꯡꯗ ꯂꯣꯏꯅ ꯂꯣꯏꯗꯧꯔꯤꯃꯤ, ꯃꯥꯃ꯫ ꯑꯃꯨꯛꯇ ꯆꯦꯟꯆꯠ ꯆꯠꯁꯤ, ꯃꯥꯃ꯫ ꯃꯥꯃ꯫ ꯀꯝꯗꯧꯏ, ꯄꯥꯄꯤ ꯑꯅꯤ? ꯂꯥꯛꯂꯒꯦ ꯈꯪꯒꯅꯤ꯫ ꯑꯗꯣ, ꯃꯥꯃ, ꯑꯗꯨ ꯗꯣꯂꯥꯏ ꯇꯣꯡꯗꯨꯅ ꯚꯤꯝ ꯆꯤꯡ ꯀꯥꯕ, ꯑꯗꯨꯒ ꯃꯈꯣꯏꯅ ꯗꯣꯂꯥꯏꯔꯦꯡ꯫ ꯃꯁꯤꯅ ꯍꯦꯛꯇ ꯐꯩꯔꯁꯤ, ꯃꯥꯃ꯫ ꯑꯗꯨꯒ ꯗꯣꯂꯥꯏꯔꯦꯡ꯫ ꯑꯁꯤ ꯈꯨꯠ ꯄꯥꯏꯐꯝ ꯐꯔꯣꯏꯗ꯭ꯔꯅꯦ? ꯈꯨꯠ ꯄꯥꯏꯐꯝ ꯑꯣꯏꯅꯕꯁꯤ ꯂꯦꯡ ꯇꯥꯅꯕ ꯖꯒꯥꯁꯦ, ꯎꯔꯤꯁꯤꯅ, ꯎꯔꯤꯗꯣ ꯑꯝꯇ ꯑꯗꯣꯝꯗ ꯈꯔ ꯆꯥꯎꯋꯤ, ꯃꯥꯃ, ꯑꯝꯇ ꯂꯥꯝꯕꯤꯔꯣ꯫ ꯃꯥꯃ, ꯎꯔꯤꯗꯣ꯫ ꯑꯩꯅ ꯄꯥꯡꯕ ꯌꯥꯕꯁꯨ ꯅꯠꯇꯦ꯫ ꯄꯨꯖꯥꯁꯤꯅ ꯂꯨꯝꯃꯟꯕꯁꯤꯗ ꯃꯥꯃ꯫ ꯌꯥꯏ, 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 ꯃꯥ꯫ ꯃꯔꯣꯏꯔꯛꯂꯅꯤ꯫ ꯂꯣꯏꯗꯣꯔꯦ, ꯂꯣꯏꯗꯣꯔꯦ꯫ ꯃꯔꯣꯏꯔꯛꯂꯅꯤꯗ꯫ ꯃꯥꯃ, ꯁꯦ, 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 ꯑꯝꯇ ꯄꯨꯟꯁꯤꯟꯕꯤꯔꯣ, ꯁꯦ꯫ ꯃꯥꯃ, ꯃꯥꯃ꯫ ꯍꯩꯅꯕꯁꯤ ꯉꯥꯛꯅꯕꯁꯦ꯫ ꯗꯥꯗꯥ꯫ ꯑꯝꯇ ꯉꯥꯛꯇ꯭ꯔꯗꯤ ꯌꯥꯔꯣꯏ꯫ ꯂꯦꯡꯌꯥꯟ ꯐꯤ ꯑꯅꯤꯗꯨꯝꯗꯤ ꯈꯥꯛꯄꯤꯔꯣ꯫ ꯍꯥ? ꯃꯗꯨꯅ ꯊꯥꯅꯅꯕ ꯊꯝꯕꯤꯔꯣ꯫ ꯅꯠꯇ꯭ꯔꯒꯗꯤ ꯃꯥꯃ ꯅꯃꯥꯛꯀꯤ ꯌꯥꯡꯂꯦꯟꯒ ꯅꯤꯡꯒꯣꯡꯒꯁꯦ ꯉꯁꯥꯏ ꯑꯩꯈꯣꯏ ꯁꯣꯗꯦꯕꯒꯤ ꯗꯣꯂꯥꯏ ꯇꯣꯡꯉꯨꯕꯒꯤ ꯑꯣꯟꯊꯣꯛꯅ ꯅꯥꯈ꯭ꯔꯦ, ꯃꯥꯃ꯫ ꯌꯥꯏꯃ, ꯅꯥꯗꯅꯕ ꯏꯌꯥꯝꯕ ꯍꯣꯠꯅꯒꯦꯀꯣ꯫ ꯃꯥꯃ, ꯃꯥꯃ, ꯁꯤ ꯑꯝꯇ ꯗꯣꯂꯥꯏ ꯁꯤ ꯌꯥꯔꯅꯤꯅ꯫ ꯃꯁꯤ ꯄꯨꯔꯁꯤ꯫ ꯌꯥꯏꯃꯒꯤ ꯃꯅꯥꯛꯇ ꯄꯨꯁꯤꯜꯂꯁꯤ꯫ ꯆꯠꯂꯁꯤ꯫ ꯌꯥꯏꯃ, ꯚꯤꯝꯁꯦꯟ꯫ ꯃꯥꯃ꯫ ꯀꯌꯥꯝ ꯀꯨꯏꯅ ꯆꯠꯈꯤꯒꯗꯒꯦꯅꯦ? ꯃꯥꯃ, ꯎꯍꯩ ꯋꯥꯍꯩꯒꯤ ꯍꯥꯏꯔꯨꯔꯗꯤ ꯁ꯭ꯋꯥꯏꯁꯤꯗ ꯃꯌꯥꯔꯕꯅꯤ꯫ ꯁ꯭ꯋꯥꯏꯗꯅ ꯐꯕꯨ ꯐꯔꯗ꯭ꯔꯥ? ꯌꯥꯏꯃ꯫ ꯁ꯭ꯋꯥꯏꯗꯅ ꯐꯔꯅꯤ꯫ ꯑꯗꯨꯗꯤ ꯃꯥꯃ ꯇꯞꯅ ꯊꯥꯕꯤꯌꯨꯀꯣ, ꯃꯥꯃ꯫ ꯑꯩ, ꯃꯥꯃ, ꯊꯥꯁꯤ, ꯊꯥꯁꯤ, ꯃꯥꯃ꯫ ꯗꯥꯗꯥ, ꯇꯞꯅ, ꯇꯞꯅ ꯊꯥꯕꯤꯌꯨ, ꯗꯥꯗꯥ꯫ ꯑꯗꯨꯗꯤ, ꯃꯥꯃ, ꯉꯥꯏꯍꯥꯛ ꯄꯣꯊꯥꯕ ꯑꯣꯏꯅ ꯌꯥꯏꯃꯒꯤ ꯕꯩꯗꯒꯤ ꯁꯦꯕꯥꯁꯦ ꯃꯥꯃꯅ ꯑꯃꯨꯛꯇ ꯂꯥꯡꯕꯤꯔꯝꯃꯣ꯫ ꯑꯩ ꯎꯍꯩ ꯋꯥꯍꯩ ꯑꯝꯇ꯫ ꯑꯍꯟ ꯑꯗꯨꯅ ꯎꯍꯩ ꯋꯥꯍꯩ ꯊꯤꯕꯤꯒꯗꯕꯅꯤ꯫ ꯑꯗꯨꯒ ꯕꯩꯗꯒꯤ ꯁꯦꯕꯥꯅ ꯁꯥꯄꯟ ꯇꯣꯛ ꯄꯥꯝꯂꯤꯕ ꯃꯤ ꯑꯗꯨꯅ ꯑꯁꯨꯝꯅ ꯄ꯭ꯔꯥꯏꯆꯤꯠ ꯇꯧꯒꯗꯕꯅꯦꯅ ꯇꯥꯛꯄꯤꯔꯝꯃꯤꯅꯦ꯫ ꯒꯨꯔꯨꯗꯦꯕꯅ ꯑꯣꯟꯊꯣꯛꯅ ꯂꯨꯅ ꯇꯥꯛꯄꯤꯔꯝꯈ꯭ꯔꯕ꯫ ꯀꯥꯎꯔꯤꯕꯅꯤꯅꯦꯍꯦ, ꯌꯥꯏꯃ꯫ ꯑꯗꯨꯗꯤ ꯃꯥꯃ ꯑꯃꯨꯛꯇ ꯍꯣꯠꯅꯔꯨꯈꯤꯒꯦ꯫ ꯅꯆꯤꯟ ꯅꯅꯥꯎ ꯑꯃꯨꯛꯇ꯫ ꯌꯥꯅꯤ, ꯌꯥꯅꯤ, ꯃꯥꯃ, ꯃꯥꯃ꯫ ꯃꯥꯃ, ꯑꯋꯥ ꯑꯅꯥ ꯊꯤꯕꯤꯕ ꯌꯥꯗ꯭ꯔꯦꯗꯣ꯫ ꯈꯪꯗꯦ, ꯈꯪꯗꯦ, ꯑꯩ ꯈꯪꯗꯦ꯫ ꯂꯥꯡꯗꯕ ꯌꯥꯗꯕꯅꯤꯅꯦ꯫ ꯑꯗꯨꯗ, ꯌꯥꯏꯃ, ꯅꯠꯇꯦꯅꯦ, ꯕꯩꯗꯒꯤ ꯁꯦꯕꯥꯁꯤꯕꯨ ꯃꯑꯣꯡ ꯀꯔꯝꯅꯅꯣ? ꯅꯝꯕ ꯃꯑꯣꯡ ꯑꯇꯩꯗꯤ ꯌꯥꯝꯕꯨꯡꯅ ꯅꯨꯡꯉꯥꯏꯔꯔꯣꯏ꯫ ꯑꯩꯒꯤ ꯐꯤꯁꯤ ꯂꯧꯕꯤꯔꯒ ꯃꯃꯤꯡꯇ ꯑꯣꯏꯅ ꯍꯨꯃꯥꯏ ꯑꯣꯏꯅ ꯍꯨꯝꯕꯤꯔꯕꯁꯨ ꯌꯥꯅꯤꯗ, ꯗꯗꯥ꯫ ꯍꯨꯃꯥꯏ꯫ ꯍꯨꯃꯥꯏ ꯍꯨꯝꯕ ꯕꯩꯗꯒꯤ ꯁꯦꯕꯥ꯫ ꯏꯌꯥꯝꯕ ꯍꯨꯝꯒꯦ꯫ ꯏꯌꯥꯝꯕ ꯍꯨꯃꯥꯏ ꯍꯨꯝꯒꯦꯀꯣ꯫ ꯑꯩꯗꯤ ꯉꯁꯥꯏ ꯁꯣꯗꯦꯕꯒꯤ ꯄꯨꯖꯥꯒꯤ ꯄꯣꯠꯂꯝ ꯆꯩꯔꯝ ꯈꯔ ꯐꯪꯂꯨꯕꯒ ꯑꯩꯗꯤ ꯅꯅꯥꯎꯗꯤ ꯈꯕꯦꯠ ꯆꯤꯡꯅꯤꯡꯉꯛꯏꯗ꯫ ꯑꯦ, ꯌꯥꯏꯃ, ꯎꯏꯌꯨ, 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 ꯉꯥꯏꯍꯥꯛ ꯎꯏꯌꯨ꯫ ꯑꯣꯟꯊꯣꯛꯄ ꯀꯔꯃ ꯍꯥꯏꯕꯗꯨ ꯑꯣꯏꯔꯦ꯫ ꯗꯁꯥꯅꯤꯅꯦ ꯗꯗꯥ, ꯑꯋꯥ ꯑꯅꯥ ꯊꯤꯕꯤꯔꯨꯔꯅꯨ꯫ ꯑꯣꯕꯤꯁꯥꯞ ꯑꯗꯨꯇꯪ ꯀꯣꯛꯍꯧꯔꯒ ꯂꯣꯏꯔꯦꯅꯦ ꯗꯗꯥ꯫ ꯑꯗꯨꯅꯤ ꯌꯥꯏꯃ, ꯋꯥꯗꯦ, ꯏꯌꯥꯝꯕ ꯋꯥꯗꯦ꯫ ꯅꯃꯥꯕꯣꯛꯀꯤ ꯁꯥꯕꯁꯤꯇꯪꯕꯨ ꯀꯣꯛꯑꯕꯗꯤ ꯏꯌꯥꯝꯕ ꯅꯅꯥꯎꯁꯤꯡ ꯎꯄꯥꯏ ꯑꯣꯏꯔꯦ꯫ ꯅꯪꯒꯤ ꯅꯇꯦꯡ ꯏꯌꯥꯝꯕ ꯀꯥꯎꯔꯣꯏꯀꯣ ꯌꯥꯏꯃ, ꯏꯌꯥꯝꯕ ꯍꯨꯃꯥꯏ ꯍꯨꯝꯃꯤ꯫ ꯗꯗꯥ, ꯑꯩꯒꯤꯗꯃꯛꯇꯗꯤ ꯊꯣꯏꯗꯣꯛꯅ ꯈꯟꯕꯤꯔꯨꯅꯨꯗ꯫ ꯗꯗꯥꯒ ꯏꯅꯥꯎꯁꯤꯡꯒꯒꯤ ꯑꯋꯥꯕ ꯀꯣꯛꯈ꯭ꯔꯒ ꯂꯣꯏꯔꯦ꯫ ꯀꯔꯤꯅꯣ? ꯗꯗꯥ, ꯍꯨꯃꯥꯏ ꯑꯗꯨꯗꯤ ꯈꯖꯤꯛꯇꯪ ꯊꯨꯖꯤꯟꯕꯤꯌꯨꯅꯦ꯫ ꯂꯦꯞꯄ ꯇꯞꯊꯕ ꯌꯥꯗ꯭ꯔꯤꯅꯦ ꯃꯑꯣꯡ ꯑꯁꯦ꯫ ꯑꯣꯟꯊꯣꯛꯅ ꯂꯨꯅ ꯇꯥꯛꯄꯤꯔꯝꯈ꯭ꯔꯕ ꯑꯩ ꯒꯨꯔꯨꯗꯦꯕ ꯑꯗꯨꯅ ꯀꯔꯤꯅ ꯍꯥꯏꯕꯕꯨ ꯇꯦꯛꯁꯤꯟ ꯍꯟꯖꯤꯟꯕ ꯍꯥꯏꯕ ꯑꯃ꯫ ꯇꯦꯛꯁꯤꯟ ꯍꯟꯖꯤꯟꯕ ꯌꯥꯗꯦꯀꯣ ꯌꯥꯏꯃ꯫ ꯍꯟꯖꯤꯟꯕꯗ ꯌꯥꯗꯦ ꯏꯌꯥꯝꯕ꯫ ꯍꯨꯃꯥꯏ ꯀꯟꯅ ꯍꯨꯝꯒꯦꯀꯣ ꯌꯥꯏꯃ꯫ ꯃꯇꯝ ꯑꯁꯤꯗꯤ ꯑꯃꯨꯛ ꯌꯥꯔꯛꯑꯣꯏꯗꯧꯔꯦꯅꯦ ꯇꯧꯔꯤꯁꯤꯕꯨ꯫ ꯌꯨꯊꯛ ꯑꯃ ꯐꯥꯔꯛꯀꯗꯧꯔꯦ꯫ ꯈꯨꯗꯝ ꯄꯤꯔꯛꯑꯦꯕꯨ ꯑꯩꯈꯣꯏ ꯈꯨꯗꯝ ꯄꯤꯔꯛꯑꯦ꯫ ꯃꯥꯃꯗꯨꯕꯨ꯫ ꯑꯗꯨ ꯃꯥꯃꯗꯤ ꯎꯍꯩ ꯋꯥꯍꯩ ꯍꯦꯛꯄꯗꯨ ꯀꯟꯅ ꯍꯣꯠꯅꯔꯤꯗꯣ꯫ ꯇꯨ, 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 ꯂꯐꯣꯏ ꯍꯦꯛꯄ ꯂꯣꯏꯗꯅ ꯍꯩꯅꯧ ꯍꯦꯛꯀꯗꯕꯒꯤ ꯎꯗ ꯀꯥꯈꯠꯈ꯭ꯔꯦ ꯇꯨ꯫ ꯍꯩꯅꯧ ꯄꯥꯝꯕꯤꯁꯦ ꯈꯔꯁꯨ ꯍꯦꯛꯑ ꯃꯥꯜꯂꯦꯅꯦ꯫ ꯑꯣꯟꯊꯣꯛꯄ ꯃꯑꯣꯡ ꯍꯥꯏꯕꯗꯨꯅꯤ ꯗꯗꯥ, ꯃꯥꯃꯒꯤ ꯄꯨꯛ ꯑꯁꯤꯒ ꯎ ꯑꯁꯤꯗ ꯅꯞꯇꯨꯅ ꯂꯩꯔꯤꯕ ꯃꯑꯣꯡ ꯑꯁꯤꯗꯤ꯫ ꯌꯥꯏꯃ, ꯐꯤꯕꯝꯅꯗꯤ ꯌꯥꯔꯤꯕ꯭ꯔꯥ ꯑꯗꯣ ꯗꯗꯥ ꯑꯃꯨꯛꯇꯪ ꯂꯥꯎꯕꯤꯒꯦ ꯍꯥꯏꯕ꯭ꯔꯣ? ꯍꯣ ꯃꯥꯃ! ꯃꯥꯃ! ꯃꯇꯝ ꯌꯥꯔꯛꯇ꯭ꯔꯦ ꯃꯥꯃ! ꯌꯥꯔꯛꯇ꯭ꯔꯕ꯭ꯔꯣ? ꯃꯇꯝ ꯌꯥꯗ꯭ꯔꯦꯅꯦ꯫ ꯂꯥꯛꯑꯦ ꯃꯥꯃ, ꯂꯥꯛꯑꯒꯦ꯫ ꯀꯨꯝꯊꯕꯤꯔꯣ, ꯀꯨꯝꯊꯕꯤꯔꯣ꯫ ꯀꯣꯟꯅꯔꯒꯗ꯭ꯔꯣ ꯍꯦꯛꯄꯤꯔꯤꯗꯨꯕꯨ? ꯑꯩ ꯀꯣꯟꯅꯒꯗꯧꯕ ꯃꯥꯜꯂꯦ꯫ ꯈꯖꯤꯛ ꯊꯨꯖꯟꯕꯤꯔꯛꯎ꯫ ꯃꯇꯝ ꯌꯥꯗ꯭ꯔꯦ, ꯅꯨꯃꯤꯠ ꯂꯩꯊꯈꯤꯒꯗꯧꯔꯦ ꯃꯥꯃ꯫ ꯍꯣꯏ, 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 ꯀꯨꯝꯊꯔꯛꯑꯒꯦ꯫ ꯀꯨꯝꯊꯕ ꯈꯔ ꯊꯨꯅ꯫ ꯍꯩ, ꯍꯩ, ꯃꯥꯃ! ꯍꯩ, ꯌꯥꯏꯃ, ꯌꯥꯏꯃ, ꯍꯩ, ꯀꯩꯗꯧꯔꯒꯦ, ꯗꯗꯥ? ꯃꯥꯃꯁꯤ ꯎꯗꯩ ꯇꯥꯈ꯭ꯔꯦꯅꯦ, ꯌꯥꯏꯃ꯫ ꯑꯩ, ꯗꯗꯥ ꯉꯥꯏꯕꯤꯈꯣ, ꯗꯗꯥ ꯉꯥꯏꯕꯤꯈꯣ, ꯐꯤꯡꯒꯠꯄꯤꯈꯤꯒꯅꯨ, ꯗꯗꯥ, ꯐꯤꯡꯒꯠꯄꯤꯈꯤꯒꯅꯨ꯫ ꯀꯔꯤꯅꯣ ꯍꯥꯏꯔꯤꯁꯦ? ꯄꯨꯖꯥꯁꯤ ꯌꯥꯝ ꯂꯨꯕ ꯃꯇꯥꯡ ꯑꯃ ꯌꯧꯔꯦ꯫ ꯃꯥꯃꯁꯦ, ꯑꯩ, ꯌꯥꯏꯃ, ꯀꯔꯤꯅꯣ ꯍꯥꯏꯌꯨꯅꯦ? ꯃꯥꯃꯁꯦ꯫ ꯗꯗꯥ, ꯑꯩ ꯍꯥꯏꯐꯦꯠꯇꯪ ꯉꯥꯊꯖꯒꯦ, ꯗꯗꯥ꯫ ꯀꯔꯤꯅꯣ? ꯍꯤꯗꯣ ꯑꯩ ꯌꯥꯡꯂꯦꯟ ꯃꯄꯥ ꯁ꯭ꯋꯥꯏꯗ ꯊꯨꯞꯆꯤꯟꯕꯤꯔꯒ ꯁꯦꯝꯕꯤꯔꯝꯃꯣ꯫ ꯑꯗꯨꯒ ꯃꯥꯃꯕꯨꯁꯨ ꯑꯃꯨꯛ ꯌꯦꯡꯕꯤꯔꯣ꯫ ꯁꯦ, ꯁꯦ, ꯄꯣꯠꯂꯝꯁꯤꯡ ꯑꯗꯨꯁꯨ ꯁꯦ, ꯄꯨꯕꯤꯔꯣ꯫ ꯐꯤꯁꯤ ꯌꯥꯔꯕ꯭ꯔꯥ ꯌꯦꯡꯉꯨꯅꯦ, ꯌꯥꯏꯃ, ꯐꯤꯁꯤ ꯌꯥꯔꯅꯤ, ꯗꯗꯥ꯫ ꯒꯨꯔꯨꯗ ꯀꯠꯅꯕ ꯇꯧꯔꯁꯤꯅꯦ꯫ ꯑꯗꯨ ꯗꯗꯥ, ꯊꯨꯁꯨ ꯊꯨꯕꯤꯒꯗꯕꯅꯤ, ꯑꯗꯨꯒ ꯈꯔ ꯇꯞꯅꯁꯨ ꯑꯗꯨꯝ ꯍꯣꯠꯅꯕꯤꯌꯨ, ꯗꯗꯥ꯫ ꯑꯔꯨꯕ ꯃꯇꯥꯡꯅꯤꯀꯣ, ꯗꯗꯥ꯫ ꯍꯣꯏ, ꯊꯨꯁꯨ ꯊꯨꯒꯗꯕ, ꯇꯞꯅꯁꯨ ꯍꯣꯠꯅꯒꯗꯕ꯫ ꯑꯗꯨꯗꯤ, ꯂꯦꯡꯕꯤꯔꯣ, ꯗꯗꯥ, ꯂꯦꯡꯕꯤꯔꯣ꯫ ꯄꯦꯜꯂꯤꯗ ꯄꯥꯄꯤ ꯑꯅꯤ꯫ ꯀꯗꯛ ꯄꯦꯜꯂꯤꯗ꯫ ꯅꯕꯨꯛ ꯑꯗꯣ ꯐꯠꯃꯟꯗꯕꯒꯤ ꯐꯪꯉꯤꯕ ꯃꯅꯥꯅꯤ, ꯗꯟꯗꯤꯅꯤ꯫ ꯉꯥꯏꯍꯥꯛꯇꯪ ꯂꯥꯛꯅꯔꯒ ꯊꯥꯗꯣꯛꯄꯤꯒꯦ ꯈꯪꯒꯅꯤ꯫ ꯌꯥꯏꯃ! ꯌꯥꯏꯃ! ꯃꯥꯃꯁꯤ ꯆꯠꯄ ꯌꯥꯗ꯭ꯔꯦꯅꯦꯍꯦ꯫ ꯀꯩꯁꯨ ꯇꯧꯔꯣꯏꯗ, ꯗꯗꯥ, ꯀꯩꯁꯨ ꯇꯧꯔꯣꯏꯗ꯫ ꯒꯨꯔꯨꯅ ꯆꯥꯟꯕꯤꯒꯅꯤ, ꯒꯨꯔꯨꯅ ꯀꯟꯕꯤꯒꯅꯤ, ꯗꯗꯥ꯫ ꯃꯥꯃ, ꯄꯣꯠꯂꯝꯁꯤꯡ ꯑꯗꯨ ꯒꯨꯔꯨꯅ ꯈꯔ ꯀꯟꯕꯤꯅꯤ ꯍꯥꯟꯅ ꯍꯥꯏꯔꯤꯌꯦ꯫ ꯄꯨꯕꯤꯔꯛꯑꯗꯤ ꯐꯒꯗꯕ꯫ ꯈꯔ ꯊꯨꯕꯤꯔꯧꯅꯦ, ꯗꯗꯥ, ꯃꯇꯝꯁꯤꯕꯨ ꯌꯥꯔꯛꯇ꯭ꯔꯦꯅꯦ꯫ ꯑꯗꯨꯗꯤ ꯃꯥꯃ ꯊꯥꯒꯦꯀꯣ꯫ ꯑꯩ ꯆꯠꯂꯦꯀꯣ, ꯄꯣꯠꯂꯝ ꯂꯧꯕ꯫ ꯃꯥꯃ, ꯈꯔ ꯁꯣꯛꯑꯕ꯭ꯔꯣ? ꯈꯔ ꯁꯣꯛꯑꯦꯅꯦꯍꯦ, ꯚꯤꯝꯁꯦꯟ꯫ ꯑꯩꯁ! ꯃꯥꯃ꯫ ꯅꯪ ꯄꯨꯖꯥꯁꯤ ꯀꯥꯏꯔꯣꯏꯀꯣ? ꯀꯥꯏꯔꯣꯏ, ꯃꯥꯃ, ꯀꯥꯏꯔꯣꯏ꯫ ꯑꯗꯨ ꯆꯩꯅꯥꯗꯨꯗꯤ ꯄꯪꯀꯟ ꯀꯟꯕꯤꯕ ꯌꯥꯗꯦ꯫ ꯈꯔ ꯇꯞꯂꯞ ꯇꯧꯕꯤꯌꯨꯀꯣ, ꯃꯥꯃ꯫ ꯑꯔꯨꯕ ꯃꯇꯝ ꯍꯥꯏꯗꯨ ꯌꯧꯔꯕꯅꯤ, ꯃꯥꯃ꯫ ꯌꯥꯏꯃ, ꯌꯥꯏꯃ, ꯁꯦ, ꯂꯐꯣꯏꯈꯩꯁꯤ ꯁꯤꯗ ꯊꯝꯒꯦ꯫ ꯑꯩ ꯍꯩꯅꯧ ꯂꯧꯕ ꯑꯃꯨꯛ ꯆꯠꯂꯦ꯫ ꯁꯦ, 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 ꯍꯩꯅꯧꯁꯦ꯫ ꯌꯥꯔꯅꯤ, ꯁꯤ ꯗꯗꯥ, ꯌꯥꯔꯗ꯭ꯔꯥ? ꯌꯥꯔꯅꯤ꯫ ꯃꯥꯃꯒ ꯗꯗꯥꯒ ꯍꯟꯕꯤꯔꯣ꯫ ꯍꯟꯅ ꯌꯦꯡꯕꯤꯔꯝꯃꯅꯨ꯫ ꯌꯨꯊꯛ ꯑꯃꯒꯤ ꯃꯁꯨꯡꯗ ꯀꯣꯅꯨꯡ ꯌꯧꯅꯅꯕ ꯍꯣꯠꯅꯕꯤꯌꯨ꯫ ꯑꯔꯨꯕꯅꯤꯀꯣ, ꯗꯗꯥ꯫ ꯈꯖꯤꯛꯇꯪ ꯍꯦꯛ ꯊꯦꯡꯊꯈꯤꯕꯗ ꯑꯗꯨꯗ ꯑꯐꯕ ꯌꯥꯏꯃ, ꯐꯣꯜ ꯐꯪꯉꯣꯏꯗꯧꯔꯤꯅꯤ꯫ ꯃꯥꯃꯁꯤꯗꯤ ꯈꯣꯡꯅ ꯆꯠꯄ ꯉꯝꯃꯣꯏꯗꯧꯔꯤ, ꯁꯤꯗꯤ ꯀꯝꯗꯧꯗꯧꯔꯤ? ꯗꯗꯥ, ꯑꯗꯨ ꯑꯣꯏꯔꯒꯅ ꯆꯦꯟꯆꯠ ꯆꯠꯄꯤꯕ ꯇꯥꯔꯦ꯫ ꯗꯗꯥꯅ ꯄꯣꯔꯒ ꯄꯨꯕꯤꯈ꯭ꯔꯣ ꯌꯥꯔꯒꯗꯤ꯫ ꯊꯨꯅ ꯌꯧꯔꯤꯃꯈꯩ ꯈꯨꯗꯛꯇ ꯀꯣꯛꯀꯅꯤ꯫ ꯀꯣꯅꯨꯡ ꯌꯧꯅꯕ꯫ ꯅꯅꯥꯎ ꯁꯣꯗꯦꯕꯗꯤ ꯅꯨꯡꯁꯤꯠꯀꯤ ꯃꯃꯥꯡ ꯊꯥꯅꯕꯨ ꯆꯦꯟꯖꯈꯤ, ꯗꯗꯥ꯫ ꯌꯥꯔꯦ, ꯌꯥꯔꯦ, ꯏꯌꯥꯝꯕ ꯈꯪꯉꯦ꯫ ꯍꯟꯈꯤꯕ ꯌꯥꯔꯅꯤꯀꯣ, ꯌꯥꯏꯃ? ꯌꯥꯔꯅꯤ, ꯗꯗꯥ, ꯌꯥꯔꯅꯤ꯫ ꯍꯟꯅ ꯌꯦꯡꯕꯤꯔꯛꯀꯅꯨꯀꯣ, ꯗꯗꯥ꯫ ꯃꯥꯃ꯫ ꯍꯣꯏꯅꯦ꯫ ꯃꯥꯃꯁꯦ, ꯍꯥꯏꯌꯨꯅꯦ꯫ ꯑꯩ ꯄꯣꯖꯒꯦ, ꯃꯥꯃ꯫ ꯑꯗꯨꯒ ꯃꯥꯃꯁꯨ ꯗꯗꯥꯁꯨ ꯑꯝꯇ ꯇꯥꯕꯤꯌꯨ꯫ ꯃꯥꯃꯁꯨ ꯗꯗꯥꯁꯨ ꯑꯝꯇ ꯇꯥꯕꯤꯌꯨ꯫ ꯏꯕꯨꯙꯧ ꯚꯤꯁꯃꯒꯤ ꯃꯇꯥꯡꯗꯨꯝꯗꯤ ꯀꯅꯥꯝꯇꯗ ꯇꯝꯊꯣꯛꯄꯤꯒꯅꯨꯀꯣ꯫ ꯍꯦꯛ ꯍꯥꯏꯗꯣꯛꯄꯤꯕꯗ ꯄꯨꯖꯥꯒꯤ ꯃꯍꯩ ꯐꯪꯉꯣꯏꯀꯣ, ꯃꯥꯃ꯫ ꯇꯝꯃꯣꯏ ꯌꯥꯏꯃ, ꯌꯥꯔꯅꯤꯀꯣ꯫ ꯌꯥꯔꯅꯤꯀꯣ꯫ ꯌꯥꯔꯦ, ꯊꯤꯜꯂꯕꯅꯤꯅꯦ, ꯃꯥꯃ, ꯃꯇꯝ ꯑꯁꯤ ꯌꯥꯔꯛꯇ꯭ꯔꯦꯅꯦ꯫ ꯃꯥꯃ! ꯅꯨꯡꯉꯥꯏꯔꯦꯗ꯫ ꯚꯤꯝ ꯑꯩꯒꯤ ꯅꯤꯡꯕ ꯍꯦꯛ ꯊꯨꯡꯉꯤꯗ꯫ ꯀꯝꯗꯧꯏ ꯃꯍꯥꯄꯥꯄꯤ ꯑꯅꯤ? ꯂꯐꯣꯏ ꯂꯇꯪ, ꯍꯩꯅꯧ ꯑꯃꯨꯟꯕꯁꯤꯕꯨꯗꯤ ꯃꯥꯡꯍꯜꯂꯨꯗ꯭ꯔꯗꯣ꯫ ꯖꯩ ꯀ꯭ꯔꯤꯁꯅ, ꯖꯩ ꯁꯗꯥꯁꯤꯕ꯫ ꯇꯪꯈꯥꯏ ꯇꯪꯈꯥꯏ ꯀꯠꯆꯔꯤꯌꯦ, ꯂꯠꯅꯗꯅ ꯂꯧꯁꯤꯟꯕꯤꯌꯨꯀꯣ꯫ ꯄ꯭ꯔꯁꯥꯗ ꯑꯁꯤꯅ ꯅꯅꯥꯏ ꯚꯤꯝꯅ ꯐꯪꯖꯔꯒꯦ꯫ ꯅꯅꯥꯏꯒꯤ ꯑꯔꯥꯝꯕ ꯈꯧꯔꯥꯡꯕ ꯄꯨꯝꯅꯃꯛ ꯀꯣꯛꯆꯒꯗꯧꯔꯤꯕꯁꯦ ꯏꯕꯨꯡꯉꯣ ꯑꯅꯤꯒꯤ ꯀ꯭ꯔꯤꯄꯥꯅꯅꯤ꯫ ꯍꯔꯦ ꯀ꯭ꯔꯤꯁꯅ꯫ ꯑꯣ, ꯍꯩꯅꯧ ꯑꯃꯨꯟꯕꯁꯤꯗꯤ ꯐꯖꯈ꯭ꯔꯕ꯫ ꯃꯁꯤꯗꯤ ꯄꯨꯔꯥ ꯑꯃ꯭ꯔꯤꯇꯅꯤ ꯍꯩ꯫ ꯇꯤꯟꯖꯪ ꯀꯥꯏꯖꯪ ꯑꯃꯠꯇꯁꯨ ꯍꯦꯛ ꯌꯥꯎꯗꯦꯗ꯫ ꯆꯥꯛ ꯂꯥꯝꯕꯅꯦ꯫ ꯃꯔꯨꯒꯁꯦ ꯑꯃꯠꯇ ꯍꯦꯛ ꯃꯥꯡꯍꯜꯂꯔꯣꯏꯗ ꯑꯩ ꯉꯁꯤꯗꯤ꯫ ꯇꯁ! ꯍꯥꯎꯋꯤꯗꯅ ꯁꯤꯗꯤ꯫ ꯍꯌꯦꯡ ꯐꯥꯎꯕ ꯆꯥꯛ ꯆꯥꯗꯕ ꯌꯥꯔꯅꯤ꯫ ꯍꯩꯅꯧ ꯑꯃꯨꯟꯕ ꯈꯔꯁꯤꯅ ꯏꯅꯥꯎꯁꯤꯡꯒꯤ ꯄꯨꯕꯤꯔꯒꯦ꯫ ꯄꯥꯄꯤ ꯑꯅꯤꯗꯨꯕꯨ ꯀꯗꯥꯏ ꯌꯧꯈ꯭ꯔꯕꯖꯥꯠꯅꯣ? ꯆꯤꯡꯆꯦꯞ ꯑꯁꯤꯗ ꯑꯃꯨꯛ ꯇꯨꯁꯟ, ꯑꯃꯨꯛ ꯍꯧꯒꯠ꯫ ꯀꯝꯗꯧꯏ, ꯄꯥꯄꯤ ꯑꯅꯤ? ꯒꯟꯙꯥꯔꯤ꯫ ꯇꯥꯛꯄꯤꯌꯨ꯫ ꯅꯍꯥꯛ ꯅꯤꯡꯁꯤꯡꯂꯤꯕꯔꯥ? ꯃꯍꯥꯔꯥꯖ꯫ ꯗꯨꯔꯖꯣꯙꯟꯅ ꯇꯥꯏꯕꯪ ꯐꯥꯎꯔꯛꯉꯩ ꯍꯁꯇꯤꯅꯥ ꯀꯣꯅꯨꯡ ꯑꯁꯤꯗ ꯊꯣꯛꯈꯤꯕ, ꯇꯥꯈꯤꯕ ꯑꯉꯛꯄ ꯃꯇꯧ꯫ ꯈꯪꯍꯧꯗꯅ ꯀꯜꯂꯕ ꯅꯨꯡꯁꯤꯠꯅ ꯉꯪꯗꯨꯅ ꯁꯤꯠꯈꯤꯕ ꯑꯇꯤꯌꯥꯒꯤ ꯑꯈꯥꯛ ꯑꯔꯥꯎ ꯃꯔꯛꯇ ꯀꯜꯂꯕ ꯅꯣꯡꯂꯛꯀꯤ ꯃꯈꯣꯜ꯫ ꯄ꯭ꯔꯀꯤꯇꯤꯒꯤ ꯑꯣꯟꯅ ꯇꯩꯅꯕ ꯈꯨꯗꯝ ꯉꯥꯛꯇ ꯇꯥꯈꯤ꯫ ꯃꯍꯥꯔꯥꯖ, ꯁꯅꯥꯕꯨꯙꯤ ꯑꯗꯨꯕꯨ ꯀꯗꯣꯝꯗꯒꯤ? ꯇꯥꯈꯤ ꯍꯁꯇꯤꯅꯥꯕꯥꯁꯤ ꯄꯨꯝꯕꯅ꯫ ꯁꯟꯕꯤꯅ ꯂꯣꯂꯥ, ꯋꯥꯍꯣꯡꯅ ꯀ꯭ꯋꯥꯛ ꯃꯆꯥ ꯄꯣꯛꯂꯦ꯫ ꯁꯒꯣꯜꯅ ꯁꯒꯣꯜ ꯁꯪꯗ ꯊꯛ ꯊꯛ ꯅꯤꯛꯈꯤ꯫ ꯁꯥꯁꯤꯡꯅ ꯃꯈꯣꯡ ꯑꯍꯨꯝ ꯄꯥꯟꯗꯨꯅ ꯆꯠꯈꯤ꯫ ꯑꯉꯥꯡꯅ ꯃꯃꯥꯒꯤ ꯑꯃ꯭ꯔꯤꯠꯇ ꯊꯥꯗꯣꯛꯂꯝ ꯆꯩꯇꯨꯞ ꯄꯥꯏꯗꯨꯅ ꯐꯨꯅꯈꯤ꯫ ꯇꯨꯔꯦꯜ ꯈꯨꯗꯤꯡꯗ ꯏꯒꯤ ꯏꯆꯦꯜ ꯆꯦꯟꯈꯤ꯫ ꯅꯨꯡꯊꯤꯜꯗ ꯙꯨꯃꯀꯦꯇꯨ ꯊꯣꯛꯈꯤ꯫ ꯁꯪꯒꯥꯏ ꯁꯦꯜꯅ ꯇꯣꯏꯅ ꯇꯣꯏꯅ ꯄꯥꯏꯈꯤ꯫ ꯈꯪꯕ ꯉꯝꯗ꯭ꯔꯦ ꯏꯆꯥ 100ꯒꯤ ꯀꯔꯤ ꯑꯣꯏꯔꯛꯀꯗꯕ꯫ ꯄꯨꯝꯅꯃꯛ ꯑꯩꯁꯨ ꯇꯥꯖꯈꯤ ꯃꯍꯥꯔꯥꯖ꯫ ꯈꯟꯈꯤ ꯊꯃꯣꯏ ꯑꯁꯤꯗ ꯊꯣꯛꯈꯤꯕ ꯄꯨꯝꯅꯃꯛ ꯑꯗꯣ ꯁꯥꯒꯩ ꯃꯨꯠꯅꯅꯕꯒꯤ ꯈꯨꯗꯝꯂꯥ? ꯑꯣ ꯃꯪꯒꯣꯜꯒꯤ ꯈꯨꯗꯝꯁꯤꯡ ꯑꯗꯨꯕꯨ ꯅꯤꯡꯁꯤꯡꯂꯨꯔꯒ ꯃꯤꯀꯨꯞ ꯈꯨꯗꯤꯡ ꯅꯅꯥꯏ ꯅꯨꯄꯤꯒꯤ ꯄꯨꯛꯅꯤꯡꯗꯁꯨ ꯂꯩꯇꯥꯖꯗ꯭ꯔꯤꯕꯅꯤ꯫ ꯈꯪꯗ꯭ꯔꯦ, ꯈꯪꯗ꯭ꯔꯦ, ꯅꯤꯌꯣꯇꯤ ꯑꯃꯗꯤ ꯏꯆꯥꯁꯤꯡꯒꯤ ꯂꯥꯏꯕꯛꯀꯤ ꯂꯝꯕꯤ ꯀꯅꯥꯅ ꯊꯤꯡꯕ ꯉꯝꯒꯗꯕ? ꯗꯨꯔꯖꯣꯙꯟꯒꯤ ꯄꯨꯛꯆꯦꯜꯅ ꯃꯅꯥꯎꯁꯤꯡꯕꯨ ꯀꯔꯝꯅ ꯂꯝꯖꯤꯡꯒꯗꯧꯔꯤꯕ? ꯊꯣꯛꯂꯛꯀꯗꯕ ꯄꯨꯝꯅꯃꯛꯀꯤ ꯃꯍꯩꯗꯤ ꯑꯩꯈꯣꯏ ꯑꯅꯤꯅ ꯆꯞ ꯃꯥꯟꯅꯅ ꯐꯪꯃꯤꯟꯅꯒꯗꯧꯔꯤꯕꯅꯤ꯫ ꯃꯍꯥꯔꯥꯖ꯫ ꯇꯥꯎ ꯔꯥꯅꯤ, ꯎꯖꯥꯎꯅ ꯃꯔꯨꯗ ꯇꯨꯞꯈ꯭ꯔꯕꯗꯤ ꯃꯁꯥ ꯃꯔꯦꯡꯒ ꯂꯣꯏꯅꯅ ꯄ꯭ꯔꯤꯊꯤ ꯊꯛꯇ ꯍꯥꯏꯊꯔꯛꯄꯗ ꯃꯇꯤꯛ ꯂꯩꯕ ꯀꯅꯥꯅꯅꯣ ꯊꯤꯡꯂꯨꯒꯗꯕ, ꯈꯥꯝꯂꯨꯒꯗꯕ? ꯑꯩꯍꯥꯛ ꯍꯥꯏꯐꯝ ꯈꯪꯖꯗ꯭ꯔꯦ ꯗꯦꯕ꯫ ꯅꯍꯥꯛꯇꯤ ꯑꯩꯒꯤ ꯗꯦꯕꯇꯥꯅꯤ꯫ ꯅꯆꯥꯁꯤꯡꯕꯨ ꯑꯣꯛꯇ ꯁꯤꯡꯗ ꯋꯥꯔꯛ ꯋꯥꯇꯦꯝꯕꯤꯗꯨꯅ ꯑꯐꯕ ꯅꯆꯥ 100 ꯑꯣꯏꯍꯟꯕꯤꯌꯨ꯫ ꯅꯍꯥꯛ ꯑꯩꯒꯤ ꯁꯍꯙꯔꯃꯤꯅꯤꯅꯤ꯫ ꯃꯍꯥꯔꯥꯖ꯫ ꯑꯩꯒꯤ ꯊꯃꯣꯏꯒꯤ ꯃꯅꯤꯅꯤ꯫ ꯅꯄꯨꯔꯣꯏꯕꯅ ꯃꯤꯠ ꯇꯥꯡꯕꯒꯤ ꯑꯋꯥꯕ ꯈꯥꯡꯕ ꯅꯍꯥꯛꯁꯨ ꯌꯥꯎꯔꯛꯂꯤꯕꯅꯤ꯫ ꯑꯋꯥꯕ ꯅꯨꯡꯉꯥꯏꯕ ꯄꯨꯝꯅꯃꯛ ꯄꯨꯅꯅꯕ ꯅꯍꯥꯛꯀꯤ ꯅꯄꯥꯡꯒꯜ ꯂꯩ ꯍꯥꯏꯕ ꯑꯩ ꯈꯪꯏ꯫ ꯀꯔꯝꯕ ꯄꯥꯎꯈꯣꯡꯅꯣ ꯅꯅꯥꯏ ꯅꯨꯄꯤꯗ ꯆꯟꯕꯤꯔꯤꯕꯗꯨꯕꯣ? ꯑꯩꯗꯤ ꯅꯨꯄꯤꯅꯤ ꯄꯪꯖꯔꯕꯤ꯫ ꯇꯥꯛꯄꯤꯅꯤꯡꯕ ꯀꯔꯝꯕ ꯁꯅꯥ ꯌꯥꯊꯪ ꯑꯗꯨꯇꯕꯨꯅꯤ ꯅꯅꯥꯏꯅ ꯉꯥꯏꯖꯔꯤꯕ? ꯇꯥꯎ ꯃꯍꯥꯁꯇꯤ, ꯁꯝꯚꯨ ꯖꯣꯒꯦꯁꯣꯔꯗ ꯅꯪꯅ ꯁꯅꯥꯒꯤ ꯂꯩꯍꯥꯎ 1000 ꯀꯠꯄ ꯍꯥꯛꯇꯛꯇ ꯈꯣꯏꯁꯥꯎꯅꯔꯕꯤ ꯅꯊꯃꯣꯏ ꯑꯗꯣ ꯂꯥꯡꯈꯤꯕꯃꯛꯇꯅ ꯑꯐ ꯐꯠꯇ ꯀꯥꯎꯊꯣꯛꯅ ꯅꯆꯥ 100ꯗ ꯅꯪꯅ ꯆꯩꯈꯤꯕ ꯑꯚꯤꯁꯥꯞ ꯑꯣꯏꯈ꯭ꯔꯕ ꯃꯤꯆꯩ ꯕꯤꯗꯨꯔꯒꯤ ꯃꯆꯤꯟꯗꯒꯤ ꯇꯥꯔꯦ꯫ ꯑꯩꯒꯤ ꯗꯦꯕꯇꯥ, ꯍꯣꯁꯇꯤꯅꯥ ꯃꯍꯥꯔꯥꯅꯤꯅ ꯁꯦꯕꯥ ꯆꯠꯆꯒꯗꯕ, ꯊꯣꯏꯗꯣꯛꯅ ꯑꯩꯒꯤ ꯑꯣꯏꯅ ꯂꯥꯠꯆꯅꯤꯡꯕ ꯗꯦꯕ ꯖꯣꯒꯦꯁꯣꯔ ꯎꯃꯥ ꯁ꯭ꯋꯥꯃꯤꯕꯨ ꯑꯇꯣꯞꯄꯒꯤ ꯑꯣꯏꯈ꯭ꯔꯕꯗ, ꯏꯁꯥ ꯈꯪꯖꯗꯅ ꯊꯣꯛꯈꯤꯕ ꯃꯤꯆꯩ ꯑꯗꯨꯅ ꯉꯁꯤꯗꯤ ꯏꯆꯥ 100ꯒꯤ ꯃꯔꯥꯏꯕꯛ ꯑꯣꯏꯔꯒꯗꯕ꯫ ꯇꯣꯜꯂꯤ, ꯇꯣꯜꯂꯤ ꯃꯤꯑꯣꯏ ꯄꯣꯛ꯫ ꯒꯟꯙꯥꯔꯤ ꯃꯆꯥ ꯃꯥꯡꯅꯅꯕ ꯁꯤꯟꯕꯒꯤ ꯇꯣꯛꯂꯣ, ꯃꯃꯥꯏ꯫ ꯇꯣꯛꯂꯣ ꯔꯥꯅꯤ, ꯇꯣꯛꯂꯣ꯫ ꯄꯣꯊꯥꯖꯔꯨꯔꯣ꯫ ꯀꯅꯥ ꯂꯩ? ꯅꯕꯦꯝꯃꯒꯤ ꯊꯧꯒꯜ꯫ ꯃꯍꯔꯁꯤ ꯕꯦꯗ ꯕ꯭ꯌꯥꯁꯀꯤ ꯌꯥꯊꯪ꯫ ꯔꯥꯅꯤ ꯒꯟꯙꯥꯔꯤ, ꯇꯣꯜꯂꯤꯕꯗꯤ ꯅꯍꯥꯛ ꯅꯠꯇꯦ꯫ ꯅꯪꯒꯤ ꯆꯥꯟꯅꯔꯕ ꯍꯣꯁꯇꯤꯅꯥꯒꯤ ꯇꯥꯡꯕꯜꯗ ꯆꯨꯝꯅꯇ ꯐꯝꯖꯕ ꯃꯃꯤꯠ ꯃꯝꯂꯕ ꯙ꯭ꯔꯤꯇꯔꯥꯁꯇ꯭ꯔꯅꯤ꯫ ꯃꯃꯥ, ꯄꯥꯕꯨꯡ ꯃꯍꯥꯔꯥꯖ! ꯀꯅꯥꯅꯣ? ꯈꯨꯔꯨꯝꯖꯔꯤ ꯄꯥꯕꯨꯡ ꯃꯍꯥꯔꯥꯖ! ꯈꯨꯔꯨꯝꯖꯔꯤ ꯚꯥꯏ ꯃꯍꯥꯔꯥꯖ! ꯀꯔꯤꯅꯣ, ꯗꯨꯔꯖꯣꯙꯟ? ꯀꯔꯤꯅꯣ, ꯁꯀꯨꯅꯤ? ꯀꯔꯤ ꯊꯣꯛꯂꯦ? ꯄꯥꯕꯨꯡ ꯃꯍꯥꯔꯥꯖ, ꯀꯣꯛꯂꯦ, ꯀꯣꯛꯂꯦ! ꯀꯔꯤ ꯀꯣꯛ? ꯃꯥꯃꯅ ꯁꯣꯛꯆꯔꯕꯁꯨ, ꯑꯩꯅ ꯏꯄꯨꯝ ꯊꯤꯠꯅ ꯋꯥꯖꯔꯕꯁꯨ, ꯏꯃꯥ ꯃꯍꯥꯔꯥꯅꯤꯒꯤ ꯑꯣꯚꯤꯁꯥꯞ ꯀꯣꯛꯂꯒꯅꯤ, ꯄꯥꯕꯨꯡ ꯃꯍꯥꯔꯥꯖ꯫ ꯀꯔꯤ? ꯀꯣꯛꯂꯒꯅꯤ, ꯚꯥꯏ ꯃꯍꯥꯔꯥꯖ꯫ ꯀꯔꯝꯅ? ꯍꯥ? ꯀꯔꯝꯅ? ꯕꯣꯟꯒꯤ ꯂꯝꯕꯤꯗ ꯏꯅꯥꯎ ꯌꯥꯏꯃ ꯊꯦꯡꯅꯖꯩ꯫ ꯃꯥꯅ ꯄꯨꯖꯥ ꯑꯃ ꯂꯥꯡꯕꯤꯗꯨꯅ ꯑꯉꯝꯕ ꯆꯤꯡꯃꯥꯏꯗ ꯗꯣꯂꯥꯏꯗ ꯃꯥꯅ ꯇꯣꯡꯉꯒ ꯃꯥꯃꯒ ꯑꯩꯒꯅ ꯗꯣꯂꯥꯏꯔꯦꯡ ꯑꯣꯏꯗꯨꯅ ꯄꯨꯖꯥ ꯑꯃ ꯇꯣꯛꯂꯣ! ꯇꯣꯛꯂꯦ! ꯄꯥꯕꯨꯡ ꯃꯍꯥꯔꯥꯖ! ꯑꯉꯛꯄꯅꯤ, ꯀꯔꯃꯒꯤ ꯐꯣꯜ ꯑꯉꯛꯄꯅꯤ꯫ ꯌꯥ, ꯅꯈꯣꯡꯅ ꯊꯣꯡꯅ ꯅꯃꯥ ꯏꯕꯦꯝꯃꯒꯤ ꯑꯚꯤꯁꯥꯞꯀꯤ ꯂꯝꯕꯤ ꯑꯗꯨꯗ ꯆꯠꯂꯨꯔꯤꯕ ꯀꯣ? ꯄꯥꯕꯨꯡ ꯃꯍꯥꯔꯥꯖ! ꯃꯍꯥꯔꯥꯖ! ꯁꯀꯨꯅꯤ, ꯅꯍꯥꯛ ꯐꯥꯎꯕ ꯚꯤꯝꯒꯤ ꯂꯥꯡꯗ ꯊꯨꯔꯨꯔꯤꯕ ꯀꯣ? ꯃꯍꯥꯔꯥꯖ꯫ ꯗꯨꯔꯖꯣꯙꯟꯒꯤ ꯑꯄꯪꯕꯒꯤ ꯊꯧꯔꯤꯅ ꯅꯪꯕꯨꯁꯨ ꯄꯨꯟꯁꯤꯟꯗꯨꯅ ꯅꯀꯨ ꯅꯃꯥꯛ ꯚꯤꯝꯁꯦꯟꯒꯤ ꯂꯣꯡꯅꯝ ꯂꯥꯡꯗ ꯅꯄꯨꯝ ꯊꯤꯠꯄ ꯃꯈꯩ ꯁꯣꯛꯍꯜꯂꯨꯔꯤꯕ ꯀꯣ꯫ ꯀꯗꯥꯏ? ꯀꯅꯥ ꯂꯩ? ꯑꯩꯒꯤ ꯀꯛꯈꯇꯝꯅ ꯑꯩꯕꯨ ꯄꯨ꯫ ꯄꯥꯕꯨꯡ ꯃꯍꯥꯔꯥꯖ, ꯄꯥꯕꯨꯡ ꯃꯍꯥꯔꯥꯖ, ꯃꯆꯥ ꯄꯥꯕꯨꯡ꯫ ꯆꯨꯝꯃꯦ꯫ ꯆꯨꯝꯃꯦ꯫ ꯑꯁꯨꯛ ꯂꯥꯛꯆꯈꯤꯕ ꯆꯥꯛꯈ꯭ꯔꯗ ꯊꯃꯣꯏ꯫ ꯚꯤꯝꯁꯦꯟ꯫ ꯑꯁꯨꯛ ꯂꯥꯛꯆꯈꯤꯕ ꯏꯄꯨꯝ ꯊꯤꯠꯅ ꯂꯥꯛꯅꯔꯛꯄ꯫ ꯍꯦ ꯁꯩꯇ, ꯁꯩꯇ ꯀꯧꯕ ꯗꯦꯕꯇꯥꯗꯨꯅ ꯈꯪꯈ꯭ꯔꯁꯅꯨ꯫ ꯚꯤꯝꯁꯦꯟ, ꯅꯪꯕꯨ ꯃꯥꯌꯣꯛꯅꯕ ꯂꯝꯕꯥꯗ ꯃ꯭ꯔꯤꯠꯇꯨ ꯄꯤꯒꯅꯤ꯫ ꯉꯝꯗ꯭ꯔꯒꯅ ꯗꯨꯔꯖꯣꯙꯟꯒꯤ ꯄꯨꯟꯁꯤ ꯂꯣꯝꯈꯤꯁꯅꯨ꯫